ꯃꯌꯥꯝꯕꯨ ꯑꯍꯥꯟꯕꯃꯛꯇꯗ ꯀꯪꯂꯩ ꯔꯤꯚ꯭ꯌꯨꯅ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯄꯨꯗꯨꯅ ꯂꯥꯛꯆꯔꯤꯕ ꯃꯨꯚꯤ ꯑꯁꯤꯒꯤ ꯃꯃꯤꯡꯅ ꯌꯨꯐꯣꯔꯤꯌꯥ꯫ ꯃꯨꯚꯤꯁꯤ ꯄꯦꯔꯦꯟꯠꯁꯤꯡꯗ ꯗꯦꯗꯤꯀꯦꯠ ꯇꯧꯖꯔꯤ, ꯑꯗꯨꯒ ꯀꯔꯝꯕ ꯃꯈꯜꯒꯤ ꯄꯦꯔꯦꯟꯠꯅꯣ ꯍꯥꯏꯕ ꯇꯥꯔꯒꯗꯤ, ꯃꯥꯒꯤ ꯃꯥꯒꯤ ꯊꯕꯛ ꯆꯤꯜꯂꯤꯕꯅꯤ ꯍꯥꯏꯗꯨꯅ ꯃꯆꯥ ꯃꯁꯨꯕꯨ ꯌꯦꯡꯁꯤꯟꯕ ꯉꯝꯗꯕ, ꯃꯆꯥꯁꯤꯡꯗ ꯑꯆꯨꯝ ꯑꯔꯥꯟ ꯇꯥꯛꯄ ꯉꯝꯖꯗꯕ ꯀꯥꯡꯕꯨꯁꯤꯡ ꯑꯗꯨꯗ ꯕꯦꯁ ꯇꯧꯕ ꯃꯨꯚꯤ ꯑꯃꯅꯤ꯫ ꯃꯆꯥꯁꯤꯡꯗ ꯑꯐ ꯐꯠꯇ ꯇꯥꯛꯇꯕꯅ ꯃꯔꯝ ꯑꯣꯏꯔꯗꯨꯅ ꯍꯌꯦꯡ ꯃꯈꯣꯏꯒꯤ ꯇꯨꯡꯒꯤ ꯄꯨꯟꯁꯤꯗ ꯃꯈꯣꯏꯅ ꯇꯧꯔꯣꯏꯗꯕ ꯊꯕꯛ ꯀꯌꯥ ꯃꯔꯨꯝ ꯇꯧꯈꯤ꯫ ꯃꯨꯚꯤꯁꯤꯒꯤ ꯋꯥꯔꯤ ꯂꯤꯕ ꯃꯇꯝꯗ ꯀꯔꯤꯒꯨꯝꯕ ꯁꯣꯏꯈꯤꯕ ꯂꯥꯟꯈꯤꯕ ꯌꯥꯎꯕ ꯇꯥꯔꯒꯁꯨ ꯃꯌꯥꯝꯅ ꯉꯥꯛꯄꯤꯒꯅꯤ꯫ ꯃꯨꯚꯤꯁꯤꯒꯤ ꯍꯧꯔꯛꯄꯗ ꯑꯩꯈꯣꯏꯅ ꯎꯕ ꯐꯪꯂꯤꯕ ꯑꯁꯤ ꯖꯁꯇ ꯌꯥꯝꯅ ꯉꯛꯄ ꯀꯦꯁ ꯑꯃ ꯂꯩ꯫ ꯑꯗꯨꯒ ꯀꯔꯝꯕ ꯃꯈꯜꯒꯤ ꯀꯦꯁꯅꯣ ꯍꯥꯏꯕ ꯇꯥꯔꯒꯗꯤ ꯑꯃꯨꯛꯇ ꯐꯥꯎꯕ ꯊꯦꯡꯅꯗ꯭ꯔꯤꯕ ꯀꯦꯁ ꯑꯃꯅꯤ꯫ ꯀꯦꯁ ꯑꯁꯤꯗ ꯌꯥꯎꯔꯤꯕ ꯑꯁꯤꯅ ꯃꯁꯥꯅ ꯃꯔꯥꯜ ꯂꯥꯟꯖꯔꯕ ꯃꯤ ꯑꯗꯨ ꯃꯁꯥ ꯃꯊꯟꯇꯅ ꯃꯁꯥꯗ ꯀꯦꯁ ꯇꯧꯖꯔꯗꯨꯅ ꯖꯁꯇꯒꯤ ꯗꯟꯗꯤ ꯄꯤꯌꯨ ꯍꯥꯏꯗꯨꯅ ꯅꯤꯕ ꯂꯥꯛꯈꯤꯕꯒꯤ ꯃꯇꯥꯡꯅꯤ꯫ ꯖꯁꯁꯨ ꯌꯥꯝꯅ ꯉꯛꯏ, ꯑꯗꯨꯒ ꯃꯍꯥꯛꯅ ꯃꯥꯒꯤ ꯃꯤꯗꯨꯗ ꯍꯥꯏꯖꯔꯤꯕꯁꯤꯅ ꯀꯔꯤꯒꯨꯝꯕ ꯃꯍꯥꯛꯅ ꯇꯧꯔꯤꯕ ꯊꯕꯛ ꯑꯁꯤꯅ ꯀ꯭ꯔꯥꯏꯝꯅꯤ ꯍꯥꯏꯗꯨꯅ ꯃꯍꯥꯛ ꯃꯁꯥꯃꯛꯅ ꯈꯪꯖꯕ ꯇꯥꯔꯒꯗꯤ ꯃꯥꯅ ꯀꯔꯤꯒꯤꯗꯃꯛꯇ ꯃꯁꯤꯒꯨꯝꯕ ꯀ꯭ꯔꯥꯏꯝ ꯇꯧꯔꯤꯕꯅꯣ ꯍꯥꯏꯕꯁꯤꯅꯤ꯫ ꯑꯗꯨꯒ ꯀꯣꯔꯠ ꯑꯗꯨꯗ ꯂꯩꯔꯤꯕ ꯃꯤꯁꯤꯡ ꯑꯗꯨꯁꯨ ꯀꯦꯁ ꯑꯗꯨꯒꯤ ꯃꯇꯥꯡꯗ ꯋꯥꯔꯤ ꯁꯥꯟꯅꯗꯨꯅ ꯂꯩꯔꯝꯂꯤ꯫ ꯑꯗꯨꯒ ꯀꯦꯁ ꯑꯁꯤꯕꯨ ꯐꯥꯏꯜ ꯇꯧꯔꯛꯂꯤꯕ ꯅꯨꯄꯤ ꯑꯁꯤꯒꯤ ꯃꯃꯤꯡ ꯑꯁꯤꯅ ꯚꯤꯟꯗꯤꯌꯥ ꯚꯦꯃꯨꯄꯂꯥꯏ꯫ ꯃꯍꯥꯛꯁꯨ ꯀꯣꯔꯠ ꯑꯗꯨꯗ ꯂꯩ, ꯑꯗꯨꯒ ꯀꯣꯔꯠ ꯑꯗꯨꯗ ꯂꯥꯛꯄ ꯃꯇꯝ ꯑꯗꯨꯗ ꯃꯍꯥꯛꯅ ꯍꯥꯏꯔꯛꯂꯤꯕꯁꯤ ꯃꯍꯥꯛꯅ ꯃꯍꯥꯛꯀꯤ ꯄꯨꯟꯁꯤꯗ ꯑꯋꯥꯕ ꯀꯌꯥ ꯃꯔꯨꯝ ꯊꯦꯡꯅꯔꯛꯈ꯭ꯔꯦ꯫ ꯑꯩꯅ ꯏꯁꯥ ꯏꯊꯟꯗ ꯄꯤꯖꯔꯤꯕ ꯄꯅꯤꯁꯃꯦꯟꯠꯁꯤꯡ ꯑꯁꯤ ꯃꯤ ꯀꯅꯥꯝꯇꯅ ꯈꯥꯡꯕ ꯉꯝꯃꯣꯏꯗꯕ ꯄꯅꯤꯁꯃꯦꯟꯠ ꯃꯈꯜ ꯑꯃꯅꯤ꯫ ꯇꯧꯕꯇꯕꯨ ꯑꯩ ꯍꯧꯖꯤꯛ ꯑꯩꯒꯤ ꯋꯥꯈꯜꯂꯣꯟ ꯑꯁꯤ ꯁꯥꯟꯇꯤ ꯐꯪꯖꯗꯕ ꯍꯥꯏꯕꯗꯨ ꯑꯣꯏ꯫ ꯃꯔꯝ ꯑꯗꯨꯅ ꯑꯩ ꯃꯤꯌꯥꯝ ꯃꯃꯥꯡꯗ ꯑꯩ ꯏꯁꯥꯅ ꯏꯁꯥꯕꯨ ꯄꯅꯤꯁꯃꯦꯟꯠ ꯄꯤꯖꯕ ꯄꯥꯝꯂꯤꯕꯅꯤ꯫ ꯃꯁꯤ ꯑꯣꯏꯕ ꯇꯥꯔꯒꯗꯤ ꯃꯤ ꯑꯇꯣꯞꯄꯅꯁꯨ ꯑꯩꯅ ꯇꯧꯔꯨꯔꯤꯕ ꯀ꯭ꯔꯥꯏꯝ ꯑꯁꯤ ꯀꯌꯥꯝ ꯆꯥꯎꯕ ꯀ꯭ꯔꯥꯏꯝꯅꯣ ꯍꯥꯏꯕꯗꯨ ꯃꯌꯥꯝꯅ ꯈꯪꯕ ꯉꯝꯖꯅꯕꯅꯤ ꯍꯥꯏꯗꯨꯅ ꯍꯥꯏꯔꯛꯈꯤ꯫ ꯑꯗꯨꯒ ꯁꯤꯟ ꯑꯁꯤ ꯐ꯭ꯂꯥꯁꯕꯦꯛꯇ ꯂꯥꯛꯈꯤ꯫ ꯐ꯭ꯂꯥꯁꯕꯦꯛꯇ ꯂꯥꯛꯄ ꯃꯇꯝ ꯑꯁꯤꯗ ꯑꯩꯈꯣꯏꯅ ꯆꯤꯇ꯭ꯔꯥ ꯍꯥꯏꯔꯤꯕ ꯅꯨꯄꯤ ꯑꯁꯤꯕꯨ ꯎꯕ ꯐꯪꯂꯤ꯫ ꯃꯍꯥꯛꯁꯨ ꯑꯌꯨꯛ ꯉꯟꯇꯥ ꯍꯧꯒꯠꯂꯗꯨꯅ ꯃꯍꯥꯛꯀꯤ ꯃꯃꯥ ꯃꯄꯥꯗꯨꯕꯨ ꯍꯧꯗꯣꯛꯅꯕꯒꯤꯗꯃꯛꯇ ꯀꯣꯐꯤ ꯂꯣꯜꯂꯗꯨꯅ ꯃꯃꯥ ꯃꯄꯥꯒꯤ ꯃꯅꯥꯛꯇ ꯍꯔꯥꯎ ꯇꯌꯥꯝꯅ ꯂꯥꯛꯆꯔꯝꯃꯤ꯫ ꯇꯁꯦꯡꯅ ꯍꯥꯏꯕ ꯇꯥꯔꯒꯗꯤ ꯃꯃꯥ ꯃꯄꯥ ꯑꯁꯤꯕꯨ ꯃꯍꯥꯛꯅ ꯅꯨꯡꯇꯤꯒꯤ ꯀꯣꯐꯤ ꯄꯤꯊꯛ ꯄꯤꯊꯛꯇꯨꯅ ꯍꯧꯗꯣꯛꯆꯕꯅꯤ꯫ ꯏꯁꯝ ꯁꯝꯅ ꯃꯃꯥ ꯃꯄꯥꯒꯤꯗꯤ ꯃꯍꯥꯛ ꯑꯁꯤꯅ ꯑꯦꯂꯥꯔꯝ ꯀ꯭ꯂꯣꯛ ꯑꯣꯏꯖꯩ꯫ ꯃꯍꯥꯛꯀꯤ ꯃꯧꯄ꯭ꯋꯥ ꯅꯨꯄꯥ ꯑꯃꯁꯨ ꯂꯩ꯫ ꯃꯍꯥꯛꯀꯤ ꯃꯃꯤꯡ ꯑꯁꯤꯅ ꯑꯔꯕ ꯀꯧꯏ꯫ ꯑꯗꯨꯒ ꯃꯆꯤꯟ ꯃꯧꯄ꯭ꯋꯥꯒꯤ ꯃꯔꯛꯇ ꯂꯩꯅꯔꯤꯕ ꯃꯔꯤ ꯑꯁꯤ ꯌꯥꯝꯅ ꯅꯨꯡꯁꯤꯅꯕ ꯃꯔꯤꯅꯤ꯫ ꯑꯗꯨꯒ ꯃꯤꯄꯨꯝ ꯈꯨꯗꯤꯡꯃꯛꯀꯤ ꯃꯔꯛꯇ ꯃꯆꯤꯟ ꯃꯧꯄ꯭ꯋꯥ ꯍꯥꯏꯕ ꯇꯥꯔꯒꯗꯤ ꯈꯔꯁꯨ ꯈꯠꯅ, ꯈꯔꯁꯨ ꯆꯩꯅ, ꯑꯃꯨꯛꯁꯨ ꯅꯨꯡꯁꯤꯅ ꯍꯥꯏꯕꯗꯨꯅꯤ꯫ ꯆꯤꯇ꯭ꯔꯥ ꯑꯁꯤ ꯁꯤꯚꯤꯜ ꯁꯔꯚꯤꯁꯀꯤ ꯑꯦꯛꯖꯥꯝ ꯊꯥꯅꯕꯒꯤꯗꯃꯛꯇ ꯃꯍꯥꯛ ꯁꯦꯝ ꯁꯥꯗꯨꯅ ꯂꯩꯔꯝꯂꯤ, ꯍꯥꯏꯕꯗꯤ IAS ꯑꯣꯏꯅꯕ ꯍꯣꯠꯅꯔꯝꯃꯤ꯫ ꯃꯔꯝ ꯑꯗꯨꯅ ꯃꯍꯥꯛ ꯃꯍꯥꯛꯀꯤ ꯃꯧꯄ꯭ꯋꯥ ꯅꯨꯄꯥꯗꯁꯨ ꯈꯔꯗꯤ ꯁ꯭ꯇ꯭ꯔꯤꯛ ꯑꯣꯏ꯫ ꯑꯗꯨꯒ ꯃꯍꯥꯛꯅ ꯃꯍꯥꯛꯀꯤ ꯃꯧꯄ꯭ꯋꯥ ꯅꯨꯄꯥꯗ ꯆꯥꯅ ꯆꯥꯅ ꯁꯥꯏꯟꯁꯀꯤ ꯀꯣꯏꯁꯟ ꯀꯌꯥ ꯑꯃꯔꯣꯝ ꯍꯪꯖꯕꯁꯤ ꯃꯍꯥꯛꯁꯨ ꯌꯥꯝꯅ ꯅꯨꯡꯉꯥꯏꯖꯔꯝꯃꯤ꯫ ꯑꯌꯨꯛ ꯉꯟꯇꯥ ꯃꯈꯣꯏꯒꯤ ꯏꯃꯨꯡ ꯃꯅꯨꯡ ꯑꯗꯨ ꯄꯨꯟꯅ ꯐꯝꯃꯤꯟꯅꯗꯨꯅ ꯕ꯭ꯔꯦꯛꯐꯥꯁ ꯆꯥꯗꯨꯅ ꯂꯩꯔꯝꯂꯤ꯫ ꯇꯟꯖꯥꯗꯨꯗ ꯃꯍꯥꯛꯀꯤ ꯃꯔꯨꯞ ꯗꯤꯞꯇꯤꯅ ꯃꯉꯣꯟꯗ ꯐꯣꯟ ꯇꯧꯔꯛꯏ ꯑꯃꯁꯨꯡ ꯌꯨꯐꯣꯔꯤꯌꯥ ꯀꯧꯕ ꯄꯥꯔꯇꯤ ꯑꯗꯨꯗ ꯆꯠꯂꯨꯁꯤꯔꯥ ꯍꯥꯏꯗꯨꯅ ꯍꯥꯏꯔꯛꯈꯤ꯫ ꯇꯧꯕꯇꯕꯨ ꯆꯤꯇ꯭ꯔꯥꯅꯗꯤ ꯌꯥꯖꯔꯝꯗꯦ꯫ ꯃꯍꯥꯛꯇꯤ ꯁꯤꯚꯤꯜ ꯁꯥꯔꯚꯤꯁꯀꯤ ꯄ꯭ꯔꯤꯄꯦꯔꯦꯁꯟ ꯇꯧꯔꯤꯕꯅꯤꯅ ꯃꯍꯥꯛ ꯂꯥꯏꯔꯤꯛ ꯄꯥꯕꯒꯤ ꯃꯇꯝ ꯂꯩꯇꯦ ꯍꯥꯏꯗꯨꯅ ꯍꯥꯏꯔꯛꯈꯤ꯫ ꯇꯧꯕꯇꯕꯨ ꯃꯍꯥꯛꯀꯤ ꯃꯃꯥꯟꯅꯕꯤꯗꯨꯅ ꯐꯣꯟ ꯑꯗꯨ ꯏꯃꯥ ꯕꯕꯥꯗ ꯄꯥꯏꯍꯜꯂꯣ ꯍꯥꯏꯗꯨꯅ ꯍꯥꯏꯔꯛꯈꯤ ꯑꯃꯁꯨꯡ ꯗꯤꯞꯇꯤꯅ ꯃꯃꯥ ꯃꯄꯥꯗ ꯄꯥꯔꯇꯤꯗꯨ ꯌꯥꯎꯅꯕꯒꯤꯗꯃꯛꯇ ꯄꯔꯃꯤꯁꯟ ꯅꯤꯖꯔꯝꯃꯤ꯫ ꯃꯗꯨꯗ ꯃꯃꯥ ꯃꯄꯥꯗꯨꯅꯁꯨ ꯌꯥꯔꯝꯃꯤ, ꯃꯔꯝꯗꯤ ꯃꯍꯥꯛ ꯑꯁꯤ ꯁꯤꯚꯤꯜꯒꯤ ꯄꯩꯈꯥ ꯊꯥꯗꯣꯔꯤꯕꯅꯤꯅ ꯀꯔꯤꯒꯨꯝꯕ IAS ꯑꯣꯏꯒꯦ ꯍꯥꯏꯇꯥꯔꯒꯗꯤ ꯁꯣꯁꯤꯌꯦꯂꯥꯏꯁ ꯑꯣꯏꯗꯕ ꯌꯥꯔꯣꯏ, ꯃꯤꯒ ꯂꯣꯏꯅꯗꯕ ꯌꯥꯔꯣꯏ ꯍꯥꯏꯗꯨꯅ ꯃꯆꯥꯅꯨꯄꯤꯗꯨꯕꯨ ꯃꯍꯥꯛꯅ ꯄꯥꯔꯇꯤ ꯌꯥꯎꯅꯕꯒꯤꯗꯃꯛꯇ ꯊꯥꯗꯣꯔꯛꯈꯤꯕꯅꯤ꯫ ꯃꯗꯨꯒꯤ ꯅꯨꯃꯤꯗꯥꯡꯒꯤ ꯃꯇꯝ ꯑꯗꯨꯗ ꯆꯤꯇ꯭ꯔꯥꯁꯨ ꯍꯣꯇꯦꯜ ꯑꯃꯗ ꯂꯥꯛꯂꯤ, ꯑꯗꯨꯒ ꯃꯐꯝ ꯑꯗꯨꯗ ꯌꯨꯐꯣꯔꯤꯌꯥ ꯍꯥꯏꯗꯨꯅ ꯄꯥꯔꯇꯤ ꯑꯃ ꯇꯧꯗꯨꯅ ꯂꯩꯔꯝꯂꯤ꯫ ꯃꯐꯝ ꯑꯗꯨꯗ ꯃꯍꯥꯛꯀꯤ ꯃꯃꯥꯟꯅꯕꯤ ꯗꯤꯞꯇꯤ ꯊꯦꯡꯅꯔꯝꯃꯤ꯫ ꯗꯤꯞꯇꯤ ꯃꯈꯣꯏꯅꯤ ꯐꯝꯂꯗꯨꯅ ꯃꯐꯝ ꯑꯗꯨꯗ ꯑꯁꯨꯝ ꯑꯁꯨꯝ ꯋꯥꯔꯤ ꯁꯥꯟꯅꯗꯨꯅ ꯂꯩꯔꯤꯉꯩ ꯃꯇꯝ ꯑꯗꯨꯗ ꯃꯐꯝ ꯑꯗꯨꯗ ꯕꯤꯀꯥꯁ ꯀꯧꯕ ꯅꯨꯄꯥ ꯑꯃ ꯂꯥꯛꯂꯝꯃꯤ꯫ ꯃꯈꯣꯏꯁꯨ ꯄꯨꯟꯅ ꯐꯝꯃꯤꯟꯅꯔꯗꯨꯅ ꯆꯩꯇ꯭ꯔꯥꯒ ꯋꯥꯔꯤ ꯁꯥꯟꯅꯅꯕ ꯍꯣꯠꯅꯖꯔꯝꯃꯤ ꯑꯃꯁꯨꯡ ꯃꯈꯣꯏ ꯃꯁꯦꯜ ꯃꯐꯝ ꯑꯗꯨꯗ ꯑꯦꯟꯖꯣꯏ ꯇꯧꯔꯗꯨꯅ ꯃꯈꯣꯏ ꯃꯁꯦꯜ ꯏꯍꯥꯟ ꯍꯥꯟꯅ ꯊꯦꯡꯅꯕ ꯃꯇꯝꯗ ꯁꯛꯈꯪ ꯃꯥꯏꯈꯪꯅꯅꯕꯒꯤꯗꯃꯛꯇ "ꯑꯩꯒꯤ ꯃꯤꯡ ꯕꯤꯀꯥꯁ ꯀꯧꯏ" ꯍꯥꯏꯗꯨꯅ ꯃꯍꯥꯛꯁꯨ ꯁꯛ ꯇꯥꯛꯂꯝꯃꯤ꯫ ꯁꯣꯝ ꯅꯥꯀꯟꯗ ꯆꯩꯇ꯭ꯔꯥꯁꯨ "ꯑꯩꯒꯤ ꯃꯤꯡ ꯆꯩꯇ꯭ꯔꯥ ꯀꯧꯏ" ꯍꯥꯏꯗꯨꯅ ꯃꯁꯛ ꯇꯥꯛꯂꯝꯃꯤ꯫ ꯑꯇꯣꯞꯄ ꯃꯃꯥꯟꯅꯕꯁꯤꯡ ꯑꯗꯨꯁꯨ ꯃꯈꯣꯏ ꯃꯈꯣꯏꯒꯤ ꯁꯛꯁꯤꯡ ꯑꯗꯨ ꯇꯥꯛꯂꯝꯃꯤ, ꯑꯗꯨꯒ ꯃꯈꯣꯏ ꯑꯁꯤ ꯕꯤꯀꯥꯁ ꯄꯕ꯭ꯂꯤꯛ ꯁ꯭ꯀꯨꯜ ꯍꯥꯏꯔꯤꯕ ꯁ꯭ꯀꯨꯜ ꯑꯁꯤꯗ ꯇꯝꯕ ꯁꯥꯇ꯭ꯔ ꯉꯥꯛꯇꯅꯤ ꯍꯥꯏꯗꯨꯅ ꯁꯛ ꯇꯥꯛꯂꯛꯈꯤ꯫ ꯕꯤꯀꯥꯁ ꯑꯃꯁꯨꯡ ꯃꯍꯥꯛꯀꯤ ꯃꯃꯥꯟꯅꯕꯁꯤꯡ ꯑꯗꯨꯅ ꯆꯩꯇ꯭ꯔꯥꯕꯨ ꯖꯒꯣꯏ ꯁꯥꯖꯦ ꯍꯥꯏꯗꯨꯅ ꯃꯐꯝ ꯑꯗꯨꯗ ꯖꯒꯣꯏ ꯁꯥꯅꯕꯒꯤꯗꯃꯛꯇ ꯀꯧꯁꯤꯜꯂꯛꯈꯤ꯫ ꯃꯇꯧ ꯑꯗꯨꯗ ꯆꯩꯇ꯭ꯔꯥꯁꯨ ꯃꯈꯣꯏꯅ ꯍꯥꯏꯃꯟꯕꯗꯒꯤ ꯎꯄꯥꯏ ꯂꯩꯇꯕꯗꯒꯤ ꯄꯨꯟꯅ ꯖꯒꯣꯏ ꯁꯥꯃꯤꯟꯅꯔꯝꯃꯤ꯫ ꯃꯇꯧ ꯑꯁꯨꯝꯅ ꯖꯒꯣꯏ ꯁꯨꯝ ꯁꯥꯕ ꯃꯇꯝ ꯑꯗꯨꯗ ꯁꯣꯝ ꯅꯥꯀꯟꯗ ꯗꯤꯞꯇꯤꯅ ꯆꯩꯇ꯭ꯔꯥꯗ ꯆꯠꯂꯁꯤ ꯍꯥꯏꯗꯨꯅ ꯃꯈꯣꯏ ꯃꯐꯝ ꯑꯗꯨꯗꯒꯤ ꯊꯣꯛꯂꯛꯈꯤ꯫ ꯃꯗꯨꯒꯤ ꯅꯨꯃꯤꯗꯥꯡꯒꯤ ꯃꯇꯝ ꯑꯗꯨꯗ ꯆꯩꯇ꯭ꯔꯥ ꯑꯁꯤ ꯃꯌꯨꯝꯗ ꯃꯍꯥꯛꯀꯤ ꯃꯄꯥꯅ ꯒꯥꯔꯤ ꯊꯧꯗꯨꯅ ꯄꯨꯗꯨꯅ ꯂꯥꯛꯈꯤ꯫ ꯃꯍꯥꯛ ꯒꯥꯔꯤꯗꯒꯤ ꯊꯣꯛꯂꯛꯄ ꯃꯇꯝꯗ ꯃꯁꯥ ꯑꯁꯤ ꯍꯩꯅꯤꯡꯗꯒꯨꯝ ꯂꯥꯛꯀꯨꯝ ꯃꯁꯥ ꯏꯅꯨꯡ ꯅꯨꯡꯉꯥꯏꯇꯅ ꯃꯍꯥꯛ ꯏꯃꯨꯡꯗ ꯆꯪꯉꯛꯈꯤ꯫ ꯃꯐꯝ ꯑꯗꯨꯗ ꯃꯧꯄ꯭ꯋꯥ ꯅꯨꯄꯥꯅ ꯃꯉꯣꯟꯗ ꯋꯥꯔꯤ ꯁꯥꯟꯅꯅꯕ ꯍꯣꯠꯅꯕ ꯃꯇꯝꯗꯁꯨ ꯃꯍꯥꯛ ꯏꯟꯊꯤ ꯅꯨꯡꯉꯥꯏꯅ ꯈꯨꯝꯃꯝꯗꯦ꯫ ꯃꯇꯧ ꯑꯁꯨꯝꯅ ꯃꯍꯥꯛ ꯃꯍꯥꯛꯀꯤ ꯀꯥꯗꯨ ꯆꯪꯉꯤ꯫ ꯃꯍꯥꯛꯀꯤ ꯀꯥꯗꯨ ꯆꯪꯂꯗꯨꯅ ꯃꯍꯥꯛ ꯍꯤꯛꯅ ꯍꯤꯛꯅ ꯀꯞꯈꯤ꯫ ꯑꯗꯨꯒꯤ ꯃꯊꯛꯇ ꯃꯍꯥꯛ ꯋꯥꯁꯔꯨꯝꯗ ꯆꯪꯂꯗꯨꯅ ꯃꯍꯥꯛ ꯃꯐꯝ ꯑꯗꯨꯗ ꯁꯥꯋꯔ ꯊꯥꯔꯗꯨꯅ ꯃꯀꯣꯛꯇ ꯏꯁꯤꯡ ꯆꯥꯏꯊꯔꯗꯨꯅ ꯃꯍꯥꯛ ꯃꯐꯝ ꯑꯗꯨꯗ ꯀꯞꯇꯨꯅ ꯂꯩꯔꯝꯂꯤ꯫ ꯃꯇꯥꯡ ꯑꯁꯤꯗ ꯆꯩꯇ꯭ꯔꯥꯁꯨ ꯃꯍꯥꯛꯀꯤ ꯄ꯭ꯔꯥꯏꯚꯦꯠ ꯄꯥꯔꯠꯇꯒꯤ ꯏ ꯑꯣꯔꯣ ꯑꯣꯔꯣ ꯇꯥꯗꯨꯅ ꯂꯩꯕꯒꯤ ꯃꯑꯣꯡ ꯑꯁꯤ ꯃꯨꯚꯤꯁꯤꯗ ꯑꯩꯈꯣꯏꯗ ꯎꯍꯜꯂꯛꯂꯤ꯫ ꯃꯁꯤꯅ ꯇꯥꯛꯂꯤꯕꯁꯤ ꯃꯉꯣꯟꯗ ꯀꯔꯤꯒꯨꯝꯕ ꯑꯃ ꯊꯣꯛꯂꯦ ꯍꯥꯏꯕꯁꯤꯃꯗꯤ ꯑꯩꯈꯣꯏꯅ ꯃꯇꯥꯡ ꯑꯁꯤꯗ ꯈꯪꯕ ꯉꯝꯂꯤ꯫ ꯃꯗꯒꯤꯗꯤ ꯗꯤꯞꯇꯤꯅ ꯃꯉꯣꯟꯗ ꯐꯣꯟ ꯇꯧꯔꯛꯏ, ꯑꯗꯨꯒ ꯅꯪꯒ ꯅꯨꯄꯥ ꯃꯆꯥꯁꯤꯡ ꯑꯗꯨꯒ ꯂꯣꯏꯅꯈꯤꯕ ꯃꯇꯝꯗ ꯀꯔꯤ ꯀꯔꯤ ꯇꯧꯏ? ꯑꯇꯣꯞꯄ ꯀꯥ ꯍꯦꯟꯅꯗꯤ ꯇꯧꯗꯕ ꯅꯠꯇ꯭ꯔꯥ ꯍꯥꯏꯗꯨꯅ ꯍꯥꯏꯔꯛꯏ꯫ ꯋꯥꯆꯞꯇ ꯑꯩꯅ ꯅꯉꯣꯟꯗ ꯚꯤꯗꯤꯑꯣ ꯑꯃ ꯐꯣꯔꯋꯥꯔꯗ ꯇꯧꯔꯛꯄꯅꯤ, ꯑꯗꯨꯒꯤ ꯚꯤꯗꯤꯑꯣꯗꯨ ꯏꯟꯁꯇꯥꯒ꯭ꯔꯥꯝꯗ ꯋꯥꯏ ꯆꯥꯏꯍꯧꯔꯦ ꯍꯥꯏꯗꯨꯅ ꯍꯥꯏꯔꯛꯈꯤ꯫ ꯃꯇꯧ ꯑꯗꯨ ꯎꯔꯨꯕ ꯃꯇꯝꯗ ꯁꯣꯝ ꯅꯥꯀꯟꯗ ꯆꯦꯇ꯭ꯔꯥꯗꯤ ꯄꯥꯈꯠꯄꯅ ꯂꯣꯏꯈ꯭ꯔꯦ ꯑꯃꯁꯨꯡ ꯇꯧꯔꯤꯕꯁꯤꯕꯨ ꯀꯔꯤꯅꯣ ꯍꯥꯏꯗꯨꯅ ꯃꯍꯥꯛ ꯈꯟꯖꯥꯟꯅꯗꯨꯅ ꯂꯩꯔꯝꯂꯤ꯫ ꯃꯇꯧ ꯑꯁꯨꯝꯅ ꯁꯣꯝ ꯅꯥꯀꯟꯗ ꯆꯦꯇ꯭ꯔꯥ ꯚꯤꯗꯤꯑꯣꯗꯨ ꯎꯔꯨꯕꯗꯒꯤ ꯑꯃꯨꯛ ꯍꯦꯟꯅ ꯀꯞꯄ ꯍꯥꯏꯕꯗꯨ ꯑꯣꯏꯈꯤ꯫ ꯃꯗꯒꯤꯗꯤ ꯁꯣꯝ ꯅꯥꯀꯟꯗꯅ ꯕꯤꯀꯥꯁꯁꯨ ꯃꯍꯥꯛꯀꯤ ꯃꯃꯥꯟꯅꯕꯁꯤꯡ ꯑꯗꯨꯗ ꯂꯥꯛꯇꯨꯅ ꯊꯤꯅ ꯊꯤꯅ ꯆꯩꯔꯝꯃꯤ꯫ "ꯅꯪꯅ ꯑꯩꯒꯤ ꯑꯌꯥꯕ ꯌꯥꯎꯗꯅ ꯀꯔꯤꯒꯤꯗꯃꯛꯇ ꯚꯤꯗꯤꯑꯣ ꯑꯗꯨꯕꯨ ꯏꯟꯁꯇꯥꯒ꯭ꯔꯥꯝꯗ ꯊꯥꯒꯠꯂꯤꯕꯅꯣ? ꯑꯗꯨꯒ ꯚꯤꯗꯤꯑꯣ ꯑꯗꯨꯗ ꯌꯥꯎꯔꯤꯕ ꯁꯛ ꯑꯗꯨꯗꯤ ꯑꯩꯅꯤ" ꯍꯥꯏꯗꯨꯅ ꯃꯍꯥꯛꯁꯨ ꯌꯥꯝꯅ ꯁꯥꯎꯈꯤ꯫ ꯑꯗꯨꯒ "ꯅꯈꯣꯏ ꯅꯈꯣꯏꯒꯤ ꯐꯣꯟꯗꯒꯤ ꯚꯤꯗꯤꯑꯣꯁꯤꯡ ꯑꯗꯨ ꯀꯛꯊꯠꯂꯨ, ꯑꯗꯨꯒ ꯁꯣꯁꯤꯌꯦꯜ ꯃꯦꯗꯤꯌꯥꯗꯒꯤꯁꯨ ꯂꯧꯊꯣꯛꯎ" ꯍꯥꯏꯗꯨꯅ ꯍꯥꯏꯔꯛꯈꯤ꯫ "ꯑꯩꯁꯨ ꯑꯩꯒꯤ ꯐꯣꯟꯗꯒꯤ ꯗꯦꯇꯥꯁꯤꯡ ꯑꯁꯤ ꯂꯣꯏꯅ ꯗꯤꯂꯤꯠ ꯇꯧꯗꯨꯅ ꯐ꯭ꯂꯥꯁ ꯇꯧꯊꯣꯛꯈ꯭ꯔꯕꯅꯤ" ꯍꯥꯏꯗꯨꯅ ꯍꯥꯏꯔꯛꯏ꯫ "ꯑꯗꯨꯒ ꯅꯈꯣꯏꯁꯨ ꯂꯣꯏꯅ ꯇꯧꯊꯣꯛꯈꯣ" ꯍꯥꯏꯗꯨꯅ ꯃꯍꯥꯛꯅ ꯃꯍꯥꯛꯀꯤ ꯃꯃꯥꯟꯅꯕꯁꯤꯡ ꯑꯗꯨꯗ ꯍꯥꯏꯔꯝꯂꯤ꯫ ꯃꯈꯣꯏꯁꯨ ꯌꯥꯝꯅ ꯄꯥꯈꯠꯂꯤ ꯃꯗꯨꯗꯤ ꯀꯔꯤꯒꯨꯝꯕ ꯋꯥꯐꯝꯁꯤꯡ ꯑꯁꯤ ꯆꯦꯇ꯭ꯔꯥꯅ ꯄꯨꯂꯤꯁꯇ ꯇꯝꯊꯣꯛꯈꯤꯕ ꯇꯥꯔꯒꯗꯤ ꯀꯃꯥꯏꯅ ꯇꯧꯒꯅꯤ ꯍꯥꯏꯗꯨꯅ ꯃꯈꯣꯏ ꯈꯟꯖꯥꯟꯅꯗꯨꯅ ꯂꯩꯔꯝꯂꯤ꯫ ꯑꯗꯨꯒ ꯀꯩꯗꯧꯁꯤꯒꯦ ꯍꯥꯏꯗꯨꯅ ꯈꯟꯅꯔꯛꯄ ꯃꯇꯝꯗ ꯃꯈꯣꯏꯁꯤꯡ ꯑꯁꯤ ꯁ꯭ꯇꯦꯠ ꯊꯥꯗꯣꯛꯇꯨꯅ ꯂꯣꯏꯅ ꯆꯦꯟꯅꯔꯁꯤ ꯍꯥꯏꯗꯨꯅ ꯍꯥꯏꯔꯛꯈꯤ꯫ ꯑꯁꯨꯝ ꯇꯧꯗꯨꯅ ꯕꯤꯀꯥꯁꯁꯨ "ꯅꯈꯣꯏꯅ ꯍꯥꯏꯔꯤꯕ ꯋꯥꯗꯨ ꯌꯥꯏ, ꯅꯈꯣꯏ ꯁ꯭ꯇꯦꯠ ꯑꯁꯤ ꯊꯥꯗꯣꯛꯇꯨꯅ ꯂꯣꯏꯅ ꯆꯠꯅꯈ꯭ꯔꯣ" ꯍꯥꯏꯗꯨꯅ ꯍꯥꯏꯔꯛꯈꯤ꯫ ꯇꯧꯕꯇꯕꯨ ꯕꯤꯀꯥꯁꯇꯤ "ꯑꯩ ꯃꯐꯝ ꯑꯁꯤꯗ ꯂꯩꯍꯧꯗꯨꯅ ꯊꯣꯛꯅꯤꯡꯕ ꯊꯣꯛꯆꯖꯅꯨ, ꯑꯩ ꯃꯥꯌꯣꯛ ꯌꯥꯅꯍꯧꯗꯨꯅ ꯂꯩꯍꯧꯔꯒꯦ" ꯍꯥꯏꯗꯨꯅ ꯃꯍꯥꯛꯅ ꯃꯃꯥꯟꯅꯕꯁꯤꯡ ꯑꯗꯨꯗ ꯍꯥꯏꯔꯛꯈꯤ꯫ ꯃꯍꯥꯛꯁꯨ ꯌꯨꯝ ꯑꯗꯨꯗ ꯑꯗꯨꯃꯛ ꯂꯩꯍꯧꯔꯒꯦ ꯍꯥꯏꯗꯨꯅ ꯂꯩꯍꯧꯈꯤ꯫ ꯃꯗꯒꯤꯗꯤ ꯁꯣꯝ ꯅꯥꯀꯟꯗ ꯅꯣꯡꯉꯥꯜꯂꯛꯄ ꯃꯇꯝꯗꯅ ꯆꯦꯇ꯭ꯔꯥꯁꯨ ꯃꯍꯥꯛꯀꯤ ꯀꯥꯗꯒꯤ ꯊꯣꯛꯂꯛꯄ ꯃꯇꯝꯗ ꯃꯁꯥ ꯏꯅꯨꯡ ꯅꯨꯡꯉꯥꯏꯇꯅ ꯊꯣꯛꯂꯛꯈꯤ ꯑꯃꯁꯨꯡ ꯃꯍꯥꯛ ꯃꯃꯥ ꯃꯄꯥꯒ ꯂꯣꯏꯅꯅ ꯇꯦꯕꯜ ꯑꯗꯨꯗ ꯐꯝꯂꯗꯨꯅ ꯆꯥꯛ ꯆꯥꯅꯕꯒꯤꯗꯃꯛꯇ ꯇꯧꯔꯝꯃꯤ꯫ ꯃꯃꯥꯅ ꯍꯥꯏ, "ꯅꯪꯒꯤꯗꯃꯛꯇ ꯑꯩꯅ ꯉꯔꯥꯡ ꯆꯥꯛ ꯊꯝꯃꯝ ꯇꯥꯔꯒꯁꯨ ꯅꯪꯅ ꯆꯥꯔꯝꯗ꯭ꯔꯤꯕꯗꯨ ꯀꯩꯒꯤꯅꯣ? ꯆꯥꯛ ꯑꯗꯨ ꯂꯣꯏꯅ ꯏꯪꯗꯨꯅ ꯂꯩꯔꯝꯂꯦꯅꯦ" ꯍꯥꯏꯗꯨꯅ ꯍꯥꯏꯔꯛꯈꯤ꯫ ꯃꯗꯒꯤꯗꯤ ꯃꯄꯥꯗꯨꯅ ꯃꯆꯥꯅꯨꯄꯤꯒꯤ ꯄꯥꯝꯕꯣꯝ ꯑꯗꯨꯕꯨ ꯁꯣꯛꯂꯗꯨꯅ "ꯏꯕꯦꯝꯃ, ꯅꯪꯕꯨ ꯀꯩꯗꯧꯔꯒꯦꯅꯦ?" ꯍꯥꯏꯗꯨꯅ ꯍꯪꯉꯛꯄ ꯃꯤꯀꯨꯞ ꯑꯗꯨꯗ ꯃꯆꯥꯅꯨꯄꯤꯗꯨ ꯄꯥꯈꯠꯂꯗꯨꯅ ꯂꯥꯎꯔꯛꯇꯨꯅ ꯃꯃꯥ ꯃꯄꯥꯗꯒꯤ ꯆꯦꯟꯊꯣꯔꯛꯈꯤ꯫ "ꯀꯩꯅꯣ ꯇꯧꯔꯤꯁꯤꯕꯨ?" ꯍꯥꯏꯗꯨꯅ ꯃꯄꯥꯗꯨꯗꯤ ꯈꯟꯖꯥꯟꯅꯗꯨꯅ ꯂꯩꯔꯝꯂꯤ꯫ ꯃꯗꯒꯤꯗꯤ ꯃꯧꯄ꯭ꯋꯥꯅꯨꯄꯥꯅ ꯑꯃꯨꯛ ꯃꯆꯦꯒꯤ ꯃꯅꯥꯛꯇ ꯆꯪꯉꯛꯇꯨꯅ "ꯏꯆꯦ, ꯅꯪ ꯀꯩꯗꯧꯔꯒꯦ?" ꯍꯥꯏꯗꯨꯅ ꯍꯪꯉꯛꯄ ꯃꯇꯝꯗ ꯃꯧꯄ꯭ꯋꯥꯅꯨꯄꯥꯗꯨ ꯎꯔꯨꯕ ꯃꯇꯝꯗ ꯍꯧꯖꯤꯛ ꯆꯦꯇ꯭ꯔꯥ ꯄꯥꯈꯠꯄꯅ ꯂꯣꯏꯈ꯭ꯔꯦ ꯑꯃꯁꯨꯡ ꯃꯍꯥꯛ ꯃꯃꯥꯒꯤ ꯃꯔꯨꯝꯗ ꯆꯦꯟꯁꯤꯜꯂꯗꯨꯅ ꯂꯣꯠꯆꯔꯝꯃꯤ꯫ ꯃꯇꯧ ꯑꯗꯨ ꯎꯔꯨꯕ ꯃꯇꯝꯗ ꯃꯃꯥꯅ "ꯀꯩꯗꯧꯔꯒꯦ?" ꯍꯥꯏꯗꯨꯅ ꯃꯆꯥꯅꯨꯄꯤꯗ ꯅꯦꯅꯥ ꯇꯥꯅ ꯒ꯭ꯌꯥꯟ ꯇꯥꯅ ꯍꯪꯉꯛꯈꯤ꯫ ꯃꯗꯒꯤꯗꯤ ꯃꯆꯥꯅꯨꯄꯤꯅ ꯍꯥꯏꯔꯛꯂꯤꯕꯁꯤ, "ꯑꯦꯝꯕ꯭ꯔꯣꯁꯤꯌꯥ ꯍꯥꯏꯔꯤꯕ ꯍꯣꯇꯦꯜ ꯑꯗꯨꯗ ꯑꯩꯈꯣꯏꯅ ꯄꯥꯔꯇꯤ ꯑꯃ ꯆꯠꯂꯤ, ꯑꯗꯨꯒ ꯄꯥꯔꯇꯤꯗꯨ ꯂꯣꯏꯔꯛꯂꯕ ꯃꯇꯨꯡꯗ ꯑꯩ ꯊꯣꯛꯂꯛꯄ ꯃꯇꯝꯗ ꯑꯩ ꯃꯐꯝ ꯑꯗꯨꯗ ꯕꯕꯥ ꯂꯥꯛꯄ ꯉꯥꯏꯈꯤ꯫ ꯑꯗꯨꯕꯨ ꯕꯕꯥ ꯂꯥꯛꯄ ꯉꯥꯏꯕ ꯃꯇꯝ ꯑꯗꯨꯗ ꯄꯕ ꯑꯗꯨ ꯊꯦꯡꯅꯈꯤꯕ ꯅꯨꯄꯥ ꯃꯆꯥ ꯃꯉꯥ, ꯍꯥꯏꯕꯗꯤ ꯕꯤꯀꯥꯁ ꯑꯃꯁꯨꯡ ꯃꯍꯥꯛꯀꯤ ꯃꯃꯥꯟꯅꯕꯁꯤꯡ ꯑꯗꯨ ꯑꯩꯒꯤ ꯅꯥꯛꯇ ꯒꯥꯔꯤ ꯈꯥꯝꯃꯤ꯫ ꯑꯗꯨꯒ ꯃꯈꯣꯏꯅ ꯃꯈꯣꯏꯒꯤ ꯃꯃꯥꯟꯅꯕ ꯑꯃꯒꯤ ꯕꯥꯔꯗꯦ ꯇꯥꯏ ꯍꯥꯏꯗꯨꯅ ꯑꯩꯉꯣꯟꯗ ꯍꯥꯏꯔꯛꯈꯤꯕꯅꯤ꯫ ꯑꯩꯒ ꯃꯍꯥꯛ ꯑꯁꯤ ꯄꯥꯔꯇꯤꯗ ꯇꯤꯟꯅꯈꯤꯕꯅ ꯃꯔꯝ ꯑꯣꯏꯔꯗꯨꯅ ꯑꯩꯁꯨ ꯃꯉꯣꯟꯗ ꯊꯥꯖꯕ ꯊꯝꯂꯗꯨꯅ ꯃꯍꯥꯛꯅ ꯃꯈꯣꯏ ꯒꯥꯔꯤꯗꯨꯗ ꯇꯣꯡꯉꯨ ꯍꯥꯏꯗꯨꯅ ꯍꯥꯏꯔꯛꯈꯤ ꯑꯃꯁꯨꯡ ꯕꯦꯀꯔꯤꯗ ꯑꯩꯈꯣꯏ ꯀꯦꯛ ꯆꯥꯔꯨꯁꯤ ꯍꯥꯏꯗꯨꯅ ꯍꯥꯏꯔꯛꯄ ꯃꯇꯝ ꯑꯗꯨꯗ ꯑꯩꯁꯨ ꯃꯈꯣꯏ ꯒꯥꯔꯤꯗꯨꯗ ꯇꯣꯡꯂꯨꯔꯦ꯫ ꯑꯗꯨꯕꯨ ꯕꯦꯀꯔꯤꯗꯒꯤ ꯊꯣꯛꯂꯛꯄ ꯃꯇꯝꯗ ꯃꯈꯣꯏꯅ ꯇꯣꯡꯗꯨꯅ ꯂꯥꯛꯂꯤꯕ ꯒꯥꯔꯤꯗꯨ ꯊꯥꯎ ꯌꯥꯎꯗ꯭ꯔꯦ ꯍꯥꯏꯗꯨꯅ ꯍꯥꯏꯔꯛꯄꯗꯒꯤ ꯒꯥꯔꯤ ꯑꯃꯗ ꯆꯦꯟꯖ ꯇꯧꯔꯗꯨꯅ ꯑꯩꯈꯣꯏ ꯃꯐꯝ ꯑꯗꯨꯗꯒꯤ ꯊꯣꯛꯂꯛꯈꯤ꯫ ꯂꯝꯕꯤꯗ ꯑꯁꯨꯝ ꯑꯁꯨꯝ ꯂꯥꯛꯄ ꯃꯇꯝꯗ ꯃꯈꯣꯏ ꯃꯉꯥ ꯆꯪꯂꯗꯨꯅ ꯑꯩꯕꯨ ꯅꯝꯐꯨ ꯁꯥꯐꯨ ꯇꯧꯔꯛꯈꯤ ꯑꯃꯁꯨꯡ ꯒꯥꯔꯤ ꯑꯗꯨ ꯁꯥꯏꯠ ꯑꯃꯗ ꯈꯥꯝꯂꯗꯨꯅ ꯃꯈꯣꯏ ꯃꯉꯥ ꯆꯪꯂꯗꯨꯅ ꯑꯩꯕꯨ ꯔꯦꯞ ꯇꯧꯕꯤꯈꯤ ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯃꯃꯥꯒꯤ ꯃꯀꯣꯛꯇ ꯕ꯭ꯔꯖ ꯇꯥꯕꯒ ꯆꯞ ꯃꯥꯟꯅꯈꯤ꯫ ꯃꯃꯥ ꯑꯗꯨ ꯃꯆꯥꯅꯨꯄꯤꯒꯤ ꯀꯥꯗ ꯊꯣꯛꯂꯛꯏ ꯑꯃꯁꯨꯡ ꯍꯤꯛꯅ ꯍꯤꯛꯅ ꯀꯞꯄꯤ꯫ ꯍꯤꯡꯆꯥꯕ ꯃꯈꯣꯏ ꯃꯉꯥꯅ ꯑꯩꯒꯤ ꯏꯆꯥꯅꯨꯄꯤ ꯑꯉꯥꯡ ꯑꯣꯏꯔꯤꯕꯁꯤꯗ ꯇꯧꯕꯤꯔꯤꯕꯁꯤꯕꯨ ꯀꯔꯤꯅꯣ ꯍꯥꯏꯗꯨꯅ ꯃꯥꯗꯤ ꯀꯞꯆꯗꯨꯅ ꯂꯩꯔꯝꯂꯤ꯫ ꯇꯁꯦꯡꯅ ꯍꯥꯏꯕ ꯇꯥꯔꯒꯗꯤ ꯍꯧꯖꯤꯛ ꯆꯦꯇ꯭ꯔꯥ ꯍꯥꯏꯔꯤꯕꯁꯤ ꯆꯍꯤ 17ꯇ ꯁꯨꯗ ꯉꯥꯏꯔꯤ, ꯑꯗꯨꯒ ꯕꯤꯀꯥꯁ ꯑꯃꯁꯨꯡ ꯃꯈꯣꯏꯒꯤ ꯃꯃꯥꯟꯅꯕꯁꯤꯡ ꯑꯗꯨꯁꯨ ꯆꯍꯤ 17ꯇ ꯈꯛꯇ ꯉꯥꯏꯔꯤꯕ ꯃꯥꯏꯅꯔ ꯉꯥꯛꯇꯅꯤ꯫ ꯑꯗꯨꯕꯨ ꯊꯣꯛꯂꯤꯕ ꯊꯧꯗꯣꯛ ꯑꯗꯨꯗꯤ ꯃꯥꯏꯅꯔ ꯑꯃꯅ ꯇꯧꯒꯗꯕ ꯊꯕꯛꯇꯤ ꯅꯠꯇ꯭ꯔꯦ꯫ ꯃꯇꯧ ꯑꯗꯨꯗ ꯁꯣꯝ ꯅꯥꯀꯟꯗ ꯃꯄꯥꯗꯨꯅꯗꯤ ꯍꯣꯁꯄꯤꯇꯥꯜꯗ ꯍꯥꯟꯅ ꯃꯆꯥꯅꯨꯄꯤꯁꯤꯕꯨ ꯄꯨꯔꯨꯁꯤ ꯍꯥꯏꯗꯨꯅ ꯍꯥꯏꯔꯛꯈꯤ꯫ ꯃꯍꯥꯛꯁꯨ ꯃꯆꯥꯅꯨꯄꯤꯒꯤ ꯋꯥꯐꯝ ꯑꯗꯨ ꯇꯥꯔꯨꯕ ꯃꯇꯝꯗ ꯊꯃꯣꯏꯗꯤ ꯄꯨꯡꯀꯥꯏ ꯀꯥꯏꯈ꯭ꯔꯕꯅꯤ꯫ ꯑꯗꯨꯕꯨ ꯃꯆꯥꯅꯨꯄꯤꯗꯨꯗꯤ ꯃꯊꯧꯅꯥ ꯌꯥꯝꯅ ꯂꯩꯔꯤ꯫ ꯃꯆꯥꯅꯨꯄꯤꯗꯨꯅ ꯃꯄꯥꯗ ꯑꯩꯈꯣꯏ ꯄꯨꯂꯤꯁꯇ ꯆꯠꯂꯗꯨꯅ ꯀꯝꯄ꯭ꯂꯦꯟ ꯇꯧꯒꯗꯕꯅꯤ ꯍꯥꯏꯗꯨꯅ ꯍꯥꯏꯔꯛꯈꯤ꯫ ꯃꯈꯣꯏꯕꯨ ꯂꯦꯝꯅ ꯊꯥꯔꯣꯏꯗꯕꯅꯤ ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯃꯄꯥꯗꯨꯁꯨ ꯊꯧꯅꯥ ꯂꯥꯛꯂꯗꯨꯅ ꯃꯍꯥꯛ ꯍꯣꯁꯄꯤꯇꯥꯜ ꯆꯠꯇꯕꯤꯗ ꯏꯍꯥꯟ ꯍꯥꯟꯅ ꯄꯨꯂꯤꯁ ꯁ꯭ꯇꯦꯁꯟ ꯇꯝꯅ ꯄꯨꯗꯨꯅ ꯂꯥꯛꯂꯝꯃꯤ꯫ ꯄꯨꯂꯤꯁ ꯁ꯭ꯇꯦꯁꯟ ꯇꯝꯅ ꯄꯨꯗꯨꯅ ꯂꯥꯛꯇꯨꯅ ꯃꯐꯝ ꯑꯗꯨꯗ ꯏꯟꯁꯄꯦꯛꯇꯔ ꯑꯗꯨꯗ ꯃꯍꯥꯛꯅ ꯋꯥꯐꯝꯁꯤꯡ ꯑꯗꯨ ꯍꯥꯏꯌꯨ ꯍꯥꯏꯗꯨꯅ ꯃꯃꯥ ꯃꯄꯥꯅ ꯍꯥꯏ꯫ ꯑꯗꯨꯕꯨ ꯃꯍꯥꯛ ꯑꯇꯣꯞꯄ ꯃꯤ ꯑꯃ ꯑꯣꯏꯔꯨꯕꯅ ꯃꯔꯝ ꯑꯣꯏꯔꯗꯨꯅ ꯃꯍꯥꯛ ꯑꯣꯄꯟ ꯑꯣꯏꯕ ꯉꯝꯖꯈꯤꯗꯦ꯫ ꯄꯨꯂꯤꯁ ꯑꯗꯨ ꯅꯨꯄꯥ ꯑꯣꯏꯕꯅ ꯃꯔꯝ ꯑꯣꯏꯔꯗꯨꯅ ꯃꯍꯥꯛ ꯑꯣꯄꯟ ꯑꯣꯏꯕ ꯉꯝꯖꯈꯤꯗꯦ꯫ ꯃꯔꯝ ꯑꯗꯨꯅ ꯄꯨꯂꯤꯁ ꯑꯣꯐꯤꯁꯥꯔ ꯑꯗꯨꯅ ꯃꯈꯣꯏꯒꯨꯝꯕ ꯑꯋꯥ ꯑꯅꯥ ꯇꯥꯔꯕ ꯅꯨꯄꯤꯁꯤꯡ ꯑꯃꯁꯨꯡ ꯑꯉꯥꯡꯁꯤꯡ ꯑꯁꯤꯕꯨ ꯑꯩꯈꯣꯏꯅ ꯃꯐꯝ ꯑꯃꯗ ꯀꯥꯎꯟꯁꯤꯂꯤꯡ ꯊꯥꯒꯗꯕꯅꯤ, ꯑꯗꯨꯒ ꯃꯍꯥꯛ ꯃꯐꯝ ꯑꯗꯨꯗ ꯃꯍꯥꯛꯀꯤ ꯊꯃꯣꯏꯗ ꯂꯩꯕ ꯋꯥꯐꯝꯁꯤꯡ ꯑꯁꯤ ꯂꯣꯏꯅ ꯍꯥꯏꯗꯣꯛꯄ ꯉꯝꯒꯅꯤ ꯍꯥꯏꯗꯨꯅ ꯄꯨꯂꯤꯁꯀꯤ ꯁꯤ ꯇꯤꯝ ꯀꯥꯡꯕꯨꯁꯤꯡ ꯑꯗꯨꯗ ꯆꯦꯇ꯭ꯔꯥ ꯑꯃꯁꯨꯡ ꯃꯃꯥ ꯃꯄꯥꯗꯨ ꯊꯥꯈꯤ ꯑꯃꯁꯨꯡ ꯁꯤ ꯇꯤꯝꯒꯤ ꯀꯥꯡꯕꯨꯗꯨꯅ ꯀꯥꯎꯟꯁꯤꯂꯤꯡ ꯇꯧꯅꯕꯒꯤꯗꯃꯛꯇ ꯃꯍꯥꯛꯄꯨ ꯃꯐꯝ ꯑꯃꯗ ꯄꯨꯗꯨꯅ ꯂꯥꯛꯈꯤ꯫ ꯃꯐꯝ ꯑꯗꯨꯗ ꯂꯩꯔꯤꯕ ꯅꯨꯄꯤꯁꯤꯡ ꯑꯗꯨꯅ ꯃꯍꯥꯛꯀ ꯋꯥꯔꯤ ꯁꯥꯟꯅꯈꯤ ꯑꯃꯁꯨꯡ ꯊꯣꯛꯈꯤꯕ ꯊꯧꯗꯣꯛꯁꯤꯡ ꯑꯗꯨꯒꯤ ꯃꯇꯥꯡꯗ ꯍꯪꯈꯤ꯫ ꯅꯪ ꯀꯔꯤ ꯑꯣꯏꯕ ꯄꯥꯝꯒꯦ ꯍꯥꯏꯗꯨꯅ ꯃꯍꯥꯛꯀꯤ ꯋꯥꯈꯜ ꯑꯗꯨꯕꯨ ꯈꯤꯇꯪ ꯐꯒꯠꯅꯕꯒꯤꯗꯃꯛꯇ ꯃꯈꯣꯏꯅ ꯆꯦꯇ꯭ꯔꯥꯗ ꯍꯥꯏꯔꯝꯃꯤ, "ꯑꯩ ꯁꯤꯚꯤꯜꯒꯤ ꯄ꯭ꯔꯤꯄꯦꯔꯦꯁꯟ ꯇꯧꯔꯤꯕꯅꯤ ꯍꯥꯏꯗꯨꯅ ꯍꯥꯏꯔꯛꯈꯤ꯫ ꯃꯗꯨꯗ ꯈꯔ ꯂꯩꯗꯤ ꯅꯪꯁꯨ ꯑꯩꯈꯣꯏꯅ ꯃꯦꯗꯥꯝ ꯆꯦꯇ꯭ꯔꯥ ꯍꯥꯏꯗꯨꯅ ꯀꯧꯗꯣꯔꯤꯕꯅꯤ ꯍꯥꯏꯗꯨꯅ ꯃꯈꯣꯏ ꯋꯥꯔꯤ ꯁꯥꯟꯅꯔꯝꯃꯤ ꯑꯃꯁꯨꯡ ꯊꯣꯛꯈꯤꯕ ꯊꯧꯗꯣꯛꯁꯤꯡ ꯑꯗꯨꯒꯤ ꯃꯇꯥꯡꯗ ꯂꯩꯈꯥꯏ ꯇꯥꯅ ꯍꯪꯉꯛꯈꯤ꯫ ꯆꯦꯇ꯭ꯔꯥꯁꯨ ꯊꯣꯛꯈꯤꯕ ꯊꯧꯗꯣꯛ ꯑꯗꯨꯒꯤ ꯃꯇꯥꯡꯁꯤꯡ ꯑꯗꯨꯗ ꯂꯧꯊꯣꯛ ꯂꯧꯈꯣꯏ ꯂꯩꯇꯅ ꯂꯣꯏꯅ ꯍꯥꯏꯗꯣꯔꯛꯈꯤ꯫ ꯆꯦꯇ꯭ꯔꯥꯅ ꯄꯨꯂꯤꯁꯇ ꯄꯤꯔꯤꯕ ꯏꯟꯐꯣꯔꯃꯦꯁꯟꯁꯤꯡ ꯑꯗꯨ ꯁꯤꯖꯤꯟꯅꯗꯨꯅ ꯃꯈꯣꯏꯁꯨ ꯃꯔꯤ ꯃꯔꯤ ꯊꯤꯒꯠꯂꯛꯄꯗꯒꯤ, ꯍꯥꯏꯕꯗꯤ ꯑꯦꯝꯕ꯭ꯔꯣꯁꯤꯌꯥ ꯍꯣꯇꯦꯜ ꯑꯗꯨꯗꯒꯤ ꯂꯥꯛꯈꯤꯕ ꯒꯥꯔꯤ ꯑꯃꯁꯨꯡ ꯕꯦꯀꯔꯤꯗꯨꯗ ꯒꯥꯔꯤ ꯆꯦꯟꯖ ꯇꯧꯈꯤꯕ, ꯃꯗꯨꯒꯤ ꯃꯇꯨꯡꯗ ꯃꯈꯣꯏꯅ ꯀꯗꯥꯏꯗ ꯒꯥꯔꯤ ꯈꯥꯝꯈꯤꯕ ꯍꯥꯏꯕꯁꯤꯡ ꯑꯗꯨ ꯑꯁꯨꯝ ꯑꯁꯨꯝ ꯊꯤꯗꯨꯅ ꯂꯣꯏꯅ ꯊꯤꯒꯠꯂꯛꯄ ꯍꯧꯔꯛꯈꯤ꯫ CCTV ꯐꯨꯇꯦꯖꯁꯤꯡ ꯃꯗꯨꯗꯒꯤꯗꯤ ꯑꯇꯩ ꯑꯇꯩ ꯏꯚꯤꯗꯦꯟꯁ ꯀꯌꯥ ꯃꯔꯨꯝꯁꯨ ꯃꯈꯣꯏꯅ ꯇꯥꯁꯟꯕ ꯉꯝꯈꯤ꯫ ꯑꯃꯁꯨꯡ ꯒꯥꯔꯤꯗꯨꯗ ꯌꯥꯎꯔꯤꯕ ꯒꯥꯔꯤ ꯅꯝꯕꯔ ꯑꯗꯨꯗꯒꯤ ꯏꯍꯥꯟ ꯍꯥꯟꯅ ꯄꯨꯂꯤꯁꯁꯤꯡ ꯑꯗꯨꯅ ꯕꯤꯀꯥꯁꯄꯨ ꯍꯥꯟꯅ ꯐꯥꯈꯤ꯫ ꯃꯗꯨꯒꯤ ꯃꯇꯨꯡꯗ ꯕꯤꯀꯥꯁꯀꯤ ꯃꯃꯥꯟꯅꯕꯁꯤꯡ ꯑꯗꯨ ꯃꯉꯣꯟꯗ ꯏꯟꯇ꯭ꯔꯣꯒꯦꯁꯟ ꯇꯧꯗꯨꯅ ꯂꯣꯏꯅ ꯐꯥꯕ ꯉꯝꯈꯤ꯫ ꯃꯈꯣꯏꯗꯤ ꯑꯇꯣꯞ ꯑꯇꯣꯞꯄ ꯁ꯭ꯇꯦꯠ ꯀꯌꯥ ꯃꯔꯨꯝꯗ ꯂꯣꯠ ꯂꯣꯠꯇꯨꯅ ꯂꯩꯔꯝꯂꯕꯅꯤ, ꯑꯗꯨꯕꯨ ꯄꯨꯂꯤꯁꯁꯤꯡ ꯑꯗꯨꯅ ꯂꯣꯏꯅ ꯐꯥꯒꯠꯈꯤ꯫ ꯃꯗꯨꯒꯤꯗꯤ ꯃꯇꯥꯡ ꯑꯁꯤꯗ ꯑꯩꯈꯣꯏꯅ ꯀꯃꯤꯁꯅꯔ ꯖꯦꯗꯤꯞ ꯍꯥꯏꯔꯤꯕ ꯅꯨꯄꯥ ꯑꯁꯤꯕꯨ ꯎꯕ ꯐꯪꯂꯤ꯫ ꯃꯍꯥꯛꯁꯨ ꯃꯐꯝ ꯑꯗꯨꯗ ꯏꯟꯚꯦꯁꯇꯤꯒꯦꯁꯟ ꯑꯁꯤꯕꯨ ꯃꯍꯥꯛꯅ ꯀꯟꯇ꯭ꯔꯣꯜ ꯇꯧꯔꯤ꯫ ꯃꯗꯨꯒꯤ ꯃꯇꯨꯡꯗ ꯃꯍꯥꯛ ꯄ꯭ꯔꯦꯁ ꯃꯤꯠ ꯑꯃꯗ ꯃꯌꯥꯝꯒ ꯋꯥꯔꯤ ꯁꯥꯟꯅꯗꯨꯅ ꯂꯩꯔꯝꯂꯤ꯫ ꯄ꯭ꯔꯦꯁꯇ ꯂꯩꯔꯤꯕ ꯃꯦꯗꯤꯌꯥꯒꯤ ꯃꯤꯁꯤꯡ ꯑꯗꯨꯅ ꯖꯦꯗꯤꯞꯇ ꯃꯐꯝ ꯑꯁꯤꯗ ꯅꯈꯣꯏꯅ ꯏꯔꯥꯡ ꯀꯟꯇ꯭ꯔꯣꯜ ꯇꯧꯋꯦ ꯍꯥꯏꯗꯨꯅ ꯇꯧꯔꯤꯕꯁꯤꯕꯨ ꯀꯌꯥꯝ ꯐꯖꯅ ꯇꯧꯔꯤꯕꯅꯣ? ꯀ꯭ꯔꯥꯏꯝꯒꯤ ꯆꯥꯡ ꯑꯁꯤ ꯑꯁꯨꯝ ꯑꯁꯨꯝ ꯍꯦꯟꯒꯠꯂꯛꯂꯤ, ꯃꯗꯨꯒꯤ ꯃꯊꯛꯇ ꯃꯥꯏꯅꯔꯗ ꯐꯥꯎꯕ ꯀ꯭ꯔꯥꯏꯝ ꯀꯌꯥꯃꯔꯨꯝ ꯊꯣꯛꯂꯛꯂꯦ ꯍꯥꯏꯗꯨꯅ ꯍꯥꯏꯔꯛꯈꯤ꯫ ꯀꯔꯤꯒꯨꯝꯕ ꯑꯩꯈꯣꯏꯅ ꯅꯈꯣꯏꯗ ꯋꯥ ꯑꯃ ꯍꯦꯛ ꯍꯪꯂꯨꯕ ꯃꯇꯝꯗ ꯅꯈꯣꯏꯁꯨ ꯍꯦꯛꯇ ꯂꯣꯒꯤ ꯃꯇꯨꯡ ꯏꯟꯅ ꯊꯕꯛ ꯇꯧꯔꯛꯀꯅꯤ ꯍꯦꯛꯇ ꯍꯥꯏ ꯍꯥꯏꯗꯨꯅ ꯍꯥꯏꯔꯛꯈꯤ꯫ ꯋꯥꯐꯝ ꯑꯗꯨ ꯇꯥꯔꯕ ꯃꯇꯝꯗ ꯖꯦꯗꯤꯞꯅ ꯌꯥꯝꯅ ꯅꯥꯟꯅ ꯃꯍꯥꯛꯀꯤ ꯑꯟꯁꯔ ꯑꯗꯨ ꯈꯨꯝꯂꯛꯏ꯫ ꯀꯔꯤꯒꯨꯝꯕ ꯅ꯭ꯌꯨꯁ ꯑꯃ ꯌꯥꯝꯅ ꯁꯦꯟꯁꯦꯁꯅꯦꯜ ꯑꯣꯏꯇꯥꯔꯒꯗꯤ ꯅꯈꯣꯏ ꯃꯗꯨ ꯀꯣꯚꯔ ꯇꯧꯅꯕ ꯍꯣꯠꯅꯗꯨꯅ ꯂꯩ, ꯑꯗꯨꯕꯨ ꯑꯇꯣꯞꯄ ꯅ꯭ꯌꯨꯁ ꯑꯃ ꯍꯦꯛ ꯂꯥꯛꯄ ꯃꯇꯝꯗꯗꯤ ꯃꯗꯨꯒꯤ ꯅ꯭ꯌꯨꯁ ꯑꯗꯨ, ꯍꯥꯏꯕꯗꯤ ꯍꯥꯟꯅꯒꯤ ꯅ꯭ꯌꯨꯁ ꯑꯗꯨ ꯂꯣꯏꯅ ꯀꯥꯎꯊꯣꯛꯏ꯫ ꯃꯗꯨꯒꯤꯗꯤ ꯖꯦꯗꯤꯞꯅ ꯑꯔꯤꯕ ꯚꯕꯤꯌꯥ ꯍꯥꯏꯔꯤꯕ ꯅꯨꯄꯤ ꯃꯆꯥ ꯑꯁꯤꯒꯤ ꯀꯦꯁ ꯑꯃ ꯄꯨꯈꯠꯂꯛꯈꯤ꯫ ꯃꯁꯤ ꯅꯨꯄꯤꯁꯦ ꯈꯪꯕ꯭ꯔꯥ ꯍꯥꯏꯗꯨꯅ ꯍꯪꯉꯛꯄ ꯃꯇꯝꯗ ꯄ꯭ꯔꯦꯁꯀꯤ ꯃꯤꯁꯤꯡ ꯑꯗꯨꯅꯗꯤ ꯈꯪꯗꯦ ꯍꯥꯏꯗꯨꯅ ꯍꯥꯏꯔꯛꯈꯤ꯫ ꯀꯥꯎꯈ꯭ꯔꯦ ꯍꯥꯏꯗꯨꯅ ꯍꯥꯏꯔꯛꯏ꯫ ꯋꯥꯐꯝ ꯑꯗꯨ ꯇꯥꯔꯕ ꯃꯇꯝꯗ ꯖꯦꯗꯤꯞꯅ ꯍꯥꯏꯔꯛꯂꯤꯕꯁꯤꯅ, ꯃꯁꯤꯒꯤ ꯑꯉꯥꯡ ꯑꯁꯤ ꯆꯍꯤ 6ꯃꯨꯛꯀꯤ ꯃꯃꯥꯡꯗ ꯁꯤꯈꯤꯕ ꯑꯉꯥꯡꯅꯤ꯫ ꯁꯥꯍꯤꯜ ꯀꯧꯕ ꯁ꯭ꯀꯨꯜꯗ ꯇꯝꯕ ꯅꯨꯄꯥ ꯃꯆꯥ ꯑꯃ ꯃꯍꯥꯛꯀꯤ ꯃꯃꯥꯟꯅꯕꯁꯤꯡ ꯑꯗꯨꯒ ꯂꯣꯏꯅꯅ ꯀ꯭ꯂꯥꯁ ꯕꯪ ꯇꯧꯗꯨꯅ ꯃꯄꯥꯒꯤ ꯒꯥꯔꯤ ꯊꯧꯗꯨꯅ ꯂꯥꯛꯈꯤ꯫ ꯃꯈꯣꯏꯁꯨ ꯌꯨ ꯉꯥꯎꯕ ꯌꯥꯕ ꯉꯥꯎꯔꯕ ꯃꯇꯨꯡꯗ ꯒꯥꯔꯤ ꯊꯧꯗꯨꯅ ꯂꯥꯛꯄ ꯃꯇꯝꯗ ꯂꯝꯕꯤꯗ ꯑꯦꯛꯁꯤꯗꯦꯟ ꯊꯣꯛꯄꯗꯒꯤ ꯚꯕꯤꯌꯥ ꯑꯃꯁꯨꯡ ꯃꯍꯥꯛꯀꯤ ꯏꯃꯨꯡ ꯃꯅꯨꯡꯅ ꯊꯧꯗꯨꯅ ꯂꯥꯛꯂꯤꯕ ꯒꯥꯔꯤꯗꯨꯗ ꯊꯣꯝꯖꯤꯜꯂꯨꯕꯗꯒꯤ ꯚꯕꯤꯌꯥꯒꯤ ꯏꯃꯨꯡ ꯃꯅꯨꯡꯒꯤ ꯃꯤꯁꯤꯡ ꯑꯗꯨ ꯂꯣꯏꯅ ꯁꯤꯈꯤ꯫ ꯃꯗꯨꯗ ꯍꯦꯟꯗꯣꯔꯛꯇꯅ ꯑꯉꯥꯡ ꯑꯗꯨꯁꯨ ꯁꯤꯈꯤ ꯍꯥꯏꯗꯨꯅ ꯍꯥꯏꯔꯛꯈꯤ꯫ ꯑꯗꯨꯒ ꯍꯧꯖꯤꯛ ꯑꯁꯤ ꯁꯥꯍꯤꯜ ꯍꯥꯏꯔꯤꯕ ꯅꯨꯄꯥ ꯑꯁꯤꯅ ꯁꯥꯏꯀꯣ ꯁꯥꯍꯤꯜ ꯍꯥꯏꯗꯨꯅ ꯃꯃꯤꯡ ꯆꯠꯂꯤ꯫ ꯃꯃꯥꯡꯊꯛꯇ ꯊꯣꯛꯈꯤꯕ ꯊꯧꯗꯣꯛ ꯑꯗꯨꯒꯤ ꯃꯇꯥꯡꯗ ꯀꯅꯥꯒꯨꯝꯕ ꯑꯃꯅ ꯃꯉꯣꯟꯗ ꯀꯔꯤꯒꯨꯝꯕ ꯑꯃ ꯍꯦꯛ ꯍꯥꯏꯔꯛꯄ ꯃꯇꯝꯗ ꯃꯍꯥꯛꯀꯤ ꯀꯣꯛ ꯆꯥꯛꯄ ꯑꯗꯨ ꯇ꯭ꯔꯤꯒꯔ ꯇꯧꯗꯨꯅ ꯃꯍꯥꯛ ꯃꯤ ꯂꯣꯏꯅ ꯍꯥꯠꯄ ꯉꯝꯕꯅꯤ꯫ ꯃꯔꯝ ꯑꯗꯨꯅ ꯃꯍꯥꯛ ꯑꯁꯤ ꯖꯦꯜꯗꯁꯨ ꯂꯩꯈ꯭ꯔꯕꯅꯤ ꯍꯥꯏꯗꯨꯅ ꯍꯥꯏꯔꯛꯈꯤ꯫ ꯑꯗꯨꯒ ꯚꯕꯤꯌꯥꯒꯤ ꯃꯄꯥꯅꯦ ꯃꯄꯨꯅꯦ ꯚꯕꯤꯌꯥꯅꯦ ꯁꯤꯈ꯭ꯔꯦ ꯍꯥꯏꯗꯨꯅ ꯍꯥꯏꯔꯛꯈꯤ꯫ ꯃꯗꯨꯒꯤꯗꯤ ꯄꯨꯂꯤꯁ ꯑꯗꯨꯅ ꯅꯨꯄꯥ ꯑꯃꯒꯤ ꯐꯣꯇꯣ ꯎꯠꯂꯤ꯫ ꯐꯣꯇꯣ ꯑꯗꯨ ꯎꯠꯄ ꯃꯇꯝꯗ ꯄ꯭ꯔꯦꯁꯀꯤ ꯃꯤꯁꯤꯡ ꯑꯗꯨꯅ ꯃꯁꯤꯗꯤ ꯁꯥꯏꯀꯣ ꯁꯥꯍꯦꯜꯅꯤꯅ ꯍꯥꯏꯗꯨꯅ ꯍꯥꯏꯔꯛꯈꯤ꯫ ꯃꯍꯥꯛ ꯑꯁꯤ ꯃꯍꯥꯛꯀꯤ ꯃꯤꯠꯃꯥꯡꯗ ꯍꯦꯛ ꯂꯥꯛꯄ ꯃꯤꯁꯤꯡ ꯑꯁꯤ ꯍꯥꯠꯄꯗ ꯀꯔꯤꯝꯇ ꯇꯨꯖꯨꯡꯗꯕ ꯃꯤ ꯑꯃꯅꯤ꯫ ꯑꯗꯨꯒ ꯃꯍꯥꯛ ꯑꯁꯤ ꯏꯂꯤꯒꯦꯜ ꯀꯦꯁ ꯀꯌꯥꯃꯔꯨꯝꯗꯁꯨ ꯆꯦꯟꯅꯔꯤ ꯍꯥꯏꯗꯨꯅ ꯍꯥꯏꯔꯛꯈꯤ꯫ ꯃꯗꯨ ꯃꯦꯗꯤꯌꯥꯒꯤ ꯃꯤꯁꯤꯡ ꯑꯗꯨꯅ ꯃꯗꯨꯒꯤ ꯀꯦꯁ ꯑꯗꯨꯒ ꯃꯁꯤꯒꯤ ꯀꯦꯁ ꯑꯁꯤꯒ ꯀꯔꯤꯕꯨ ꯃꯔꯤ ꯂꯩꯅꯒꯦ ꯍꯥꯏꯗꯨꯅ ꯍꯪꯉꯛꯄ ꯃꯇꯝꯗ ꯀꯃꯤꯁꯅꯔ ꯑꯗꯨꯅ ꯍꯥꯏꯔꯛꯂꯤꯕꯁꯤꯅ ꯃꯔꯤ ꯂꯩꯅꯩ, ꯃꯔꯝꯗꯤ ꯃꯈꯣꯏꯁꯤꯡ ꯑꯁꯤ ꯃꯃꯥ ꯃꯄꯥꯅ ꯅꯤꯡꯊꯤꯖꯅ ꯑꯐ ꯐꯠꯇ ꯇꯥꯛꯇꯅ ꯌꯣꯛꯂꯛꯈꯤꯕ ꯉꯥꯛꯇꯅꯤ꯫ ꯃꯔꯝ ꯑꯗꯨꯅ ꯃꯈꯣꯏꯅ ꯀ꯭ꯔꯥꯏꯝ ꯇꯧꯔꯤꯕꯁꯤꯒꯤ ꯈ꯭ꯋꯥꯏꯗꯒꯤ ꯃꯔꯨꯑꯣꯏꯕ ꯍꯧꯔꯛꯐꯝꯗꯤ ꯃꯃꯥ ꯃꯄꯥꯅꯤ꯫ ꯃꯃꯥ ꯃꯄꯥꯅ ꯂꯥꯟꯒꯅꯤ ꯍꯥꯏꯗꯨꯅ ꯍꯥꯏꯔꯛꯈꯤ꯫ ꯃꯆꯥꯅ ꯂꯝ ꯍꯦꯜꯂꯛꯄ ꯃꯇꯝꯗ ꯃꯈꯣꯏꯅ ꯃꯆꯥꯒꯤ ꯂꯝ ꯍꯦꯟꯕꯗꯨꯕꯨ ꯀꯨꯞꯁꯤꯜꯂꯗꯨꯅ ꯃꯈꯣꯏꯁꯨ ꯃꯆꯥꯒꯤ ꯇꯧꯔꯤꯕ ꯊꯕꯛꯁꯤꯡ ꯑꯗꯨꯗ ꯑꯗꯨꯃꯛ ꯌꯥꯕꯒꯤ ꯃꯑꯣꯡ ꯑꯃ ꯑꯩꯈꯣꯏꯒꯤ ꯍꯧꯖꯤꯛꯀꯤ ꯁꯣꯁꯥꯏꯇꯤꯁꯤꯗ ꯎꯕ ꯐꯪꯂꯤ꯫ ꯃꯃꯥ ꯃꯄꯥꯁꯤꯡ ꯑꯁꯤꯅ ꯃꯈꯣꯏꯅ ꯑꯉꯥꯡ ꯑꯣꯏꯔꯤꯉꯩ ꯃꯇꯝꯗ ꯃꯈꯣꯏꯅ ꯐꯪꯉꯛꯇꯕꯁꯤꯡ ꯑꯗꯨ ꯃꯆꯥꯗ ꯌꯥꯝꯅ ꯂꯥꯏꯅ ꯂꯥꯏꯅ ꯐꯪꯍꯟꯕꯒꯤ ꯃꯑꯣꯡ ꯑꯃ ꯂꯥꯛꯂꯤ꯫ ꯃꯔꯝ ꯑꯗꯨꯅ ꯃꯈꯣꯏꯁꯤ ꯑꯁꯨꯝ ꯑꯁꯨꯝ ꯃꯊꯛ ꯀꯥꯔꯛꯄꯅꯤ꯫ ꯑꯗꯨꯅ ꯃꯁꯤꯒꯤ ꯀꯦꯁ ꯑꯁꯤꯒꯤ ꯈ꯭ꯋꯥꯏꯗꯒꯤ ꯃꯔꯨ ꯑꯣꯏꯔꯤꯕ ꯀ꯭ꯔꯤꯃꯤꯅꯦꯜ ꯑꯁꯤ ꯃꯍꯥꯛꯀꯤ ꯃꯃꯥ ꯃꯄꯥꯁꯤꯡ ꯑꯗꯨꯅꯤ ꯍꯥꯏꯗꯨꯅ ꯍꯥꯏꯔꯛꯈꯤ꯫ ꯄꯦꯔꯦꯟꯠꯁꯤꯡ ꯑꯗꯨꯅꯤ ꯍꯥꯏꯗꯨꯅ ꯍꯥꯏꯔꯛꯏ꯫ ꯋꯥꯐꯝ ꯑꯗꯨ ꯇꯥꯔꯨꯕ ꯃꯇꯝꯗ ꯄ꯭ꯔꯦꯁꯀꯤ ꯃꯤꯁꯤꯡ ꯑꯗꯨꯗꯤ ꯌꯥꯝꯅ ꯉꯛꯄ ꯍꯥꯏꯕꯗꯨ ꯑꯣꯏꯔꯝꯃꯤ꯫ ꯀꯦꯁ ꯑꯁꯤ ꯆꯍꯤ 18 ꯁꯨꯗ꯭ꯔꯤꯕ ꯑꯉꯥꯡ ꯉꯥꯛꯇꯅ ꯑꯣꯏꯕꯅꯤꯅ ꯃꯁꯤ ꯄꯣꯛꯁꯣ ꯀꯦꯁꯁꯨ ꯑꯣꯏꯔꯤꯕꯅꯤꯅ ꯑꯉꯥꯡꯁꯤꯡ ꯑꯗꯨꯒꯤ ꯃꯃꯤꯡ ꯑꯗꯨꯗꯤ ꯄꯟꯗ꯭ꯔꯦ꯫ ꯑꯗꯨꯕꯨ ꯀꯃꯤꯁꯅꯔꯅ ꯃꯈꯣꯏ ꯃꯈꯣꯏꯒꯤ ꯄꯦꯔꯦꯟꯠꯁꯤꯡ ꯑꯗꯨꯒꯤ ꯃꯃꯤꯡꯁꯤꯡ ꯑꯗꯨ ꯂꯣꯏꯅ ꯂꯥꯎꯊꯣꯔꯛꯈꯤ꯫ ꯃꯁꯤꯗ VIP ꯀꯌꯥꯃꯔꯨꯝ ꯑꯃꯁꯨꯡ ꯄꯣꯂꯤꯇꯤꯁꯤꯌꯥꯟ ꯀꯌꯥꯃꯔꯨꯝꯁꯨ ꯌꯥꯎꯔꯤ꯫ ꯄ꯭ꯔꯦꯁꯀꯤ ꯃꯤꯁꯤꯡ ꯑꯗꯨꯅꯗꯤ ꯀꯃꯤꯁꯅꯔ ꯑꯗꯨꯅ ꯃꯍꯥꯛꯅ ꯄꯦꯔꯦꯟꯠꯁꯤꯡ ꯑꯗꯨꯒꯤ ꯃꯃꯤꯡ ꯍꯥꯏꯗꯣꯔꯛꯄꯁꯤꯡ ꯑꯗꯨ ꯈꯥꯝꯅꯕ ꯍꯣꯠꯅꯈꯤ, ꯑꯗꯨꯕꯨ ꯀꯃꯤꯁꯅꯔ ꯑꯗꯨꯗꯤ ꯂꯥꯛꯀꯗꯕ ꯇꯨꯡꯒꯤ ꯔꯤꯁꯛꯁꯤꯡ ꯑꯗꯨ ꯃꯍꯥꯛꯅ ꯂꯣꯏ ꯂꯧꯖꯔꯅꯤ ꯍꯥꯏꯗꯨꯅ ꯂꯣꯏꯅ ꯂꯥꯎꯊꯣꯔꯛꯈꯤꯕꯅꯤ꯫ ꯑꯗꯨꯒ ꯃꯦꯟ ꯑꯦꯀ꯭ꯌꯨꯁ ꯑꯁꯤꯅ ꯕꯤꯀꯥꯁ ꯑꯁꯤ ꯑꯣꯏꯔꯕꯅꯤꯅ ꯕꯤꯀꯥꯁꯀꯤ ꯃꯄꯥꯗꯨꯁꯨ ꯂꯥꯎꯊꯣꯔꯛꯈꯤ꯫ ꯑꯗꯨꯒ ꯕꯤꯀꯥꯁꯀꯤ ꯃꯄꯥ ꯑꯁꯤ ꯌꯥꯝꯅ ꯆꯥꯎꯕ ꯕꯤꯖꯤꯅꯦꯁ ꯇꯥꯏꯀꯨꯟ ꯑꯃꯅꯤ꯫ ꯑꯗꯨꯒ ꯃꯍꯥꯛꯀꯤ ꯅꯨꯄꯤ ꯑꯁꯤꯅ ꯑꯩꯈꯣꯏꯅ ꯃꯨꯚꯤꯒꯤ ꯍꯧꯔꯛꯄꯗ ꯏꯍꯥꯟ ꯍꯥꯟꯅ ꯊꯦꯡꯅꯈꯤꯕ ꯕꯤꯗ꯭ꯌꯥ ꯍꯥꯏꯔꯤꯕ ꯅꯨꯄꯤꯗꯨꯅꯤ꯫ ꯑꯗꯨꯒ ꯃꯍꯥꯛ ꯑꯁꯤ ꯕꯤꯀꯥꯁ ꯄꯕ꯭ꯂꯤꯛ ꯁ꯭ꯀꯨꯜꯒꯤ ꯗꯥꯏꯔꯦꯛꯇꯔ ꯑꯃꯁꯨꯡ ꯄ꯭ꯔꯤꯟꯁꯤꯄꯥꯜ ꯑꯣꯏꯗꯨꯅ ꯂꯩꯕ ꯅꯨꯄꯤ ꯑꯃꯅꯤ꯫ ꯃꯍꯥꯛꯅ ꯃꯃꯥꯡꯊꯛꯀꯤ ꯃꯇꯝꯗ ꯅꯨꯄꯤꯗ ꯊꯣꯛꯄ ꯀ꯭ꯔꯥꯏꯝ ꯀꯌꯥꯃꯔꯨꯝꯒꯤ ꯃꯇꯥꯡꯗ ꯑꯃꯁꯨꯡ ꯑꯉꯥꯡ ꯊꯣꯛꯄ ꯀ꯭ꯔꯥꯏꯝ ꯀꯌꯥꯃꯔꯨꯝꯒꯤ ꯑꯒꯦꯟꯁꯇ ꯃꯍꯥꯛꯅ ꯔꯦꯂꯤ ꯀꯌꯥ ꯌꯥꯎꯈꯤ, ꯃꯍꯥꯛ ꯈꯣꯜꯂꯥꯎ ꯀꯌꯥ ꯂꯥꯎꯈꯤ꯫ ꯑꯗꯨꯕꯨ ꯍꯟꯗꯛꯀꯤ ꯃꯇꯥꯡ ꯑꯁꯤꯗꯗꯤ ꯃꯍꯥꯛꯀꯤ ꯃꯆꯥꯅꯨꯄꯥꯅ ꯇꯧꯔꯛꯂꯤꯕꯅꯤꯅ ꯀꯃꯤꯁꯅꯔ ꯑꯗꯨꯅꯁꯨ ꯕꯤꯗ꯭ꯌꯥꯅ ꯀꯔꯤ ꯇꯧꯔꯛꯄꯅꯣ ꯍꯥꯏꯕꯗꯨ ꯃꯍꯥꯛ ꯌꯦꯡꯅꯤꯡꯈꯤ꯫ ꯃꯃꯤꯡꯁꯤꯡ ꯑꯗꯨ ꯂꯥꯎꯊꯣꯔꯛꯄ ꯃꯇꯝꯗ ꯑꯁꯣꯝ ꯅꯥꯀꯟꯗ VIP ꯑꯃꯁꯨꯡ ꯄꯣꯂꯤꯇꯤꯁꯤꯌꯥꯟꯁꯤꯡ ꯑꯗꯨꯁꯨ ꯄꯨꯟꯁꯤꯟꯅꯗꯨꯅ ꯂꯩꯔꯝꯂꯤ꯫ ꯑꯗꯨꯒ ꯃꯈꯣꯏꯒꯤ ꯃꯌꯨꯝꯗ ꯕꯣꯝ ꯄꯣꯈꯥꯏꯕꯒ ꯆꯞ ꯃꯥꯟꯅꯈꯤ꯫ ꯑꯗꯨꯒ ꯕꯤꯀꯥꯁꯀꯤ ꯃꯄꯥ ꯑꯁꯤꯒꯤ ꯃꯃꯤꯡ ꯑꯁꯤꯅ ꯕꯤꯕꯦꯛ ꯆꯀ꯭ꯔꯕꯇꯤ ꯀꯧꯏ꯫ ꯋꯥꯐꯝ ꯑꯗꯨ ꯇꯥꯔꯨꯕ ꯃꯇꯝꯗ ꯃꯍꯥꯛꯅ ꯃꯈꯣꯏ ꯁ꯭ꯀꯨꯜ ꯑꯗꯨꯒꯤ ꯇ꯭ꯔꯁꯇꯤ ꯑꯃꯁꯨꯡ ꯕꯣꯔꯗ ꯃꯦꯝꯕꯔꯁꯤꯡ ꯑꯗꯨꯕꯨ ꯂꯣꯏꯅ ꯀꯧꯈꯤ꯫ ꯑꯗꯨꯒ ꯃꯍꯥꯛꯀꯤ ꯃꯥꯌꯣꯛꯇ ꯑꯁꯤꯒꯨꯝꯕ ꯋꯥ ꯀꯌꯥꯃꯔꯨꯝ ꯂꯥꯛꯂꯕꯅꯤꯅ ꯃꯈꯣꯏꯒꯤ ꯁ꯭ꯀꯨꯜ ꯑꯁꯤꯒꯤ ꯃꯥꯏ ꯁꯣꯛꯄ ꯇꯥꯔꯦ ꯍꯥꯏꯗꯨꯅ ꯃꯍꯥꯛ ꯄ꯭ꯔꯤꯟꯁꯤꯄꯥꯜ ꯐꯝꯗꯒꯤ ꯔꯤꯖꯤꯒꯅꯦꯁꯟ ꯄꯤꯈꯤ꯫ ꯕꯤꯟꯗꯤꯌꯥꯅ ꯁ꯭ꯀꯨꯜꯗꯒꯤ ꯊꯣꯛꯂꯛꯄ ꯃꯇꯝ ꯑꯗꯨꯗ ꯁ꯭ꯀꯨꯜ ꯑꯗꯨꯒꯤ ꯁꯥꯇ꯭ꯔꯁꯤꯡ ꯑꯗꯨꯅ ꯃꯉꯣꯟꯗ ꯂꯛꯅꯕꯤꯔꯗꯨꯅ ꯂꯥꯎꯕꯤꯔꯝꯃꯤ꯫ ꯑꯗꯨꯒ ꯍꯥꯏꯔꯛꯂꯤꯕꯁꯤꯅ, "ꯑꯩꯈꯣꯏꯗꯗꯤ ꯅꯪꯅ ꯌꯥꯝꯅ ꯁꯦꯟꯅꯈꯤꯕꯗꯥꯏꯅꯦ, ꯅꯪꯗꯤ ꯌꯥꯝꯅ ꯁ꯭ꯇ꯭ꯔꯤꯛ ꯑꯣꯏꯈꯤꯕꯗꯥꯏꯅꯦ, ꯑꯗꯨ ꯇꯧꯒꯗꯕꯅꯤ, ꯑꯗꯥ ꯇꯧꯒꯗꯕꯅꯤ ꯍꯥꯏꯗꯨꯅ ꯌꯥꯝꯅ ꯍꯥꯏꯈꯤꯕꯗꯥꯏꯅꯦ꯫ ꯑꯗꯨꯕꯨ ꯅꯪꯒꯤ ꯅꯆꯥꯗꯨꯅ ꯑꯗꯨꯃꯥꯏꯅ ꯇꯧꯔꯤꯕꯗꯨꯅ ꯀꯃꯥꯏꯅ ꯇꯧꯔꯤꯕꯅꯣ?" ꯍꯥꯏꯗꯨꯅ ꯂꯛꯅꯕꯤꯔꯝꯃꯤ꯫ ꯇꯧꯕꯇꯕꯨ ꯁꯣꯝ ꯅꯥꯀꯟꯗ ꯕꯤꯟꯗꯤꯌꯥ ꯀꯔꯤꯝꯇ ꯍꯥꯏꯔꯝꯗꯕꯤꯗ ꯃꯍꯥꯛ ꯃꯐꯝ ꯑꯗꯨꯗꯒꯤ ꯃꯌꯨꯝꯗ ꯑꯃꯨꯛ ꯂꯥꯛꯈꯤ꯫ ꯕꯤꯟꯗꯤꯌꯥꯁꯤ ꯑꯐꯕ ꯄ꯭ꯔꯤꯟꯁꯤꯄꯥꯜ ꯑꯃꯗꯤ ꯑꯣꯏꯔꯝꯃꯤ, ꯑꯗꯨꯕꯨ ꯑꯐꯕ ꯄꯦꯔꯦꯟ ꯑꯃꯗꯤ ꯑꯣꯏꯗ꯭ꯔꯦ ꯍꯥꯏꯗꯨꯅ ꯏꯀꯥꯏ ꯄꯤꯈꯤꯕꯅꯤ꯫ ꯃꯗꯨꯒꯤꯗꯤ ꯃꯍꯥꯛꯅ ꯃꯌꯨꯝꯗ ꯂꯥꯛꯄ ꯃꯇꯝ ꯑꯗꯨꯗ ꯃꯍꯥꯛꯀꯤ ꯅꯨꯄꯥꯗꯨꯒ ꯃꯍꯥꯛꯀ ꯈꯟꯅꯔꯛꯈꯤ꯫ ꯕꯤꯟꯗꯤꯌꯥꯅ ꯃꯍꯥꯛꯀꯤ ꯅꯨꯄꯥꯗ ꯍꯥꯏꯔꯤꯕꯁꯤꯅ, "ꯅꯪꯅ ꯅꯪꯒꯤ ꯅꯆꯥꯅꯨꯄꯥꯗꯨꯅ ꯄꯥꯝꯂꯤꯕ ꯈꯨꯗꯤꯡꯃꯛꯁꯤꯡ ꯑꯗꯨ ꯍꯦꯛꯇ ꯄꯤꯕ ꯍꯥꯏꯕꯗꯨ ꯑꯣꯏ꯫ ꯄꯥꯝꯒꯦꯔꯥ ꯄꯥꯝꯃꯣꯏꯔꯥ, ꯅꯪꯅ ꯅꯅꯤꯡ ꯊꯨꯡꯉꯛꯇꯦ ꯍꯥꯏꯗꯨꯅ ꯅꯪꯅ ꯃꯃꯥꯡ ꯊꯛꯀꯤ ꯃꯇꯝꯗ ꯃꯍꯥꯛꯀꯤ ꯒꯥꯔꯤ ꯊꯧꯕꯒꯤ ꯗ꯭ꯔꯥꯏꯚꯤꯡ ꯂꯥꯏꯁꯦꯟꯁ ꯐꯥꯎꯕ ꯂꯩꯇ꯭ꯔꯤꯉꯩ ꯃꯇꯝ ꯑꯗꯨꯗ ꯅꯪꯅ ꯃꯍꯥꯛꯀꯤꯗꯃꯛꯇ ꯒꯥꯔꯤ ꯑꯇꯥꯡꯕ ꯑꯃ ꯂꯩꯔꯒ ꯄꯤꯔꯤꯕꯗꯨ ꯀꯔꯤꯒꯤꯅꯣ?" ꯍꯥꯏꯗꯨꯅ ꯍꯪꯉꯛꯈꯤ꯫ ꯃꯗꯨꯒꯤꯗꯤ ꯕꯤꯕꯦꯛꯅ ꯑꯃꯨꯛ ꯃꯍꯥꯛꯅ ꯕꯤꯟꯗꯤꯌꯥꯗ ꯍꯥꯏꯔꯛꯂꯤꯕꯁꯤꯅ, "ꯑꯩꯗꯤ ꯌꯨꯝꯒꯤ ꯃꯄꯥꯟꯗ ꯂꯩꯔꯦ, ꯑꯗꯨꯒ ꯅꯪꯅ ꯃꯃꯥꯅꯤ꯫ ꯃꯃꯥ ꯅꯪꯒ ꯅꯆꯥꯒ ꯂꯣꯏꯅꯗꯅ ꯀꯅꯥꯒ ꯂꯣꯏꯅꯒꯅꯤ? ꯑꯗꯨꯒ ꯅꯪꯅ ꯅꯆꯥꯅꯨꯄꯥꯗ ꯅꯪꯒꯤ ꯃꯇꯝ ꯑꯁꯤ ꯄꯤꯕ ꯉꯝꯈꯤꯗꯕ ꯅꯠꯇ꯭ꯔꯥ?" ꯍꯥꯏꯗꯨꯅ ꯍꯥꯏꯔꯛꯈꯤ꯫ "ꯅꯪꯅ ꯁꯦꯟ ꯇꯥꯟꯅꯕ ꯍꯣꯠꯅꯔꯤꯕꯅꯤ ꯍꯥꯏꯔꯤꯕ꯭ꯔꯥ, ꯅꯠꯇ꯭ꯔꯒꯅ ꯁ꯭ꯀꯨꯜꯗ ꯅꯪꯒꯤ ꯃꯤꯡꯆꯠ ꯐꯪꯅꯕ ꯍꯣꯠꯅꯔꯤꯕꯅꯤ ꯍꯥꯏꯗꯨꯅ ꯅꯪꯅ ꯁ꯭ꯀꯨꯜꯗꯇ ꯃꯇꯝ ꯄꯨꯝꯕꯗ ꯂꯩꯕ ꯅꯠꯇ꯭ꯔꯥ?" ꯃꯗꯨꯒꯤꯗꯤ ꯕꯤꯕꯦꯛꯅ ꯑꯃꯨꯛ ꯍꯥꯏꯔꯛꯂꯤꯕꯁꯤꯅ, "ꯍꯧꯖꯤꯛ ꯑꯩꯈꯣꯏ ꯈꯟꯅꯗꯨꯅ ꯀꯔꯤꯕꯨ ꯀꯥꯟꯅꯒꯅꯤ? ꯑꯩꯈꯣꯏꯅ ꯑꯩꯈꯣꯏꯒꯤ ꯏꯆꯥꯁꯤꯕꯨ ꯃꯇꯧ ꯀꯔꯝꯅ ꯀꯟꯒꯗꯕꯅꯣ ꯍꯥꯏꯕꯗꯣ ꯑꯗꯨ ꯍꯥꯟꯅ ꯈꯟꯅꯁꯤ" ꯍꯥꯏꯗꯨꯅ ꯍꯥꯏꯔꯛꯈꯤ꯫ ꯕꯤꯕꯦꯛꯅ ꯍꯥꯏꯔꯛꯂꯤꯕ ꯋꯥꯐꯝꯁꯤꯡ ꯑꯗꯨ ꯁꯣꯝ ꯅꯥꯀꯟꯗ ꯕꯤꯟꯗꯤꯌꯥꯅꯗꯤ ꯌꯥꯔꯛꯈꯤꯗꯦ꯫ ꯑꯗꯨꯒ ꯃꯍꯥꯛꯅ ꯁꯣꯝ ꯅꯥꯀꯟꯗ ꯋꯥꯖꯔꯤꯕꯁꯤꯅ, ꯅꯨꯄꯤ ꯃꯆꯥ ꯑꯗꯨ ꯃꯈꯣꯏ ꯃꯉꯥ ꯆꯪꯉꯒ ꯒꯦꯡ ꯔꯦꯞ ꯇꯧꯕꯤꯔꯤꯕꯅꯤꯅ ꯅꯨꯄꯤ ꯃꯆꯥꯗꯨꯒꯤ ꯐꯤꯕꯝ ꯑꯗꯨꯕꯨ ꯀꯝꯗꯧꯔꯝꯒꯗꯒꯦ ꯍꯥꯏꯗꯨꯅ ꯃꯍꯥꯛ ꯌꯥꯝꯅ ꯋꯥꯖꯈꯤ꯫ ꯕꯤꯟꯗꯤꯌꯥꯁꯨ ꯆꯤꯇ꯭ꯔꯥꯒꯤ ꯃꯔꯝꯗ ꯈꯜꯂ ꯈꯜꯂꯗꯨꯅ ꯃꯍꯥꯛ ꯌꯥꯝꯅ ꯋꯥꯖꯕ ꯍꯥꯏꯕꯗꯨ ꯑꯣꯏꯈꯤ꯫ ꯍꯥꯏꯕꯗꯤ ꯍꯧꯖꯤꯛ ꯆꯤꯇ꯭ꯔꯥꯅ ꯃꯍꯥꯛꯀꯤ ꯊꯃꯣꯏꯗ ꯐꯥꯎꯔꯝꯗꯣꯔꯤꯕꯗꯨꯕꯨ ꯀꯔꯤꯅꯣ ꯍꯥꯏꯗꯨꯅ ꯃꯍꯥꯛ ꯌꯥꯝꯅ ꯋꯥꯖꯗꯨꯅ ꯂꯩꯔꯝꯂꯤ꯫ ꯃꯗꯨꯒꯤꯗꯤ ꯁꯣꯝ ꯅꯥꯀꯟꯗꯅ ꯃꯤꯄꯨꯝ ꯈꯨꯗꯤꯡꯃꯛꯅ ꯄꯣꯂꯤꯇꯤꯁꯤꯌꯥꯟꯁꯤꯡ ꯑꯃꯁꯨꯡ VIPꯁꯤꯡ ꯑꯗꯨꯒꯤ ꯌꯨꯝꯗ ꯊꯣꯝꯖꯤꯜꯂꯛꯇꯨꯅ ꯃꯈꯣꯏꯒꯤ ꯃꯥꯌꯣꯛꯇ ꯔꯤꯚꯣꯜꯠ ꯇꯧꯕ ꯍꯧꯔꯛꯈꯤ꯫ ꯑꯗꯨꯒ ꯄꯣꯂꯤꯇꯤꯁꯤꯌꯥꯟ ꯑꯣꯏꯔꯤꯕ ꯀꯥꯡꯕꯨꯁꯤꯡ ꯑꯗꯨꯅ ꯃꯈꯣꯏ ꯃꯈꯣꯏꯒꯤ ꯄꯥꯔꯇꯤꯁꯤꯡ ꯑꯗꯨꯗꯒꯤ ꯂꯣꯏꯅ ꯇꯥꯟꯊꯣꯔꯛꯂꯦ꯫ ꯄꯣꯂꯤꯇꯤꯁꯤꯌꯥꯟ ꯑꯃꯁꯨꯡ VIP ꯀꯥꯡꯕꯨꯁꯤꯡ ꯑꯗꯨ ꯂꯣꯏꯅꯅ ꯕꯤꯕꯦꯛꯁꯨ ꯃꯈꯣꯏꯒꯤ ꯃꯆꯥꯁꯤꯡ ꯑꯗꯨꯕꯨ ꯕꯦꯜꯗ ꯁꯠꯅꯕꯒꯤꯗꯃꯛꯇ ꯌꯥꯝꯅ ꯀꯟꯅ ꯍꯣꯠꯅꯔꯝꯃꯤ꯫ ꯃꯗꯩꯗꯤ ꯁꯣꯝ ꯅꯥꯀꯟꯗ ꯄꯨꯂꯤꯁꯁꯤꯡ ꯑꯗꯨꯅꯁꯨ ꯃꯈꯣꯏ ꯃꯉꯥꯕꯨ ꯇꯞ ꯇꯥꯅ ꯄꯨꯊꯔꯗꯨꯅ ꯊꯥꯔꯠ ꯗꯤꯒ꯭ꯔꯤ ꯌꯩꯔꯗꯨꯅ ꯃꯈꯣꯏꯗꯒꯤ ꯃꯈꯣꯏꯅ ꯇꯧꯈꯤꯕ ꯊꯕꯛꯁꯤꯡ ꯑꯗꯨ ꯂꯣꯏꯅ ꯐꯣꯡꯗꯣꯔꯛꯅꯕ, ꯀꯟꯐꯦꯁ ꯇꯧꯅꯕꯒꯤꯗꯃꯛꯇ ꯍꯣꯠꯅꯔꯝꯃꯤ꯫ ꯑꯗꯨꯕꯨ ꯃꯈꯣꯏ ꯀꯔꯤꯝꯇ ꯍꯥꯏꯌꯨ ꯍꯥꯏꯕ ꯌꯥꯈꯤꯗꯦ꯫ ꯃꯈꯣꯏ ꯅꯨꯃꯤꯠ ꯅꯤꯅꯤ ꯁꯨꯔꯦ ꯆꯥꯛ ꯄꯤꯖꯗꯕꯤꯗ ꯊꯝꯂꯛꯂꯤꯕꯁꯤ꯫ ꯃꯗꯨꯗ ꯃꯈꯣꯏ ꯑꯇꯣꯞ ꯑꯇꯣꯞꯄ ꯀꯩꯅꯣꯝ ꯄꯤꯖꯕ ꯃꯇꯝꯗ ꯍꯧꯖꯤꯛ ꯀꯔꯤꯝꯇ ꯆꯥꯎ ꯍꯥꯏꯕ ꯌꯥꯗ꯭ꯔꯦ ꯍꯥꯏꯗꯨꯅ ꯍꯥꯏꯔꯛꯈꯤ꯫ ꯃꯗꯨꯗ ꯖꯦꯗꯦꯝꯅ, "ꯐꯔꯦ, ꯅꯈꯣꯏꯅ ꯆꯥꯅꯤꯡꯉꯤꯁꯦ ꯀꯔꯤꯅꯣ?" ꯍꯥꯏꯗꯨꯅ ꯍꯪꯕ ꯃꯇꯝꯗ, "ꯄꯦꯔꯥꯗꯥꯏꯁ ꯍꯣꯇꯦꯜꯒꯤ ꯕꯤꯔꯌꯥꯅꯤꯗꯨ ꯆꯥꯅꯤꯡꯉꯦ" ꯍꯥꯏꯗꯨꯅ ꯍꯥꯏꯔꯛꯏ꯫ ꯃꯗꯨꯒꯤꯗꯤ ꯖꯦꯗꯦꯝꯅ ꯃꯍꯥꯛꯀꯤ ꯃꯤ ꯊꯥꯔꯗꯨꯅ ꯄꯦꯔꯥꯗꯥꯏꯁ ꯍꯣꯇꯦꯜꯗꯒꯤ ꯕꯤꯔꯌꯥꯅꯤ ꯄꯦꯀꯦꯠ ꯈꯔ ꯂꯧꯆꯣ ꯍꯥꯏꯗꯨꯅ ꯍꯥꯏꯔꯛꯏ꯫ "ꯀꯌꯥꯅꯣ?" ꯍꯥꯏꯗꯨꯅ ꯍꯪꯕ ꯃꯇꯝꯗ, "ꯃꯉꯥꯔꯥ?" ꯍꯥꯏꯗꯨꯅ ꯍꯥꯏꯔꯛꯏ꯫ ꯃꯗꯨꯗ ꯖꯦꯗꯦꯝꯅ, "ꯃꯉꯥ ꯅꯠꯇꯦ, 25 ꯄꯨꯔꯛꯑꯣ" ꯍꯥꯏꯗꯨꯅ ꯍꯥꯏꯔꯛꯈꯤ꯫ ꯁꯣꯝ ꯅꯥꯀꯟꯗ ꯃꯍꯥꯛꯀꯤ ꯇꯤꯝ ꯃꯦꯝꯕꯔꯁꯤꯡ ꯑꯗꯨꯗꯤ ꯃꯈꯣꯏꯁꯤꯡ ꯑꯁꯤ ꯑꯍꯥꯎ ꯑꯍꯥꯎ ꯄꯤꯖꯕ ꯃꯇꯝꯗ ꯑꯩꯈꯣꯏꯁꯨ ꯆꯥꯕ ꯐꯪꯗꯧꯔꯦ ꯍꯥꯏꯗꯨꯅ ꯍꯔꯥꯎꯖꯗꯨꯅ ꯂꯩꯍꯧꯏ꯫ ꯇꯧꯕꯇꯕꯨ ꯃꯈꯣꯏꯅ ꯕꯤꯔꯌꯥꯅꯤ ꯄꯨꯗꯨꯅ ꯂꯥꯛꯄ ꯃꯇꯝ ꯑꯗꯨꯗ ꯑꯍꯥꯟꯕꯗ ꯃꯈꯣꯏꯕꯨ ꯇꯦꯕꯜ ꯑꯗꯨꯗ ꯂꯣꯏꯅ ꯐꯝꯍꯜꯂꯝꯃꯤ꯫ ꯑꯗꯨꯒ ꯏꯍꯥꯟ ꯍꯥꯟꯅ ꯕꯤꯀꯥꯁꯇ ꯄ꯭ꯂꯦꯠ ꯑꯃ ꯄꯤꯖꯕ ꯍꯧꯔꯛꯈꯤ꯫ ꯑꯗꯨꯒ ꯃꯈꯣꯏꯕꯨꯅ ꯂꯣꯏꯅ ꯌꯦꯡꯍꯟꯗꯨꯅ ꯊꯝꯃꯝꯃꯤ꯫ ꯕꯤꯀꯥꯁꯁꯨ ꯑꯍꯥꯟꯕꯗꯗꯤ ꯄ꯭ꯂꯦꯠ ꯑꯗꯨ ꯌꯥꯝꯅ ꯍꯥꯎꯅ ꯆꯥꯈꯤ꯫ ꯃꯗꯨꯗꯒꯤꯗꯤ ꯄ꯭ꯂꯦꯠ ꯑꯃꯒ ꯆꯥꯈꯣ ꯍꯥꯏꯗꯨꯅ ꯄ꯭ꯂꯦꯠ ꯑꯃꯒ ꯑꯃꯨꯛ ꯄꯤꯖꯈꯤ꯫ ꯃꯗꯨꯁꯨ ꯃꯍꯥꯛ ꯌꯥꯝꯅ ꯋꯥꯅ ꯋꯥꯅ ꯆꯥꯔꯛꯏ꯫ ꯃꯗꯨꯒꯤ ꯃꯇꯨꯡꯗ ꯄ꯭ꯂꯦꯠ ꯑꯍꯨꯝꯁꯨꯕꯗꯨ ꯑꯃꯨꯛ ꯍꯩꯖꯤꯜꯂꯝꯃꯤ꯫ ꯑꯗꯨꯁꯨ ꯃꯍꯥꯛ ꯌꯥꯝꯅ ꯋꯥꯅ ꯋꯥꯅ ꯆꯥꯈꯤ꯫ ꯃꯍꯥꯛ ꯃꯔꯤꯁꯨꯕ ꯆꯥꯔꯛꯄ ꯃꯇꯝꯗ ꯃꯍꯥꯛ ꯐꯨꯟꯕꯣꯏ ꯂꯥꯛꯄꯣꯏ ꯃꯍꯥꯛ ꯌꯥꯝꯅ ꯋꯥꯅ ꯅꯝꯖꯔꯝꯃꯤ꯫ ꯅꯝꯗꯅ ꯄ꯭ꯂꯦꯠ ꯃꯉꯥ ꯑꯃꯨꯛ ꯄꯤꯖꯔꯝꯃꯤ꯫ ꯄ꯭ꯂꯦꯠ ꯃꯉꯥꯗꯨ ꯄꯤꯖꯕ ꯃꯇꯝꯗ ꯃꯍꯥꯛ ꯑꯣꯊꯣꯔꯛꯈꯤ ꯑꯃꯁꯨꯡ ꯃꯍꯥꯛ ꯖꯦꯗꯦꯕꯗ ꯃꯈꯣꯡ ꯄꯥꯏꯗꯨꯅ ꯂꯥꯟꯖꯔꯦ ꯍꯥꯏꯗꯨꯅ ꯍꯥꯏꯖꯈꯤ ꯑꯃꯁꯨꯡ ꯃꯇꯧ ꯑꯗꯨꯗ ꯁꯣꯝ ꯅꯥꯀꯟꯗ ꯃꯈꯣꯏ ꯀꯟꯐꯦꯁ ꯇꯧꯍꯟꯒꯗꯕꯅꯤ, ꯑꯗꯨꯒꯤ ꯃꯊꯛꯇ ꯃꯈꯣꯏꯅ ꯇꯧꯈꯤꯕ ꯀ꯭ꯔꯥꯏꯝ ꯑꯗꯨꯒꯤ ꯁꯤꯟ ꯑꯗꯨꯕꯨ ꯔꯤꯀ꯭ꯔꯤꯌꯦꯠ ꯇꯧꯍꯟꯒꯗꯕꯅꯤ ꯍꯥꯏꯗꯨꯅ ꯍꯥꯏꯔꯛꯈꯤ꯫ ꯇꯧꯕꯇꯕꯨ ꯁꯣꯝ ꯅꯥꯀꯟꯗ ꯃꯈꯣꯏ ꯃꯔꯤ ꯑꯃꯗꯤ ꯆꯥꯗꯕꯤꯗ ꯂꯩꯔꯤꯕꯗꯨ ꯃꯍꯥꯛꯀꯤ ꯃꯤ ꯊꯥꯖꯤꯜꯂꯗꯨꯅ ꯕꯤꯔꯌꯥꯅꯤ ꯄꯦꯀꯦꯠ ꯃꯉꯥ ꯃꯉꯥ ꯊꯝꯕꯒꯤ ꯃꯑꯣꯡ ꯑꯗꯨ ꯎꯔꯨꯕ ꯃꯇꯝꯗ ꯃꯈꯣꯏꯁꯨ ꯀꯤꯔꯗꯨꯅ ꯄꯨꯂꯤꯁꯁꯤꯡ ꯑꯗꯨꯅ ꯍꯥꯏꯕꯁꯤꯡ ꯑꯗꯨ ꯂꯣꯏꯅ ꯌꯥꯈꯤ꯫ ꯃꯇꯧ ꯑꯁꯨꯝꯅ ꯀ꯭ꯔꯥꯏꯝ ꯊꯣꯛꯈꯤꯕ ꯃꯐꯝ ꯑꯗꯨꯗ ꯃꯈꯣꯏꯁꯤꯡ ꯑꯗꯨꯕꯨ ꯄꯨꯗꯨꯅ ꯂꯥꯛꯏ ꯑꯃꯁꯨꯡ ꯀꯥꯔ ꯑꯗꯨꯒꯤ ꯃꯅꯨꯡꯗ ꯃꯈꯣꯏꯒꯤ ꯄꯨꯂꯤꯁ ꯑꯣꯐꯤꯁꯥꯔ ꯅꯨꯄꯤ ꯑꯃ ꯊꯝꯃꯝꯃꯤ꯫ ꯑꯗꯨꯒ ꯄꯨꯂꯤꯁ ꯑꯣꯐꯤꯁꯥꯔ ꯅꯨꯄꯤꯗꯨꯅ ꯆꯦꯇ꯭ꯔꯥ ꯁꯥꯍꯜꯂꯝꯃꯤ꯫ ꯃꯈꯣꯏꯁꯨ ꯅꯈꯣꯏꯅ ꯃꯇꯧ ꯀꯔꯝꯅ ꯒꯦꯡ ꯔꯦꯞ ꯇꯧꯈꯤꯕꯅꯣ ꯍꯥꯏꯕꯗꯨꯒꯤ ꯃꯇꯧ ꯑꯗꯨ ꯃꯐꯝ ꯑꯗꯨꯗ ꯂꯣꯏꯅ ꯇꯧꯍꯜꯂꯝꯃꯤ ꯑꯃꯁꯨꯡ ꯅꯨꯄꯤ ꯑꯗꯨꯒꯤ ꯃꯃꯥꯡꯗ ꯃꯈꯣꯏꯒꯤ ꯐꯤꯔꯣꯜꯁꯤꯡ ꯑꯗꯨ ꯂꯧꯊꯣꯛꯑꯗꯨꯅ ꯅꯈꯣꯏꯅ ꯇꯧꯈꯤꯕ ꯃꯑꯣꯡꯁꯤꯡ ꯑꯗꯨ ꯑꯗꯨꯃꯛ ꯆꯞ ꯃꯥꯟꯅꯅ ꯇꯧꯒꯗꯕꯅꯤ ꯍꯥꯏꯗꯨꯅ ꯊꯣꯛꯈꯤꯕ ꯀ꯭ꯔꯥꯏꯝ ꯑꯗꯨꯒꯤ ꯑꯦꯛꯇꯤꯡ ꯇꯧꯍꯜꯂꯝꯃꯤ꯫ ꯑꯃꯁꯨꯡ ꯁꯣꯝ ꯅꯥꯀꯟꯗ ꯅꯨꯄꯤꯗꯨꯒꯤ ꯃꯆꯤꯟ ꯑꯗꯨꯁꯨ ꯂꯣꯏꯅ ꯃꯦꯟꯁꯤꯜꯂꯗꯨꯅ, ꯍꯥꯏꯕꯗꯤ ꯇꯤꯁꯨ ꯅꯝꯁꯤꯜꯂꯗꯨꯅ ꯃꯈꯣꯏꯅ ꯔꯦꯞ ꯇꯧꯕꯒꯤ ꯃꯑꯣꯡ ꯁꯥꯈꯤ꯫ ꯍꯥꯏꯕꯗꯤ ꯃꯃꯥꯡꯗꯒꯤ ꯃꯇꯝꯗ ꯆꯦꯇ꯭ꯔꯥꯗ ꯇꯧꯈꯤꯕ ꯑꯗꯨꯒꯨꯝꯅ ꯇꯧꯔꯤꯕꯅꯤ꯫ ꯁꯣꯝ ꯅꯥꯀꯟꯗ ꯄꯨꯂꯤꯁꯁꯤꯡ ꯑꯗꯨꯅꯗꯤ ꯚꯤꯗꯤꯑꯣ ꯔꯦꯀꯣꯔꯗꯤꯡ ꯇꯧꯏ꯫ ꯑꯃꯃꯝꯇꯪ ꯆꯪꯉꯒ ꯃꯈꯣꯏꯁꯨ ꯔꯦꯞ ꯇꯧꯍꯟꯕꯒꯤ ꯃꯑꯣꯡꯁꯤꯡ ꯑꯗꯨ ꯂꯣꯏꯅ ꯚꯤꯗꯤꯑꯣ ꯅꯝꯗꯨꯅ ꯁꯤꯟ ꯑꯗꯨꯕꯨ ꯔꯤꯀ꯭ꯔꯤꯌꯦꯠ ꯇꯧꯏ꯫ ꯃꯗꯨꯒꯤ ꯃꯇꯨꯡꯗ ꯃꯈꯣꯏ ꯑꯁꯤ ꯄꯣꯇꯦꯟ ꯀꯌꯥꯝ ꯑꯣꯏꯕꯅꯣ, ꯍꯥꯏꯕꯗꯤ ꯅꯨꯄꯥ ꯀꯌꯥꯝ ꯊꯣꯛꯄꯅꯣ ꯍꯥꯏꯕꯁꯤ ꯇꯦꯁ ꯇꯧꯅꯕꯒꯤꯗꯃꯛꯇ ꯍꯣꯁꯄꯤꯇꯥꯜ ꯑꯃꯗ ꯄꯨꯔꯛꯈꯤ꯫ ꯑꯗꯨꯒ ꯃꯐꯝ ꯑꯗꯨꯗ ꯃꯈꯣꯏꯗꯤ ꯃꯈꯣꯏꯒꯤ ꯄ꯭ꯔꯥꯏꯚꯦꯠ ꯄꯥꯔꯠꯁꯤꯡ ꯑꯗꯨ ꯑꯃꯠꯇ ꯑꯦꯛꯇꯤꯚ ꯑꯣꯏꯌꯨ ꯍꯥꯏꯕ ꯌꯥꯈꯤꯗꯦ, ꯃꯔꯝꯗꯤ ꯄꯥꯈꯠꯄꯅ ꯃꯔꯝ ꯑꯣꯏꯔꯗꯨꯅ꯫ ꯑꯗꯨꯒ ꯃꯐꯝ ꯑꯗꯨꯗ ꯂꯩꯔꯤꯕ ꯄꯨꯂꯤꯁꯁꯤꯡ ꯑꯃꯁꯨꯡ ꯗꯣꯛꯇꯔꯁꯤꯡ ꯑꯗꯨꯅ ꯅꯈꯣꯏꯗꯤ ꯅꯨꯄꯥ ꯊꯣꯛꯑꯦꯅ ꯔꯦꯞ ꯇꯧꯔꯤꯅꯦꯅ ꯇꯧꯔꯒ ꯅꯈꯣꯏꯗꯤ ꯅꯨꯄꯥ ꯊꯣꯛꯇꯕ ꯉꯥꯛꯇ ꯑꯣꯏꯗꯨꯅ ꯂꯩꯔꯝꯂꯦ ꯍꯥꯏꯗꯨꯅ ꯌꯥꯝ ꯊꯤꯅ ꯎꯁꯤꯠꯄꯤꯗꯕ ꯑꯃꯁꯨꯡ ꯉꯥꯏꯍꯥꯛ ꯂꯩꯇ ꯉꯥꯏꯍꯥꯛ ꯂꯩꯇ ꯃꯦꯟꯇꯦꯜ ꯍꯔꯥꯁꯃꯦꯟ ꯄꯤꯕꯒꯤ ꯃꯑꯣꯡ ꯑꯃ ꯎꯕ ꯐꯪꯈꯤ꯫ ꯇꯦꯁ ꯇꯧꯕꯗꯁꯨ ꯃꯈꯣꯏ ꯐꯦꯜ ꯑꯗꯨꯝ ꯑꯣꯏ꯫ ꯃꯔꯝ ꯑꯗꯨꯅ ꯉꯥꯏꯍꯥꯛ ꯂꯩꯔꯒ ꯑꯃꯨꯛ ꯇꯧꯍꯟ, ꯉꯥꯏꯍꯥꯛ ꯂꯩꯔꯒ ꯑꯃꯨꯛ ꯇꯧꯍꯟ ꯇꯧꯗꯨꯅ ꯂꯩꯔꯝꯂꯤ꯫ ꯑꯁꯨꯝ ꯇꯧꯗꯨꯅ ꯁꯣꯝ ꯅꯥꯀꯟꯗ ꯕꯤꯀꯥꯁꯇꯤ ꯁꯥꯎꯕꯅ ꯍꯦꯟꯃꯜꯂꯗꯨꯅ ꯃꯍꯥꯛ ꯁꯤꯅꯤꯡꯕ ꯑꯃ ꯌꯥꯎꯈꯤ꯫ ꯃꯔꯝ ꯑꯗꯨꯅ ꯍꯣꯁꯄꯤꯇꯥꯜ ꯑꯗꯨꯗ ꯂꯩꯔꯤꯕ ꯀꯦꯃꯤꯀꯦꯜ ꯑꯃ ꯄꯥꯏꯈꯠꯂꯗꯨꯅ ꯃꯍꯥꯛ ꯊꯛꯄ ꯍꯧꯈꯤ ꯑꯃꯁꯨꯡ ꯃꯁꯥ ꯃꯊꯟꯇ ꯁꯤꯖꯤꯟꯅꯕ ꯍꯣꯠꯅꯔꯝꯃꯤ꯫ ꯃꯇꯤꯡꯗꯤ ꯁꯣꯝ ꯅꯥꯀꯟꯗꯅ ꯕꯤꯟꯗꯤꯌꯥ ꯑꯃꯁꯨꯡ ꯕꯤꯕꯦꯛ ꯑꯗꯨꯁꯨ ꯃꯌꯨꯝꯗ ꯈꯠꯅꯗꯨꯅ ꯂꯩꯔꯝꯂꯤ ꯑꯃꯁꯨꯡ ꯅꯆꯥ ꯅꯨꯄꯥꯗꯨꯕꯨ ꯀꯟꯅꯕ ꯍꯣꯠꯅꯒꯗꯕꯅꯤ ꯍꯥꯏꯗꯨꯅ ꯍꯥꯏꯔꯛꯈꯤ꯫ ꯇꯧꯕꯇꯕꯨ ꯕꯤꯟꯗꯤꯌꯥꯅꯗꯤ ꯌꯥꯔꯝꯗꯦ꯫ ꯃꯍꯥꯛꯅ ꯈꯟꯖꯔꯤꯕꯁꯤꯅ ꯍꯧꯖꯤꯛ ꯆꯦꯇ꯭ꯔꯥꯁꯤ ꯀꯔꯝꯕ ꯐꯤꯕꯝꯗ ꯂꯩꯔꯝꯗꯣꯔꯤꯕꯅꯣ ꯍꯥꯏꯗꯨꯅ ꯋꯥꯖꯗꯨꯅ ꯂꯩꯔꯝꯂꯤ꯫ ꯃꯗ ꯕꯤꯕꯦꯛꯅ ꯅꯪꯒꯤ ꯀꯣꯟꯇꯦꯛꯁꯤꯡ ꯑꯗꯨ ꯁꯤꯖꯤꯟꯅꯔꯗꯨꯅ ꯅꯆꯥꯅꯨꯄꯥꯁꯤꯕꯨ ꯀꯟꯅꯕ ꯍꯣꯠꯅꯧ ꯍꯥꯏꯗꯨꯅ ꯍꯥꯏꯔꯛꯈꯤ꯫ ꯑꯗꯨꯕꯨ ꯕꯤꯟꯗꯤꯌꯥ ꯌꯥꯕ ꯀꯧꯕ ꯂꯩꯈꯤꯗꯦ꯫ ꯃꯍꯥꯛ ꯑꯁꯤꯗꯤ ꯁꯥꯅꯤ, ꯃꯍꯥꯛ ꯑꯁꯤꯗꯤ ꯍꯤꯡꯆꯥꯕꯅꯤ, ꯃꯈꯣꯏꯒꯨꯝꯕꯁꯤꯗꯤ ꯁꯤꯈꯤꯕꯅ ꯍꯦꯟꯅ ꯐꯕꯅꯤ ꯍꯥꯏꯗꯨꯅ ꯕꯤꯟꯗꯤꯌꯥꯅ ꯍꯥꯏꯔꯛꯈꯤ꯫ ꯇꯥꯟꯖꯥꯗꯨꯗ ꯕꯤꯕꯦꯛꯇ ꯐꯣꯟ ꯑꯃ ꯂꯥꯛꯏ꯫ ꯐꯣꯟ ꯑꯗꯨꯗ ꯍꯥꯏꯔꯛꯂꯤꯕ ꯋꯥꯐꯝ ꯑꯗꯨ ꯇꯥꯔꯨꯕ ꯃꯇꯝꯗ ꯕꯤꯕꯦꯛꯅ ꯕꯤꯟꯗꯤꯌꯥꯗ ꯍꯥꯏꯔꯛꯂꯤꯕꯁꯤꯅ, "ꯅꯪ ꯅꯆꯥꯅꯨꯄꯥꯁꯦ ꯁꯤꯕ ꯄꯥꯝꯃꯦꯗꯥꯏ? ꯐꯔꯦ ꯌꯦꯡꯉꯨ, ꯍꯣꯁꯄꯤꯇꯥꯜꯗ ꯃꯍꯥꯛ ꯁꯨꯁꯥꯏꯠ ꯇꯧꯅꯕ ꯍꯣꯠꯅꯔꯝꯂꯦ ꯍꯥꯏ, ꯃꯍꯥꯛ ꯁꯤꯅꯕ ꯍꯣꯠꯅꯔꯝꯂꯦ ꯍꯥꯏꯗꯨꯅ ꯄꯥꯎ ꯇꯝꯃꯦ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯃꯃꯥ ꯀꯧꯕꯅꯤꯅ ꯕꯤꯟꯗꯤꯌꯥꯁꯨ ꯄꯥꯈꯠꯂꯗꯨꯅ ꯃꯈꯣꯏꯅꯤ ꯒꯥꯔꯤ ꯇꯣꯡꯂꯗꯨꯅ ꯍꯣꯁꯄꯤꯇꯥꯜ ꯇꯝꯅ ꯂꯥꯛꯈꯤ꯫ ꯍꯣꯁꯄꯤꯇꯥꯜꯗ ꯂꯥꯛꯄ ꯃꯇꯝ ꯑꯗꯨꯗ ꯀꯟꯚꯤꯛꯁꯤꯡ ꯑꯁꯤ ꯄꯦꯔꯦꯟꯠꯁꯤꯡ ꯑꯁꯤꯒ ꯎꯅꯍꯟꯗꯕꯅꯤ꯫ ꯃꯗꯨ ꯎꯅꯒꯦ ꯍꯥꯏꯕ ꯇꯥꯔꯒꯁꯨ ꯄ꯭ꯔꯣꯁꯤꯖꯔ ꯑꯃ ꯆꯪꯕꯅꯤ꯫ ꯑꯗꯨꯕꯨ ꯔꯨꯜꯒꯤ ꯋꯥꯡꯃꯗ ꯖꯦꯗꯦꯕꯅ ꯃꯍꯥꯛꯀꯤ ꯃꯃꯥ ꯕꯤꯟꯗꯤꯌꯥꯕꯨ ꯕꯤꯀꯥꯁꯀ ꯎꯅꯕ ꯌꯥꯍꯜꯂꯝꯃꯤ꯫ ꯃꯗꯨꯒꯤꯗꯤ ꯕꯤꯀꯥꯁꯀꯤ ꯃꯃꯥꯗꯨꯁꯨ ꯃꯆꯥꯅꯨꯄꯥꯗꯨ ꯁꯤꯕ ꯇꯥꯔꯦ ꯍꯥꯏꯗꯨꯅ ꯃꯍꯥꯛꯅ ꯑꯐꯥꯎ ꯑꯐꯥꯎꯕ ꯗꯣꯛꯇꯔ ꯀꯌꯥꯃꯔꯨꯝ ꯃꯈꯣꯏꯒꯤ ꯍꯣꯁꯄꯤꯇꯥꯜ ꯑꯗꯨꯗ ꯀꯧꯈꯤ꯫ ꯃꯗꯨꯒꯤꯗꯤ ꯁꯣꯝ ꯅꯥꯀꯟꯗ ꯖꯦꯗꯦꯕꯅ ꯃꯍꯥꯛꯀꯤ ꯑꯣꯐꯤꯁꯥꯔꯁꯤꯡ ꯑꯗꯨꯗ ꯍꯥꯏꯔꯛꯂꯤꯕꯁꯤꯅ, "ꯕꯤꯀꯥꯁ ꯑꯁꯤ ꯑꯩꯈꯣꯏꯅ ꯑꯩꯈꯣꯏꯒꯤ ꯀꯁꯇꯗꯤꯗ ꯂꯩꯕ ꯃꯇꯝꯗ ꯁꯤꯈ꯭ꯔꯒꯗ꯭ꯔꯥ ꯍꯥꯏꯗꯨꯅ ꯈꯜꯂꯨꯕꯅꯤ, ꯑꯗꯨꯕꯨ ꯃꯍꯥꯛꯀꯤ ꯃꯃꯥ ꯂꯥꯛꯂꯕꯅꯤꯅ ꯃꯍꯥꯛꯀꯤ ꯃꯃꯥꯅ ꯃꯍꯥꯛꯄꯨ ꯖꯣꯝꯗꯒꯤ ꯐꯥꯎꯕ ꯃꯨꯟꯗꯨꯅ ꯄꯨꯔꯛꯇꯣꯔꯤꯕꯅꯤ" ꯍꯥꯏꯗꯨꯅ ꯍꯥꯏꯗꯨꯅ ꯂꯩꯔꯝꯂꯤ꯫ ꯃꯗꯨꯒꯤꯗꯤ ꯃꯐꯝ ꯑꯗꯨꯗ ꯁ꯭ꯄꯦꯁꯤꯌꯦꯂꯥꯏꯁ ꯑꯣꯏꯕ ꯗꯣꯛꯇꯔ ꯀꯌꯥꯃꯔꯨꯝ ꯕꯤꯀꯥꯁ ꯀꯟꯅꯕꯒꯤꯗꯃꯛꯇ ꯃꯃꯥꯗꯨꯅ ꯀꯧꯈꯤ꯫ ꯑꯁꯨꯝ ꯇꯧꯗꯨꯅ ꯗꯣꯛꯇꯔ ꯑꯗꯨꯅ ꯕꯤꯀꯥꯁꯄꯨ ꯂꯥꯏꯀꯠꯅꯔꯕ ꯃꯇꯨꯡꯗ ꯃꯍꯥꯛ ꯑꯁꯤ ꯈꯨꯗꯣꯡꯊꯤꯅꯤꯡꯉꯥꯏ ꯑꯣꯏꯗ꯭ꯔꯦ ꯍꯥꯏꯗꯨꯅ ꯗꯣꯛꯇꯔꯁꯤꯡ ꯑꯗꯨ ꯃꯐꯝ ꯑꯗꯨꯗ ꯆꯠꯈꯤ꯫ ꯃꯗꯨꯗꯒꯤꯗꯤ ꯕꯤꯟꯗꯤꯌꯥꯁꯨ ꯕꯤꯀꯥꯁꯀꯤ ꯃꯅꯥꯛꯇ ꯂꯥꯛꯏ ꯑꯃꯁꯨꯡ ꯕꯤꯀꯥꯁꯀꯤ ꯃꯅꯥꯛꯇ ꯂꯥꯛꯇꯨꯅ ꯕꯤꯟꯗꯤꯌꯥꯅ ꯍꯥꯏꯔꯛꯂꯤꯕꯁꯤꯅ, "ꯅꯪ ꯅꯁꯥ ꯅꯊꯟꯗ ꯑꯁꯨꯛ ꯌꯥꯝꯅ ꯄꯥꯡꯖꯗꯕ꯭ꯔꯥ? ꯅꯨꯄꯤꯗꯨꯅ ꯃꯊꯧꯅꯥ ꯂꯩꯔꯗꯨꯅ ꯃꯍꯥꯛ ꯁꯨꯁꯥꯏꯠ ꯇꯧꯅꯕ ꯍꯣꯠꯅꯈꯤꯗꯦ꯫ ꯃꯍꯥꯛ ꯄꯨꯂꯤꯁꯇ ꯂꯥꯛꯇꯨꯅ ꯀꯝꯄ꯭ꯂꯦꯟ ꯇꯧꯏ, ꯑꯗꯨꯒ ꯅꯪꯅ ꯁꯨꯁꯥꯏꯠ ꯇꯧꯅꯕ ꯍꯣꯠꯅꯖꯔꯤꯕꯅꯤꯅꯦ꯫ ꯅꯪꯗꯤ ꯁꯤꯕ ꯃꯇꯝꯗ ꯌꯥꯝꯅ ꯂꯥꯏꯅ ꯁꯤꯕꯁꯨ ꯌꯥꯔꯣꯏ꯫ ꯅꯪꯗꯤ ꯃꯤꯀꯨꯞ ꯈꯨꯗꯤꯡꯒꯤ ꯑꯩꯁꯦ ꯁꯤꯕꯅ ꯍꯦꯟꯅ ꯐꯔꯦ ꯍꯥꯏꯕ ꯋꯥꯈꯜꯂꯣꯟ ꯑꯗꯨ ꯈꯟꯒꯗꯕꯅꯤ" ꯍꯥꯏꯗꯨꯅ ꯍꯥꯏꯔꯛꯈꯤ꯫ "ꯀꯩꯁꯨ ꯈꯪꯖꯗ꯭ꯔꯤꯕꯤ ꯑꯉꯥꯡ ꯑꯗꯨꯕꯨ ꯅꯪꯅ ꯑꯃꯁꯨꯡ ꯅꯈꯣꯏꯒꯤ ꯅꯃꯥꯟꯅꯕꯁꯤꯡ ꯑꯗꯨꯅ ꯆꯪꯂꯗꯨꯅ ꯏꯖꯠ ꯃꯥꯡꯍꯜꯂꯤꯕ ꯅꯠꯇ꯭ꯔꯥ? ꯍꯧꯖꯤꯛ ꯑꯉꯥꯡ ꯅꯨꯄꯤ ꯃꯆꯥ ꯑꯗꯨꯒꯤ ꯐꯤꯕꯝ ꯑꯁꯤ ꯀꯝꯗꯧꯔꯝꯒꯅꯤ ꯍꯥꯏꯕꯁꯤ ꯅꯪ ꯈꯜꯂꯨ" ꯍꯥꯏꯗꯨꯅ ꯍꯥꯏꯔꯛꯈꯤ꯫ "ꯅꯪꯗꯤ ꯅꯪꯅ ꯇꯧꯈꯤꯕ ꯀ꯭ꯔꯥꯏꯝ ꯑꯗꯨꯒꯤ ꯄꯅꯤꯁꯃꯦꯟ ꯑꯁꯤ ꯃꯤꯀꯨꯞ ꯈꯨꯗꯤꯡꯒꯤ ꯐꯪꯒꯗꯕꯅꯤ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯃꯄꯥꯟꯗ ꯂꯦꯞꯇꯨꯅ ꯂꯩꯔꯤꯕ ꯖꯦꯗꯤꯞꯁꯨ ꯌꯥꯝꯅ ꯉꯛꯄ ꯑꯃꯒ ꯂꯣꯏꯅ ꯂꯣꯏꯅꯅ ꯃꯍꯥꯛ ꯍꯔꯥꯎꯕ ꯑꯃꯗꯤ ꯐꯥꯎꯖꯔꯝꯃꯤ꯫ ꯃꯍꯥꯛꯀꯤ ꯃꯃꯥ ꯑꯗꯨꯁꯨ ꯃꯃꯥꯡꯊꯛꯀꯤ ꯃꯇꯝꯗ ꯑꯇꯣꯞꯄ ꯅꯨꯄꯤ ꯃꯆꯥꯁꯤꯡꯗ ꯊꯣꯛꯄ ꯀ꯭ꯔꯥꯏꯝꯒꯤ ꯃꯇꯥꯡꯗ ꯃꯍꯥꯛꯅ ꯌꯥꯅꯤꯡꯗꯦ ꯍꯥꯏꯗꯨꯅ ꯄ꯭ꯔꯣꯇꯦꯁ ꯀꯌꯥꯃꯔꯨꯝ ꯇꯧꯈꯤꯕꯅꯤ꯫ ꯑꯗꯨꯒ ꯍꯟꯗꯛꯅ ꯃꯍꯥꯛꯀꯤ ꯃꯆꯥꯃꯛꯇ ꯊꯣꯛꯂꯛꯄ ꯃꯇꯝꯗꯁꯤꯗꯁꯨ ꯃꯍꯥꯛ ꯅꯨꯄꯤꯗ ꯀ꯭ꯔꯥꯏꯝ ꯇꯧꯕꯁꯤ ꯌꯥꯗꯕꯒꯤ ꯃꯑꯣꯡ ꯑꯃ ꯎꯠꯄꯗꯨ ꯁꯣꯝ ꯅꯥꯀꯟꯗ ꯖꯦꯗꯦꯞꯁꯨ ꯌꯥꯝꯅ ꯍꯔꯥꯎꯖꯔꯝꯃꯤ꯫ ꯇꯁꯦꯡꯅ ꯍꯥꯏꯕ ꯇꯥꯔꯒꯗꯤ ꯑꯩꯈꯣꯏꯅ ꯃꯨꯚꯤꯁꯤ ꯌꯦꯡꯕ ꯃꯇꯝꯗ ꯈꯪꯕ ꯉꯝꯂꯤꯕ ꯑꯁꯤ ꯕꯤꯗ꯭ꯌꯥꯁꯨ ꯃꯃꯥꯡꯊꯛꯀꯤ ꯃꯇꯝꯗ ꯃꯍꯥꯛꯅ ꯑꯁꯨꯝꯅ ꯅꯨꯄꯤꯗ ꯊꯣꯛꯄ ꯀ꯭ꯔꯥꯏꯝ ꯀꯌꯥꯃꯔꯨꯝꯒꯤ ꯃꯇꯥꯡꯗ ꯄ꯭ꯔꯣꯇꯦꯁ ꯇꯧꯗꯨꯅ ꯂꯩꯔꯕꯅꯤꯅ, ꯃꯍꯥꯛꯅ ꯃꯌꯥꯝ ꯃꯃꯥꯡꯗ ꯀꯔꯤꯒꯨꯝꯕ ꯃꯍꯥꯛꯀꯤ ꯃꯆꯥꯅꯨꯄꯥ ꯑꯁꯤꯕꯨ ꯁꯄꯣꯔꯠ ꯇꯧꯔꯨꯕ ꯇꯥꯔꯒꯗꯤ, ꯃꯍꯥꯛꯅ ꯃꯃꯥꯡꯊꯛꯇ ꯇꯧꯔꯨꯔꯤꯕꯁꯤꯡ ꯑꯗꯨ ꯏꯖꯠ ꯑꯁꯤ ꯂꯩꯈꯥ ꯇꯥꯔꯅꯤ ꯍꯥꯏꯗꯨꯅ ꯇꯧꯕꯒ ꯃꯥꯟꯅꯅ ꯑꯩꯈꯣꯏꯅꯁꯨ ꯎꯕ ꯐꯪꯂꯤ꯫ ꯃꯨꯚꯤ ꯑꯣꯏꯕꯒꯤ ꯇꯧꯕ ꯋꯥꯅꯤ, ꯑꯁꯦꯡꯕꯗꯕꯨ ꯀꯔꯝꯕ ꯃꯃꯥ ꯃꯄꯥꯅ ꯃꯆꯥ ꯀꯟꯗꯕ ꯌꯥꯎꯒꯦꯅꯦ? ꯃꯊꯪꯒꯤ ꯅꯨꯃꯤꯠꯇ ꯆꯩꯇ꯭ꯔꯥꯒ ꯂꯣꯏꯅ ꯂꯣꯏꯅꯅ ꯃꯈꯣꯏ ꯃꯉꯥꯕꯨ ꯑꯉꯥꯡꯒꯤ ꯀꯣꯔꯠꯇ ꯄꯨꯗꯨꯅ ꯂꯥꯛꯈꯤ ꯑꯃꯁꯨꯡ ꯃꯐꯝ ꯑꯗꯨꯗ ꯂꯩꯔꯤꯕ ꯖꯖ ꯑꯗꯨꯅ ꯆꯩꯇ꯭ꯔꯥꯗ ꯀꯦꯁ ꯑꯁꯤꯒ ꯃꯔꯤ ꯂꯩꯅꯅ ꯋꯥꯍꯪ ꯀꯌꯥꯃꯔꯨꯝ ꯍꯪꯈꯤ꯫ ꯆꯩꯇ꯭ꯔꯥꯅ ꯍꯥꯏꯔꯛꯂꯤꯕꯁꯤꯅ, "ꯑꯩꯗꯤ ꯃꯈꯣꯏꯁꯤ ꯑꯩꯒꯤ ꯃꯔꯨꯞꯅꯤ ꯍꯥꯏꯗꯨꯅ ꯈꯜꯂꯨꯕꯅꯤ, ꯑꯗꯨꯅ ꯑꯩꯗꯤ ꯃꯈꯣꯏꯗ ꯊꯥꯖꯕ ꯊꯝꯂꯗꯨꯅ ꯃꯈꯣꯏꯒꯤ ꯀꯥꯔ ꯑꯗꯨꯗ ꯇꯣꯡꯂꯨꯕꯅꯤ꯫ ꯑꯗꯨꯒ ꯅꯨꯄꯥ ꯑꯃꯒ ꯅꯨꯄꯤ ꯑꯃꯒꯁꯤ ꯇꯤꯟꯅꯕ ꯌꯥꯗꯕ꯭ꯔꯥ? ꯑꯗꯨꯒ ꯅꯨꯄꯤꯁꯤꯡ ꯑꯁꯤꯅ ꯄꯕꯇ ꯆꯠꯄꯁꯤ ꯌꯥꯗꯕ꯭ꯔꯥ? ꯑꯩꯗꯤ ꯏꯁꯥꯁꯦ ꯂꯤꯃꯤꯠꯇ ꯂꯩꯖꯩ, ꯑꯗꯨꯒ ꯃꯐꯝ ꯑꯗꯨꯗ ꯌꯨ ꯊꯛꯄ ꯇꯥꯔꯒꯁꯨ ꯑꯩ ꯒ꯭ꯌꯥꯟ ꯇꯥꯅ ꯊꯛꯏ꯫ ꯑꯗꯨꯕꯨ ꯃꯈꯣꯏꯗꯗꯤ ꯑꯩꯅ ꯀꯥ ꯍꯦꯟꯅ ꯑꯃꯠꯇ ꯍꯦꯟꯖꯤꯜꯂꯨꯕ ꯂꯩꯇꯦ, ꯑꯗꯨꯕꯨ ꯃꯈꯣꯏꯅ ꯃꯈꯣꯏꯒꯤ ꯂꯤꯃꯤꯠ ꯑꯗꯨ ꯍꯦꯟꯖꯤꯜꯂꯗꯨꯅ ꯑꯩꯉꯣꯟꯗ ꯇꯧꯔꯛꯈꯤꯕꯅꯤ꯫ ꯑꯩꯗꯤ ꯍꯧꯖꯤꯛ ꯅꯨꯄꯥ ꯍꯥꯏꯕ ꯅꯨꯄꯥꯁꯤꯡ ꯑꯁꯤ ꯑꯃꯠꯇ ꯊꯥꯖꯗ꯭ꯔꯦ꯫ ꯅꯨꯄꯥꯒ ꯇꯤꯟꯅꯒꯗꯕ ꯀꯤꯕ ꯑꯃ ꯌꯥꯎꯁꯜꯂꯛꯑꯦ" ꯍꯥꯏꯗꯨꯅ ꯍꯥꯏꯔꯛꯈꯤ꯫ ꯑꯗꯨꯒ ꯆꯩꯇ꯭ꯔꯥꯅ ꯅꯨꯃꯤꯠ ꯑꯗꯨꯗ ꯊꯣꯛꯈꯤꯕ ꯊꯧꯗꯣꯛꯁꯤꯡ ꯑꯗꯨ ꯑꯃꯠꯇ ꯆꯤꯠꯊꯗꯅ ꯃꯊꯪ ꯃꯊꯪ ꯀꯣꯔꯠ ꯑꯗꯨꯗ ꯂꯣꯏꯅ ꯇꯝꯂꯝꯃꯤ꯫ ꯃꯗꯨꯗꯒꯤꯗꯤ ꯃꯐꯝ ꯑꯗꯨꯗ ꯂꯩꯔꯤꯕ ꯅꯨꯄꯥ ꯃꯆꯥ ꯃꯉꯥ ꯑꯗꯨꯒꯤ ꯎꯀꯤꯜ ꯑꯗꯨ ꯂꯥꯛꯈꯤ, ꯍꯥꯏꯕꯗꯤ ꯅꯨꯄꯥ ꯃꯆꯥ ꯃꯉꯥꯗꯨꯅ ꯅꯦꯛꯈꯤꯕ ꯎꯀꯤꯜ ꯑꯗꯨ ꯃꯐꯝ ꯑꯗꯨꯗ ꯂꯥꯛꯈꯤ꯫ ꯑꯗꯨꯒ ꯃꯍꯥꯛꯅ ꯍꯥꯏꯔꯛꯂꯤꯕꯁꯤ, ꯅꯨꯃꯤꯠ ꯑꯗꯨꯗ ꯊꯣꯛꯈꯤꯕ ꯊꯧꯗꯣꯛꯁꯤꯡ ꯑꯗꯨ ꯃꯁꯥꯅ ꯌꯥꯗꯅ ꯊꯣꯛꯈꯤꯕ ꯊꯧꯗꯣꯛ ꯑꯃꯠꯇ ꯅꯠꯇꯦ꯫ ꯊꯣꯛꯂꯤꯕ ꯊꯧꯗꯣꯛꯁꯤꯡ ꯑꯁꯤ ꯆꯦꯇ꯭ꯔꯥ ꯃꯁꯥꯅ ꯌꯥꯈꯤꯕ ꯉꯥꯛꯇꯅꯤ꯫ CCTVꯒꯤ ꯐꯨꯇꯦꯖꯇ ꯃꯌꯥꯝꯅ ꯌꯦꯡꯕꯤꯌꯨ, ꯃꯗꯨꯗꯤ ꯆꯦꯇ꯭ꯔꯥꯅ ꯒꯥꯔꯤꯗ ꯇꯣꯡꯂꯤꯕ ꯑꯁꯤ ꯃꯁꯥꯅ ꯌꯥꯅ ꯇꯣꯡꯖꯈꯤꯕꯅꯤ, ꯑꯗꯨꯒ ꯃꯉꯣꯟꯗ ꯅꯝꯐꯨ ꯁꯥꯐꯨ ꯇꯧꯈꯤꯕꯁꯨ ꯑꯃꯠꯇ ꯂꯩꯇꯦ꯫ ꯑꯗꯨꯒ ꯃꯗꯨꯒꯤ ꯃꯊꯛꯇ ꯅꯨꯄꯥ ꯃꯆꯥ ꯃꯉꯥ ꯑꯁꯤꯒꯤ ꯃꯦꯗꯤꯀꯦꯜ ꯔꯤꯄꯣꯔꯠꯇ ꯃꯁꯤꯒꯤ ꯏꯚꯤꯗꯦꯟꯁ ꯑꯃꯠꯇ ꯂꯩꯈꯤꯗꯦ ꯍꯥꯏꯗꯨꯅ ꯍꯥꯏꯔꯛꯈꯤ꯫ ꯍꯥꯏꯕꯗꯤ ꯃꯈꯣꯏꯒꯤ ꯃꯦꯗꯤꯀꯦꯜ ꯇꯦꯁ ꯇꯧꯕ ꯃꯇꯝ ꯑꯗꯨꯗ ꯃꯈꯣꯏ ꯐꯦꯜ ꯂꯣꯏꯅ ꯑꯣꯏꯈꯤꯕ ꯑꯗꯨꯅꯤ꯫ ꯃꯗꯨꯗ ꯖꯖ ꯑꯗꯨꯅ ꯄꯨꯂꯤꯁꯁꯤꯡ ꯑꯗꯨꯗ ꯍꯞꯇꯥ 1ꯒꯤ ꯃꯇꯝ ꯄꯤ, ꯁ꯭ꯇ꯭ꯔꯣꯡ ꯏꯚꯤꯗꯦꯟꯁ ꯄꯨꯗꯨꯅ ꯂꯥꯛꯎ ꯍꯥꯏꯗꯨꯅ ꯍꯥꯏꯔꯛꯈꯤ꯫ ꯑꯁꯨꯝ ꯇꯧꯗꯨꯅ ꯁꯣꯝ ꯅꯥꯀꯟꯗꯅ ꯑꯩꯈꯣꯏꯅ ꯎꯕ ꯐꯪꯂꯤꯕ ꯑꯁꯤ ꯆꯦꯇ꯭ꯔꯥꯒꯤ ꯃꯃꯥ ꯃꯄꯥꯗꯨꯁꯨ ꯃꯐꯝ ꯑꯗꯨꯗ ꯃꯊꯥ ꯁꯥꯗꯨꯅ ꯂꯩꯔꯝꯂꯤ꯫ ꯃꯇꯝ ꯃꯐꯝ ꯑꯗꯨꯗ ꯅꯨꯄꯥ ꯃꯆꯥꯁꯤꯡ ꯑꯗꯨꯒꯤ ꯄꯦꯔꯦꯟꯠꯁꯤꯡ ꯑꯗꯨꯅ ꯃꯐꯝ ꯑꯗꯨꯗ ꯅꯨꯄꯥ ꯑꯃ ꯊꯥꯔꯛꯈꯤ, ꯑꯗꯨꯒ ꯃꯍꯥꯛꯅ ꯃꯐꯝ ꯑꯗꯨꯗ ꯈꯥꯎꯖꯥꯎ ꯑꯃꯗ ꯁꯅꯥꯗꯒꯤ ꯄꯩꯁꯥꯗꯒꯤ ꯀꯌꯥꯃꯔꯨꯝ ꯄꯨꯗꯨꯅ ꯂꯥꯛꯈꯤ꯫ ꯑꯗꯨꯒ ꯃꯍꯥꯛꯅ ꯍꯥꯏꯔꯛꯂꯤꯕꯁꯤ, ꯃꯁꯤꯒꯤ ꯀꯦꯁ ꯑꯁꯤ ꯃꯇꯥꯡ ꯑꯁꯤ ꯂꯣꯏꯁꯤꯟꯅꯔꯁꯤ꯫ ꯅꯨꯄꯥ ꯃꯆꯥꯁꯤꯡ ꯑꯗꯨꯒꯤ ꯃꯃꯥ ꯃꯄꯥꯗꯨꯅ ꯃꯈꯣꯏꯒꯤ ꯃꯆꯥꯁꯤꯡ ꯑꯗꯨꯕꯨ ꯀꯟꯅꯕ ꯑꯁꯤ ꯃꯈꯣꯏ ꯑꯔꯣꯏꯕ ꯊꯥꯛꯇ ꯍꯣꯠꯅꯔꯛꯀꯅꯤ ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯆꯦꯇ꯭ꯔꯥꯒꯤ ꯃꯄꯥꯗꯨꯗꯤ ꯁꯥꯎꯕꯅ ꯂꯣꯏꯈꯤ ꯑꯃꯁꯨꯡ ꯅꯨꯄꯥꯗꯨꯒꯤ ꯃꯈꯖꯥꯏꯗꯨꯗ ꯈꯨꯄꯥꯛꯅ ꯊꯥꯈꯤ꯫ ꯑꯗꯨꯒ ꯃꯐꯝ ꯑꯁꯤꯗ ꯌꯥꯝꯅ ꯊꯨꯅ ꯆꯠꯈꯣ ꯍꯥꯏꯗꯨꯅ ꯍꯥꯏꯔꯛꯈꯤ꯫ ꯃꯗꯨꯗꯒꯤꯗꯤ ꯃꯃꯥꯗꯨꯅ ꯑꯃꯨꯛ ꯍꯥꯏꯔꯛꯂꯤꯕꯁꯤꯅ, ꯀꯔꯤꯒꯨꯝꯕ ꯃꯁꯤ ꯅꯪꯒꯤ ꯅꯆꯥꯅꯨꯄꯤꯗ ꯊꯣꯛꯄ ꯑꯣꯏꯔꯝꯕ ꯇꯥꯔꯒꯗꯤ, ꯅꯪ ꯃꯐꯝ ꯑꯁꯤꯗ ꯄꯩꯁꯥ ꯄꯨꯗꯨꯅ ꯂꯥꯛꯂꯤꯕꯁꯤ ꯀꯅꯥꯒꯨꯝꯕ ꯑꯃꯅ ꯅꯪꯉꯣꯟꯗ ꯄꯩꯁꯥ ꯄꯤꯔꯝꯕ ꯇꯥꯔꯒꯗꯤ ꯅꯪ ꯌꯥꯕ ꯉꯝꯒꯗ꯭ꯔꯥ ꯍꯥꯏꯗꯨꯅ ꯊꯤꯅ ꯆꯩꯔꯗꯨꯅ ꯇꯥꯟꯊꯣꯛꯈꯤ꯫ ꯑꯗꯨꯒ ꯑꯩꯈꯣꯏꯁꯨ ꯑꯩꯈꯣꯏ ꯏꯆꯥꯅꯨꯄꯤꯒꯤꯗꯃꯛꯇ ꯇꯧꯕ ꯌꯥꯕ ꯈꯨꯗꯤꯡꯃꯛ ꯂꯣꯏꯅ ꯇꯧꯒꯅꯤ ꯍꯥꯏꯗꯨꯅ ꯃꯍꯥꯛꯄꯨ ꯃꯐꯝ ꯑꯗꯨꯗꯒꯤ ꯏꯜꯂꯗꯨꯅ ꯆꯠꯍꯟꯈꯤ꯫ ꯃꯗꯨꯒꯤꯗꯤ ꯍꯞꯇꯥ 1 ꯐꯥꯔꯛꯂꯦ꯫ ꯍꯞꯇꯥ 1 ꯐꯥꯔꯛꯂꯕ ꯃꯇꯨꯡꯗ ꯃꯌꯥꯝ ꯄꯨꯝꯅꯃꯛꯁꯨ ꯀꯣꯔꯠ ꯑꯗꯨꯗ ꯂꯥꯛꯂꯦ, ꯍꯥꯏꯕꯗꯤ ꯑꯉꯥꯡꯒꯤ ꯀꯣꯔꯠ ꯑꯗꯨꯗ ꯂꯥꯛꯂꯦ꯫ ꯀꯣꯔꯠ ꯑꯗꯨꯁꯨ ꯃꯐꯝ ꯑꯗꯨꯗ ꯄꯨꯂꯤꯁꯁꯤꯡ ꯑꯗꯨꯅ ꯏꯚꯤꯗꯦꯟꯁ ꯄꯨꯔꯛꯄ ꯉꯥꯏꯗꯨꯅ ꯂꯩꯔꯝꯂꯤ꯫ ꯑꯗꯨꯒ ꯄꯨꯂꯤꯁꯁꯤꯡ ꯑꯗꯨꯁꯨ ꯏꯚꯤꯗꯦꯟꯁ ꯄꯨꯔꯛꯄ ꯃꯇꯝꯗ ꯌꯥꯝꯅ ꯊꯦꯡꯕ ꯍꯥꯏꯕꯗꯨ ꯑꯣꯏꯈꯤ꯫ ꯃꯔꯝ ꯑꯗꯨꯅ ꯅꯨꯄꯥ ꯃꯆꯥꯁꯤꯡ ꯑꯗꯨꯒꯤ ꯎꯀꯤꯜ ꯑꯗꯨꯅ ꯀꯦꯁ ꯑꯁꯤ ꯃꯇꯥꯡ ꯑꯁꯤ ꯂꯣꯏꯁꯤꯜꯂꯁꯤ, ꯃꯈꯣꯏꯅ ꯏꯚꯤꯗꯦꯟꯁ ꯄꯨꯊꯣꯛꯄ ꯉꯝꯗ꯭ꯔꯦ ꯍꯥꯏꯗꯨꯅ ꯍꯥꯏꯔꯛꯈꯤ꯫ ꯃꯗꯨꯒꯤ ꯃꯇꯥꯡ ꯑꯁꯤꯗ ꯑꯩꯈꯣꯏꯅ ꯖꯦꯗꯤꯞꯄꯨ ꯀꯅꯥꯒꯨꯝꯕ ꯃꯤꯁꯛ ꯑꯃꯒ ꯐꯣꯟꯗ ꯋꯥꯔꯤ ꯁꯥꯟꯅꯕꯒꯤ ꯃꯑꯣꯡ ꯑꯁꯤ ꯑꯩꯈꯣꯏꯅ ꯎꯕ ꯐꯪꯂꯤ꯫ ꯑꯗꯨꯒ ꯚꯤꯗꯤꯑꯣ ꯑꯣꯔꯤꯖꯤꯅꯦꯜ ꯐꯨꯇꯦꯖ, ꯍꯥꯏꯕꯗꯤ ꯅꯨꯄꯥ ꯃꯆꯥꯁꯤꯡ ꯑꯗꯨꯅ ꯅꯝꯈꯤꯕ ꯚꯤꯗꯤꯑꯣꯁꯤꯡ ꯑꯗꯨ ꯀꯣꯔꯠ ꯑꯗꯨꯗ ꯄꯨꯔꯛꯈꯤ꯫ ꯑꯗꯨꯒ ꯀꯣꯔꯠ ꯑꯗꯨꯗ ꯊꯥꯗꯣꯛꯇꯨꯅ ꯌꯦꯡꯍꯜꯂꯨꯕ ꯃꯇꯝꯗꯗꯤ ꯐꯤꯕꯝ ꯑꯗꯨ ꯌꯥꯝꯅ ꯁꯣꯛꯇꯨꯅ ꯂꯩꯔꯝꯕꯒꯤ ꯃꯑꯣꯡ ꯑꯃ ꯎꯕ ꯐꯪꯈꯤ꯫ ꯑꯃꯁꯨꯡ ꯅꯨꯄꯥ ꯃꯆꯥꯁꯤꯡ ꯑꯗꯨꯅ ꯆꯦꯇ꯭ꯔꯥꯕꯨ ꯃꯐꯝ ꯑꯗꯨꯗ ꯌꯥꯝꯅ ꯇꯝꯊꯤꯅ ꯔꯦꯞ ꯇꯧꯕꯤꯕꯒꯤ ꯚꯤꯗꯤꯑꯣ ꯑꯗꯨ ꯃꯈꯣꯏꯅ ꯎꯔꯨꯕ ꯃꯇꯝꯗ ꯃꯈꯣꯏ ꯊꯃꯣꯏ ꯀꯥꯏꯈꯤ꯫ ꯃꯗꯨꯗꯒꯤ ꯍꯦꯟꯅ ꯆꯦꯇ꯭ꯔꯥꯒꯤ ꯃꯃꯥ ꯃꯄꯥꯗꯨꯗꯤ ꯊꯃꯣꯏ ꯄꯨꯡꯀꯥꯏ ꯀꯥꯏꯕ ꯍꯥꯏꯕꯗꯨ ꯑꯣꯏꯈꯤ꯫ ꯏꯚꯤꯗꯦꯟꯁꯁꯤꯡ ꯑꯗꯨ ꯎꯔꯨꯕ ꯃꯇꯝꯗ ꯃꯈꯣꯏꯕꯨ ꯄꯨꯟꯁꯤ ꯆꯨꯞꯄ ꯐꯥꯗꯣꯛ ꯇꯥꯅꯕꯒꯤꯗꯃꯛꯇ ꯑꯣꯔꯗꯔ ꯄꯤꯔꯛꯈꯤ, ꯍꯥꯏꯕꯗꯤ ꯆꯍꯤ 20 ꯖꯦꯜꯗ ꯊꯝꯃꯨ ꯍꯥꯏꯗꯨꯅ ꯍꯥꯏꯔꯛꯈꯤ꯫ ꯃꯗꯨꯒꯤ ꯀꯣꯔꯠ ꯑꯗꯨꯅ ꯀꯃꯤꯁꯅꯔ ꯖꯦꯗꯤꯕꯨ ꯊꯥꯒꯠꯂꯝꯃꯤ ꯑꯃꯁꯨꯡ ꯌꯥꯝꯅ ꯊꯨꯅ ꯏꯚꯤꯗꯦꯟꯁ ꯄꯨꯔꯛꯇꯨꯅ ꯅꯨꯄꯤ ꯃꯆꯥ ꯑꯁꯤꯕꯨ ꯖꯁꯇꯤꯁ ꯐꯪꯍꯜꯂꯦ ꯍꯥꯏꯗꯨꯅ ꯍꯥꯏꯔꯛꯈꯤ꯫ ꯃꯗꯨꯒꯤ ꯃꯊꯛꯇ ꯅꯪꯅ ꯃꯔꯥꯜ ꯂꯩꯖꯗꯕ ꯃꯃꯥ ꯃꯄꯥꯁꯤꯡ ꯑꯗꯨꯕꯨ ꯄ꯭ꯔꯦꯁꯇ ꯄꯨꯊꯣꯛꯇꯨꯅ ꯃꯦꯗꯤꯌꯥꯗ ꯀꯣꯏꯁꯟ ꯁꯟꯗꯣꯛꯇꯨꯅ ꯃꯈꯣꯏꯒꯤ ꯏꯖꯠ ꯇꯦꯝꯁꯤꯡꯅꯕ ꯍꯣꯠꯅꯅꯕꯒꯤꯗꯃꯛꯇ ꯅꯪꯕꯨ ꯁꯁꯄꯦꯟ ꯇꯧꯔꯦ ꯍꯥꯏꯗꯨꯅ ꯃꯍꯥꯛꯅ ꯑꯣꯔꯗꯔ ꯄꯤꯔꯛꯈꯤ꯫ ꯆꯤꯇ꯭ꯔꯥ ꯑꯃꯁꯨꯡ ꯃꯍꯥꯛꯀꯤ ꯃꯃꯥ ꯃꯄꯥꯁꯤꯡ ꯑꯗꯨꯗꯤ ꯀꯣꯔꯠ ꯑꯗꯨꯅ ꯇꯥꯔꯛꯂꯤꯕ ꯔꯥꯏ ꯑꯗꯨ ꯇꯥꯔꯨꯕ ꯃꯇꯝꯗ ꯌꯥꯝꯅ ꯄꯦꯟꯖꯕ ꯍꯥꯏꯕꯗꯨ ꯑꯣꯏꯈꯤ꯫ ꯃꯗꯨꯒꯤ ꯃꯇꯨꯡꯗ ꯕꯤꯀꯥꯁ ꯑꯃꯁꯨꯡ ꯃꯍꯥꯛꯀꯤ ꯃꯃꯥꯟꯅꯕꯁꯤꯡ ꯑꯗꯨ ꯖꯦꯜꯗ ꯄꯨꯔꯛꯈꯤ꯫ ꯖꯦꯜꯗ ꯄꯨꯔꯛꯄ ꯃꯇꯝꯗ ꯃꯈꯣꯏ ꯃꯉꯥ ꯑꯁꯤ ꯄꯨꯟꯅ ꯊꯝꯃꯝꯗꯦ, ꯇꯣꯉꯥꯟ ꯇꯣꯉꯥꯟꯕ ꯕꯥꯔꯦꯛꯇ ꯊꯝꯈꯤ꯫ ꯃꯇꯥꯡ ꯑꯁꯤꯗꯒꯤ ꯕꯤꯀꯥꯁꯀꯤ ꯖꯦꯜꯒꯤ ꯈꯣꯡꯆꯠ ꯑꯗꯨ ꯍꯧꯔꯛꯈꯤ꯫ ꯖꯦꯜꯗ ꯕꯤꯀꯥꯁꯅ ꯆꯪꯉꯛꯄ ꯃꯇꯝ ꯑꯗꯨꯗ ꯃꯍꯥꯛꯇꯤ ꯑꯉꯥꯡ ꯌꯥꯝꯅ ꯑꯣꯏꯅ ꯖꯦꯜꯗ ꯆꯪꯂꯛꯂꯤꯕꯁꯤꯕꯨ ꯀꯃꯥꯏꯅ ꯇꯧꯔꯤꯅꯣ ꯍꯥꯏꯗꯨꯅ ꯈꯟꯅꯔꯝꯃꯤ꯫ ꯑꯗꯨꯒ ꯃꯐꯝ ꯑꯗꯨꯗ ꯂꯩꯔꯤꯕ ꯖꯦꯜ ꯑꯗꯨꯒꯤ ꯐꯥꯗꯣꯛꯁꯤꯡ ꯑꯗꯨꯅ ꯋꯥꯔꯤ ꯁꯥꯟꯅꯔꯤꯕꯁꯤ, ꯃꯍꯥꯛ ꯑꯁꯤꯗꯤ ꯍꯟꯗꯛ ꯔꯦꯞ ꯀꯦꯁꯀꯤ ꯃꯇꯥꯡꯗ ꯆꯦꯟꯅꯕ ꯑꯉꯥꯡ ꯑꯗꯨꯅꯤ, ꯃꯍꯥꯛꯇꯤ ꯌꯥꯝ ꯁꯥꯊꯤꯔꯤꯕ ꯑꯉꯥꯡꯅꯤꯅꯦ ꯍꯥꯏꯗꯨꯅ, ꯑꯩꯈꯣꯏꯁꯨ ꯆꯦꯛꯁꯤꯟꯅ ꯂꯩꯇꯕ ꯌꯥꯔꯔꯣꯏ, ꯃꯍꯥꯛꯅ ꯔꯦꯞ ꯇꯧꯕꯤꯈ꯭ꯔꯗꯤ ꯍꯥꯏꯗꯨꯅ ꯀꯔꯦꯝꯅꯔꯝꯃꯤ꯫ ꯃꯐꯝ ꯑꯗꯨꯗ ꯁꯥꯏꯀꯣ ꯁꯥꯍꯤꯜ ꯍꯥꯏꯔꯤꯕ ꯅꯨꯄꯥꯗꯨꯁꯨ ꯂꯩꯔꯝꯃꯤ, ꯑꯗꯨꯒ ꯖꯦꯜ ꯑꯗꯨꯗ ꯃꯍꯥꯛꯅ ꯂꯣꯏꯅ ꯀꯟꯇ꯭ꯔꯣꯜ ꯇꯧꯕꯒꯤ ꯃꯑꯣꯡ ꯑꯃꯗꯁꯨ ꯂꯩꯔꯝꯂꯤ꯫ ꯁꯥꯏꯀꯣ ꯁꯥꯍꯤꯜꯅ ꯑꯍꯥꯟꯕ ꯅꯨꯃꯤꯠ ꯑꯗꯨꯃꯛꯇꯗ ꯕꯤꯀꯥꯁꯄꯨ ꯃꯍꯥꯛꯅ ꯃꯊꯛꯇꯒꯤ ꯃꯌꯨꯡ ꯍꯟꯖꯤꯜꯂꯛꯇꯨꯅ, ꯁꯥꯋꯔ ꯑꯁꯤ ꯒꯤꯖꯔ ꯂꯩ ꯀꯥꯏꯅ ꯈꯟꯕ꯭ꯔꯥ? ꯂꯨꯝꯕꯨ ꯂꯨꯝꯕꯨ ꯁꯥꯕꯁꯤ ꯑꯩꯒꯤ ꯁꯥꯋꯔꯅꯤ ꯍꯥꯏꯗꯨꯅ ꯌꯥꯝꯅ ꯎꯁꯤꯠꯇꯅ ꯃꯉꯣꯟꯗ ꯍꯥꯏꯔꯝꯃꯤ꯫ ꯑꯗꯨꯒ ꯅꯪ ꯅꯨꯡꯇꯤꯒꯤ ꯑꯩꯅ ꯏꯔꯨꯖꯕꯤꯗꯣꯏꯅꯤ ꯍꯥꯏꯗꯨꯅ ꯂꯛꯅꯕꯤꯔꯝꯃꯤ꯫ ꯑꯗꯨꯒ ꯃꯍꯥꯛꯅ ꯃꯐꯝ ꯑꯗꯨꯗ ꯂꯩꯔꯤꯕ ꯖꯦꯜꯒꯤ ꯃꯤꯁꯤꯡ ꯑꯗꯨꯗ ꯍꯥꯏꯔꯛꯂꯤꯕꯁꯤ, ꯀꯔꯤꯒꯨꯝꯕ ꯅꯈꯣꯏꯅ ꯅꯨꯡꯉꯥꯏꯕ ꯄꯥꯝꯕ ꯇꯥꯔꯒꯗꯤ ꯃꯐꯝ ꯑꯁꯤꯗ ꯕꯤꯀꯥꯁ ꯂꯩ, ꯅꯈꯣꯏꯅ ꯇꯧꯅꯤꯡꯕ ꯀꯨꯁꯤ ꯇꯧ ꯍꯥꯏꯗꯨꯅ ꯍꯥꯏꯔꯛꯈꯤ꯫ ꯑꯁꯨꯝ ꯇꯧꯗꯅ ꯕꯤꯀꯥꯁꯄꯨ ꯃꯌꯥꯝꯅ ꯐꯥꯔꯗꯨꯅ ꯃꯐꯝ ꯑꯗꯨꯗ ꯃꯍꯥꯛꯄꯨ ꯅꯝꯐꯨ ꯁꯥꯐꯨꯗ ꯅꯨꯄꯥ ꯃꯁꯦꯜ ꯃꯈꯣꯏꯅ ꯔꯦꯞ ꯇꯧꯅꯕꯒꯤꯗꯃꯛꯇ ꯇꯧꯗꯨꯅ ꯂꯩꯔꯝꯕꯒꯤ ꯃꯑꯣꯡ ꯑꯁꯤ ꯑꯩꯈꯣꯏꯅ ꯎꯕ ꯐꯪꯂꯤ꯫ ꯃꯗꯨꯗꯒꯤꯗꯤ ꯃꯐꯝ ꯑꯗꯨꯗ ꯁꯥꯍꯤꯜꯅ ꯌꯦꯡꯗꯨꯅ ꯅꯣꯛꯇꯨꯅ ꯂꯩꯔꯤ꯫ ꯁꯣꯝ ꯅꯥꯀꯟꯗ ꯕꯤꯀꯥꯁꯇꯨ ꯁꯥꯎꯔꯛꯄꯗꯒꯤ ꯃꯐꯝ ꯑꯗꯨꯗ ꯂꯩꯔꯤꯕ ꯃꯤꯁꯤꯡ ꯑꯗꯨꯒ ꯐꯨꯅꯔꯛꯈꯤ ꯑꯃꯁꯨꯡ ꯁꯥꯍꯤꯜ ꯃꯈꯣꯏꯅꯤ ꯐꯨꯅꯔꯛꯈꯤ꯫ ꯁꯥꯍꯤꯜ ꯃꯈꯣꯏꯅꯤ ꯐꯨꯅꯕꯒꯤ ꯃꯇꯧ ꯑꯗꯨ ꯃꯐꯝ ꯑꯗꯨꯗ ꯂꯩꯔꯤꯕ ꯐꯥꯗꯣꯛꯁꯤꯡ ꯑꯗꯨꯅ ꯎꯔꯨꯕ ꯃꯇꯝꯗ ꯌꯥꯝꯅ ꯉꯛꯄ ꯍꯥꯏꯕꯗꯨ ꯑꯣꯏꯈꯤ ꯑꯃꯁꯨꯡ ꯁꯥꯍꯤꯜ ꯑꯁꯤ ꯃꯐꯝ ꯑꯗꯨꯗ ꯂꯩꯔꯤꯕ ꯃꯤꯁꯤꯡ ꯑꯗꯨꯅ ꯀꯤꯅꯗꯨꯅ ꯂꯩꯕꯅꯤ꯫ ꯑꯗꯨꯕꯨ ꯍꯟꯗꯛ ꯏꯍꯥꯟ ꯍꯥꯟꯕ ꯑꯣꯏꯅ ꯁꯥꯍꯤꯜꯒꯤ ꯃꯥꯌꯣꯛꯇ ꯀꯅꯥꯒꯨꯝꯕ ꯃꯤꯁꯛ ꯑꯃ ꯊꯣꯛꯂꯛꯄꯒꯤ ꯃꯑꯣꯡ ꯑꯃ ꯎꯕꯁꯤꯗ ꯃꯈꯣꯏꯁꯨ ꯕꯤꯀꯥꯁꯄꯨ ꯑꯃꯨꯛ ꯔꯦꯁꯄꯦꯛ ꯇꯧꯕ ꯍꯧꯔꯛꯈꯤ꯫ ꯁꯥꯍꯤꯜꯕꯨ ꯃꯐꯝ ꯑꯗꯨꯗ ꯂꯩꯔꯤꯕ ꯖꯦꯂꯔꯅ ꯃꯐꯝ ꯑꯗꯨꯗ ꯄꯨꯊꯣꯛꯇꯨꯅ ꯆꯠꯈꯤ, ꯑꯗꯨꯒ ꯁꯥꯍꯤꯜꯅ "ꯅꯪꯕꯨ ꯑꯩꯅ ꯍꯥꯠꯀꯅꯤ" ꯍꯥꯏꯗꯨꯅ ꯃꯍꯥꯛꯁꯨ ꯃꯐꯝ ꯑꯗꯨꯗ ꯊꯣꯛꯈꯤ꯫ ꯅꯨꯃꯤꯠ ꯑꯗꯨꯗꯒꯤ ꯁꯥꯍꯤꯜ ꯑꯃꯁꯨꯡ ꯕꯤꯀꯥꯁ ꯃꯈꯣꯏꯅꯤ ꯌꯦꯛꯅꯕ ꯑꯣꯏꯈ꯭ꯔꯦ꯫ ꯃꯗꯨꯒꯤꯗꯤ ꯆꯍꯤ 6ꯀꯤ ꯃꯇꯨꯡꯒꯤ ꯁꯤꯟ ꯑꯁꯤ ꯑꯩꯈꯣꯏꯅ ꯎꯕ ꯐꯪꯂꯤ꯫ ꯆꯍꯤ 6ꯀꯤ ꯃꯇꯨꯡꯗ ꯍꯧꯖꯤꯛ ꯕꯤꯗ꯭ꯌꯥꯁꯨ ꯃꯍꯥꯛꯀꯤ ꯃꯆꯥꯅꯨꯄꯥꯗꯨꯕꯨ ꯄꯦꯔꯣꯜꯗ ꯊꯥ 3 ꯂꯧꯊꯣꯛꯅꯕꯒꯤꯗꯃꯛꯇ ꯂꯥꯛꯈꯤ꯫ ꯃꯍꯥꯛꯀꯤ ꯃꯃꯥꯅ ꯃꯍꯥꯛꯄꯨ ꯁꯦꯀꯦꯟ ꯆꯥꯟꯁ ꯄꯤꯕ ꯄꯥꯝꯕꯅꯤ, ꯃꯔꯝ ꯑꯗꯨꯅ ꯃꯍꯥꯛ ꯖꯦꯂꯔ ꯑꯗꯨꯒ ꯋꯥꯔꯤ ꯁꯥꯟꯅꯔꯝꯃꯤ꯫ ꯖꯦꯂꯔ ꯑꯗꯨꯅꯗꯤ ꯌꯥꯔꯣꯏ ꯍꯥꯏꯗꯨꯅ ꯍꯥꯏꯔꯛꯄ ꯃꯇꯝꯗ, ꯃꯃꯥꯡꯊꯛꯀꯤ ꯕꯤꯍꯥꯔꯗ ꯊꯣꯛꯈꯤꯕ ꯊꯧꯗꯣꯛ ꯑꯃꯒꯤ ꯃꯇꯥꯡꯗ ꯃꯍꯥꯛꯅ ꯈꯕꯔꯗ ꯐꯣꯡꯈꯤꯕꯗꯨ ꯄꯨꯊꯣꯛꯇꯨꯅ, ꯃꯈꯣꯏꯁꯨ ꯃꯍꯥꯛꯅ ꯖꯦꯜ ꯂꯩ ꯂꯩꯅ ꯃꯍꯥꯛꯀꯤ ꯖꯤꯟꯗꯒꯤꯁꯤ ꯂꯣꯏꯁꯤꯟꯈꯤꯕꯅꯤ, ꯃꯔꯝ ꯑꯗꯨꯅ ꯑꯩꯒꯤ ꯏꯆꯥꯁꯨ ꯁꯦꯀꯦꯟ ꯆꯥꯟꯁ ꯑꯝꯇꯗꯤ ꯄꯤꯕꯤꯌꯨ ꯍꯥꯏꯗꯨꯅ ꯃꯍꯥꯛꯅ ꯈꯕꯔꯗ ꯌꯥꯎꯔꯤꯕ ꯁꯥꯇ꯭ꯔ ꯑꯗꯨꯒꯤ ꯑꯦꯛꯖꯥꯝꯄꯜ ꯄꯤꯔꯗꯨꯅ, ꯍꯥꯏꯕꯗꯤ ꯐꯥꯗꯣꯛ ꯑꯗꯨꯒꯤ ꯑꯦꯛꯖꯥꯝꯄꯜ ꯄꯤꯔꯗꯨꯅ ꯃꯍꯥꯛꯅ ꯖꯦꯂꯔ ꯑꯗꯨꯕꯨ ꯌꯥꯅꯕ ꯍꯥꯏꯅꯔꯝꯃꯤ꯫ ꯃꯗꯨꯅ ꯄꯨꯂꯤꯁꯁꯤꯡ ꯑꯗꯨꯅ ꯄꯦꯔꯣꯜꯗ ꯃꯍꯥꯛꯄꯨ ꯊꯥ 3 ꯊꯥꯗꯣꯛꯄꯒꯤ ꯑꯌꯥꯕꯁꯤ ꯄꯤꯔꯝꯃꯤ꯫ ꯄꯦꯔꯣꯜ ꯍꯥꯏꯇꯥꯔꯒꯗꯤ ꯅꯨꯃꯤꯠ ꯈꯨꯗꯤꯡꯒꯤ ꯄꯨꯂꯤꯁ ꯁ꯭ꯇꯦꯁꯟꯗ ꯆꯠꯇꯨꯅ ꯃꯍꯥꯛ ꯁꯥꯏꯟ ꯇꯧꯗꯣꯔꯤꯕꯅꯤ꯫ ꯑꯗꯨꯕꯨ ꯖꯦꯂꯔ ꯑꯗꯨꯅ ꯍꯥꯏꯔꯛꯂꯤꯕ ꯑꯁꯤꯅ, ꯅꯪꯅ ꯆꯍꯤ 6ꯀꯤ ꯃꯃꯥꯡꯗ ꯊꯝꯃꯝꯕ ꯕꯤꯀꯥꯁ ꯑꯗꯨ ꯍꯧꯖꯤꯛꯇꯤ ꯑꯣꯏꯗ꯭ꯔꯦ꯫ ꯃꯍꯥꯛ ꯑꯁꯤꯗꯤ ꯍꯧꯖꯤꯛ ꯀꯅꯥꯒꯨꯝꯕ ꯑꯇꯣꯞꯄ ꯃꯤꯁꯛ ꯑꯃ ꯑꯣꯜꯂꯕꯅꯤ ꯍꯥꯏꯗꯨꯅ ꯍꯥꯏꯔꯛꯈꯤ꯫ ꯃꯔꯝ ꯑꯗꯨꯅ ꯅꯪ ꯆꯦꯛꯁꯤꯟꯅ ꯂꯩꯇꯕ ꯌꯥꯔꯣꯏ ꯍꯥꯏꯗꯨꯅꯁꯨ ꯍꯥꯏꯔꯛꯈꯤ꯫ ꯕꯤꯟꯗꯤꯌꯥꯅ ꯃꯍꯥꯛꯀꯤ ꯃꯆꯥꯅꯨꯄꯥ ꯑꯁꯤꯕꯨ ꯊꯥ 6 ꯄꯦꯔꯣꯜꯗ ꯂꯧꯊꯣꯛꯄ ꯄꯥꯝꯕꯒꯤ ꯃꯔꯝꯗꯤ ꯃꯍꯥꯛꯀꯤ ꯃꯆꯥꯅꯨꯄꯥ ꯑꯁꯤꯕꯨ ꯏꯟꯖꯤꯅꯤꯌꯥꯔꯤꯡꯒꯤ ꯑꯦꯛꯖꯥꯝ ꯊꯥꯍꯟꯕ ꯄꯥꯝꯕꯅꯤ, ꯍꯥꯏꯕꯗꯤ JEEꯒꯤ ꯑꯦꯛꯖꯥꯝ ꯊꯥꯍꯟꯕ ꯄꯥꯝꯕꯅꯤ꯫ ꯃꯍꯥꯛ ꯆꯍꯤ 6 ꯖꯦꯜꯗ ꯂꯩꯔꯨꯕ ꯇꯥꯔꯒꯁꯨ ꯃꯃꯥꯡꯊꯛꯀꯤ ꯃꯇꯝꯗ ꯕꯤꯀꯥꯁ ꯍꯥꯏꯔꯤꯕ ꯑꯉꯥꯡ ꯑꯁꯤ ꯁ꯭ꯀꯨꯜ ꯑꯗꯨꯒꯤ ꯇꯣꯄꯔꯅꯤ, ꯒꯣꯜ ꯃꯦꯗꯥꯂꯤꯁꯅꯤ꯫ ꯃꯍꯥꯛ ꯂꯥꯏꯔꯤꯛ ꯈꯤꯇꯪ ꯄꯥꯕ ꯃꯇꯝꯗ ꯂꯣꯏꯅ ꯈꯪꯒꯅꯤ ꯍꯥꯏꯕꯁꯤ ꯃꯃꯥꯃꯛꯅ ꯂꯣꯏꯅ ꯈꯪꯉꯤꯕꯅꯤ꯫ ꯃꯍꯥꯛꯅ ꯄ꯭ꯔꯤꯟꯁꯤꯄꯥꯜ ꯑꯣꯏꯔꯤꯉꯩ ꯃꯇꯝꯗ ꯃꯆꯥꯅꯨꯄꯥꯗꯨꯅ ꯍꯦꯛ ꯍꯦꯛ ꯇꯣꯄꯔ ꯑꯣꯏꯕ ꯃꯇꯝꯗ ꯃꯍꯥꯛꯁꯨ ꯑꯗꯨꯝ ꯈꯪꯉꯤꯕꯅꯤ꯫ ꯑꯗꯨꯒ ꯃꯍꯥꯛꯅ ꯀꯔꯤꯒꯨꯝꯕ JEEꯒꯤ ꯑꯦꯛꯖꯥꯝꯁꯤ ꯊꯥꯗꯣꯛꯄ ꯇꯥꯔꯒꯗꯤ ꯃꯍꯥꯛꯀꯤ ꯑꯅꯧꯕ ꯄꯨꯟꯁꯤ ꯑꯃ ꯁꯦꯝꯕ ꯌꯥꯒꯅꯤ ꯍꯥꯏꯗꯨꯅ ꯃꯃꯥꯅ ꯈꯟꯖꯔꯤ꯫ ꯇꯧꯕꯇꯕꯨ ꯄꯨꯂꯤꯁꯁꯤꯡ ꯑꯗꯨꯅ ꯍꯥꯏꯔꯛꯂꯤꯕꯁꯤ, ꯆꯍꯤ 6 ꯑꯁꯤꯗ ꯃꯍꯥꯛꯄꯨ ꯑꯣꯄꯟ ꯌꯨꯅꯤꯚꯔꯁꯤꯇꯤꯗ ꯑꯩꯈꯣꯏꯅ ꯂꯥꯏꯔꯤꯛ ꯇꯝꯅꯕ ꯄꯩꯈꯥ ꯊꯥꯅꯕꯒꯤꯗꯃꯛꯇ ꯐꯅ ꯌꯥꯝꯅ ꯍꯥꯏꯕꯅꯤ, ꯑꯗꯨꯕꯨ ꯃꯍꯥꯛ ꯌꯥꯕ ꯀꯧꯕ ꯂꯩꯈꯤꯗꯕꯅꯤ ꯍꯥꯏꯗꯨꯅ ꯍꯥꯏꯔꯛꯈꯤ꯫ ꯑꯗꯨꯒ ꯆꯍꯤ 6 ꯑꯁꯤꯗ ꯃꯍꯥꯛꯄꯨ ꯄꯦꯔꯣꯜꯗ ꯑꯩꯈꯣꯏꯅ ꯊꯥꯗꯣꯛꯅꯕꯒꯤꯗꯃꯛꯇꯁꯨ ꯍꯣꯠꯅꯈꯤ, ꯑꯗꯨꯕꯨ ꯃꯍꯥꯛꯅ ꯌꯥꯕ ꯀꯧꯕ ꯂꯩꯈꯤꯗꯦ꯫ ꯇꯧꯕꯇꯕꯨ ꯁꯣꯝ ꯅꯥꯀꯟꯗ ꯕꯤꯟꯗꯤꯌꯥꯅꯗꯤ ꯃꯍꯥꯛ ꯃꯃꯥ ꯑꯃ ꯑꯣꯏꯅ ꯃꯍꯥꯛꯀꯤ ꯃꯆꯥꯅꯨꯄꯥꯒꯤ ꯄꯨꯟꯁꯤ ꯑꯁꯤ ꯃꯍꯥꯛꯅ ꯂꯩꯈꯥ ꯇꯥꯍꯟꯈꯤꯕ ꯇꯥꯔꯒꯁꯨ ꯑꯃꯨꯛ ꯍꯟꯅ ꯁꯦꯝꯕ ꯄꯥꯝꯂꯤ ꯍꯥꯏꯗꯨꯅ ꯃꯍꯥꯛꯅ ꯄꯨꯂꯤꯁ ꯑꯗꯨꯗ ꯍꯥꯏꯈꯤ꯫ ꯕꯤꯟꯗꯤꯌꯥꯁꯨ ꯃꯍꯥꯛꯀꯤ ꯃꯆꯥꯅꯨꯄꯥꯗꯨꯕꯨ ꯊꯣꯛꯂꯛꯄ ꯉꯥꯏꯔꯝꯃꯤ, ꯑꯗꯨꯕꯨ ꯃꯆꯥꯅꯨꯄꯥꯗꯨꯅ ꯃꯍꯥꯛ ꯖꯦꯜꯗꯒꯤ ꯊꯣꯛꯂꯛꯄ ꯃꯇꯝꯗ ꯃꯃꯥꯗ ꯈꯖꯤꯛꯇ ꯐꯥꯎꯕ ꯌꯦꯡꯉꯝꯗꯕꯤꯗ ꯃꯐꯝ ꯑꯗꯨꯗꯒꯤ ꯃꯨꯛꯇꯨꯅ ꯌꯥꯝꯅ ꯎꯁꯤꯠꯇꯅ ꯆꯠꯈꯤ꯫ ꯕꯤꯟꯗꯤꯌꯥꯁꯨ ꯃꯍꯥꯛꯀꯤ ꯃꯆꯥꯅꯨꯄꯥꯗꯨꯕꯨ ꯀꯥꯔꯗ ꯍꯥꯞꯆꯤꯜꯂꯗꯨꯅ ꯃꯌꯨꯝ ꯇꯝꯅ ꯄꯨꯗꯨꯅ ꯂꯥꯛꯄ ꯃꯇꯝꯗ ꯃꯍꯥꯛꯁꯨ ꯃꯍꯥꯛꯀꯤ ꯃꯆꯥꯅꯨꯄꯥꯗꯨꯒꯤ ꯃꯑꯣꯡ ꯑꯗꯨ ꯎꯔꯨꯕ ꯃꯇꯝꯗ ꯌꯥꯝꯅ ꯉꯛꯏ꯫ ꯃꯆꯥꯅꯨꯄꯥꯁꯦ ꯍꯥꯟꯅꯒ ꯃꯥꯟꯅꯗ꯭ꯔꯦ, ꯃꯍꯥꯛ ꯄꯨꯡꯍꯣꯡ ꯍꯣꯡꯉꯦ꯫ ꯒꯥꯔꯤ ꯇꯣꯡꯕ ꯃꯇꯝꯗꯁꯨ ꯃꯈꯣꯡ ꯃꯈꯨꯠ ꯊꯥꯡꯒꯠꯂꯗꯨꯅ ꯌꯥꯝꯅ ꯎꯁꯤꯠꯇꯅ ꯇꯣꯡꯕꯒꯤ ꯃꯑꯣꯡ ꯑꯃꯁꯨ ꯎꯔꯝꯃꯤ꯫ ꯕꯤꯟꯗꯤꯌꯥꯁꯨ ꯒ꯭ꯌꯥꯟ ꯇꯥꯔꯦ ꯃꯗꯨꯗꯤ ꯃꯍꯥꯛ ꯃꯤꯕꯨ ꯔꯦꯁꯄꯦꯛ ꯇꯧꯕ ꯑꯁꯤ ꯁꯨꯛꯍꯩ ꯍꯩꯇ꯭ꯔꯦ꯫ ꯃꯗꯨꯒꯤ ꯃꯊꯛꯇ ꯃꯃꯥꯡꯊꯛꯇ ꯃꯍꯥꯛꯅ ꯇꯧꯈꯤꯕ ꯊꯕꯛ ꯑꯗꯨ, ꯍꯥꯏꯕꯗꯤ ꯃꯍꯥꯛꯅ ꯔꯦꯞ ꯇꯧꯈꯤꯕꯗꯨꯒꯤ ꯃꯍꯥꯛ ꯅꯨꯡꯉꯥꯏꯇꯕ, ꯄꯦꯟꯗꯕ, ꯔꯤꯒ꯭ꯔꯦꯠ ꯑꯝꯇ ꯂꯩꯇꯦ ꯍꯥꯏꯕꯁꯤ ꯈꯪꯕ ꯉꯝꯃꯤ꯫ ꯃꯗꯒꯤꯗꯤ ꯃꯍꯥꯛꯅ ꯒꯥꯔꯤ ꯁꯨꯝ ꯊꯧꯗꯨꯅ ꯂꯥꯛꯄ ꯃꯇꯝꯗ ꯇ꯭ꯔꯥꯐꯤꯛꯀꯤ ꯁꯤꯒꯅꯦꯜ ꯑꯗꯨ ꯑꯉꯥꯡꯕ ꯉꯥꯜꯂꯛꯄꯗꯒꯤ ꯒꯥꯔꯤꯗꯨ ꯈꯥꯝꯗꯨꯅ ꯂꯩꯔꯤꯉꯩ ꯃꯇꯝ ꯑꯗꯨꯗ ꯕꯤꯀꯥꯁꯁꯨ ꯒꯥꯔꯤꯒꯤ ꯊꯣꯡ ꯑꯗꯨ ꯇꯨꯃꯤꯟꯅ ꯍꯥꯡꯗꯣꯛꯂꯗꯨꯅ ꯃꯍꯥꯛ ꯒꯥꯔꯤꯗꯨꯗꯒꯤ ꯇꯨꯃꯤꯟꯅ ꯆꯦꯟꯈꯤ꯫ ꯃꯃꯥꯅ ꯌꯦꯡꯊꯣꯔꯛꯄ ꯃꯇꯝꯗ ꯃꯆꯥꯅꯨꯄꯥꯗꯨ ꯂꯩꯔꯝꯗ꯭ꯔꯦ꯫ ꯇ꯭ꯔꯥꯐꯤꯛꯀꯤ ꯂꯥꯏꯠ ꯑꯗꯨꯗꯤ ꯒ꯭ꯔꯤꯟ ꯉꯥꯜꯂꯛꯂꯦ꯫ ꯃꯔꯝ ꯑꯗꯨꯅ ꯃꯍꯥꯛ ꯎꯄꯥꯏ ꯂꯩꯇꯕꯗꯒꯤ ꯒꯥꯔꯤꯗꯨꯗꯒꯤ ꯀꯨꯝꯊꯔꯛꯄ ꯇꯥꯈꯤ꯫ ꯇ꯭ꯔꯥꯐꯤꯛ ꯄꯨꯂꯤꯁ ꯂꯥꯛꯄ ꯃꯇꯝꯗ ꯑꯩꯉꯣꯟꯗ ꯇꯥꯅꯤꯡꯕ ꯐꯥꯏꯟ ꯇꯥꯍꯜꯂꯨ ꯌꯥꯔꯦ, ꯑꯗꯨꯒ ꯒꯥꯔꯤꯁꯤ ꯁꯥꯏꯠ ꯇꯧꯕꯤꯔꯝꯃꯨ ꯍꯥꯏꯗꯨꯅ ꯃꯍꯥꯛ ꯃꯆꯥꯅꯨꯄꯥ ꯊꯤꯕ ꯂꯥꯛꯈꯤ꯫ ꯇꯁꯦꯡꯅ ꯍꯥꯏꯕ ꯇꯥꯔꯒꯗꯤ ꯃꯍꯥꯛꯅ ꯖꯦꯜꯗꯒꯤ ꯊꯣꯛꯂꯛꯄ ꯃꯇꯝꯗ ꯃꯍꯥꯛꯇꯤ ꯄ꯭ꯂꯥꯅꯤꯡ ꯑꯃ ꯇꯧꯔꯒ ꯊꯣꯛꯂꯛꯂꯤꯕꯅꯤ꯫ ꯃꯍꯥꯛꯇꯤ ꯍꯧꯖꯤꯛ ꯗ꯭ꯔꯒ ꯑꯦꯗꯤꯛ ꯐꯖꯅ ꯑꯣꯏꯔꯦ, ꯑꯗꯨꯒ ꯗ꯭ꯔꯒ ꯀꯔꯕꯥꯔꯁꯨ ꯐꯖꯅ ꯇꯧꯔꯦ꯫ ꯃꯍꯥꯛꯅ ꯖꯦꯜꯗ ꯂꯩꯃꯤꯟꯅꯔꯝꯕ ꯅꯨꯄꯥ ꯑꯃ ꯃꯄꯥꯟꯗ ꯃꯍꯥꯛꯀ ꯀꯣꯟꯇꯦꯛ ꯇꯧꯃꯤꯟꯅꯔꯝꯃꯤ, ꯑꯗꯨꯒ ꯃꯍꯥꯛ ꯖꯦꯜ ꯑꯗꯨꯗ ꯂꯩꯃꯤꯟꯅꯔꯝꯕ ꯅꯨꯄꯥ ꯑꯗꯨꯒꯤ ꯃꯌꯨꯝ ꯇꯝꯅ ꯂꯥꯛꯈꯤ꯫ ꯑꯁꯨꯝ ꯇꯧꯗꯨꯅ ꯖꯦꯜ ꯑꯗꯨꯗ ꯂꯩꯃꯤꯟꯅꯔꯝꯕ ꯅꯨꯄꯥ ꯑꯗꯨꯒꯤ ꯏꯃꯨꯡ ꯑꯗꯨꯗ ꯆꯪꯂꯗꯨꯅ ꯃꯍꯥꯛ ꯃꯐꯝ ꯑꯗꯨꯗ ꯗ꯭ꯔꯒ ꯀꯌꯥꯃꯔꯨꯝ ꯆꯥꯗꯨꯅ ꯂꯩꯔꯝꯂꯤ꯫ ꯃꯃꯥꯁꯨ ꯃꯆꯥꯅꯨꯄꯥꯗꯨꯕꯨ ꯍꯪꯂ ꯍꯪꯂꯗꯨꯅ ꯂꯥꯛꯄ ꯃꯇꯝ ꯑꯗꯨꯗ ꯃꯃꯥꯗꯨꯁꯨ ꯕꯤꯀꯥꯁꯅ ꯆꯪꯈꯤꯕ ꯌꯨꯝ ꯑꯗꯨꯗ ꯃꯍꯥꯛ ꯆꯪꯉꯛꯏ꯫ ꯃꯐꯝ ꯑꯗꯨꯗ ꯆꯪꯉꯛꯄ ꯃꯇꯝꯗ ꯃꯆꯥꯅꯨꯄꯥꯗꯨ ꯃꯐꯝ ꯑꯗꯨꯗ ꯒ꯭ꯌꯥꯟ ꯇꯥꯗꯅ ꯇꯥꯗꯨꯅ ꯂꯩꯔꯝꯕꯒꯤ ꯃꯑꯣꯡ ꯑꯃ ꯎꯈꯤ꯫ ꯃꯐꯝ ꯑꯗꯨꯗ ꯅꯨꯄꯤ ꯅꯍꯥ ꯀꯌꯥꯃꯔꯨꯝꯁꯨ ꯗ꯭ꯔꯒ ꯆꯥꯗꯨꯅ ꯉꯥꯎꯗꯨꯅ ꯇꯥꯗꯨꯅ ꯂꯩꯔꯝꯂꯤ꯫ ꯃꯆꯥꯅꯨꯄꯥꯗꯨ ꯃꯍꯥꯛꯅ ꯎꯔꯨꯕ ꯃꯇꯝꯗ ꯃꯆꯥꯅꯨꯄꯥꯗꯨ ꯃꯍꯥꯛ ꯃꯐꯝ ꯑꯗꯨꯗꯒꯤ ꯍꯧꯗꯣꯛꯇꯨꯅ ꯃꯍꯥꯛ ꯁꯧꯔꯗꯨꯅ ꯃꯍꯥꯛ ꯊꯣꯛꯂꯛꯈꯤ꯫ ꯂꯝꯕꯤꯗ ꯃꯄꯥꯒ ꯊꯦꯡꯅꯩ꯫ ꯃꯄꯥꯒ ꯊꯦꯡꯅꯕ ꯃꯇꯝꯗ ꯃꯄꯥꯅ ꯃꯍꯥꯛꯀꯤ ꯒꯥꯔꯤꯗꯨꯗ ꯃꯆꯥꯅꯨꯄꯥꯗꯨ ꯍꯥꯞꯇꯨꯅ ꯄꯨꯒꯦ ꯇꯧꯕ ꯃꯇꯝꯗ ꯃꯃꯥꯗꯨꯅ ꯌꯥꯈꯤꯗꯦ꯫ ꯇꯁꯦꯡꯅ ꯍꯥꯏꯕ ꯇꯥꯔꯒꯗꯤ ꯃꯆꯥꯅꯨꯄꯥꯗꯨꯅ ꯖꯦꯜꯗ ꯂꯩꯈꯤꯕ ꯃꯇꯝ ꯑꯗꯨꯗ ꯃꯃꯥꯒ ꯃꯄꯥꯒꯁꯦ ꯈꯠꯅꯗꯨꯅ ꯇꯣꯉꯥꯟꯅ ꯂꯩꯔꯦ꯫ ꯑꯗꯨꯒ ꯃꯆꯥꯅꯨꯄꯥꯁꯤ ꯃꯍꯥꯛꯀꯤ ꯔꯤꯛꯁꯇ ꯄꯦꯔꯣꯜꯗ ꯂꯧꯊꯣꯔꯛꯂꯤꯕꯅꯤ꯫ ꯃꯔꯝ ꯑꯗꯨꯅ ꯑꯩꯅ ꯑꯗꯨꯝ ꯁꯦꯟꯅꯒꯅꯤ, ꯅꯪ ꯌꯥꯎꯕꯤꯔꯛꯀꯅꯨ ꯍꯥꯏꯗꯨꯅ ꯃꯄꯥꯗꯨꯕꯨ ꯃꯐꯝ ꯑꯗꯨ ꯇꯥꯟꯊꯣꯛꯈꯤ ꯑꯃꯁꯨꯡ ꯃꯆꯥꯅꯨꯄꯥꯗꯨꯕꯨ ꯃꯌꯨꯝꯗ ꯄꯨꯗꯨꯅ ꯂꯥꯛꯈꯤ꯫ ꯃꯌꯨꯝꯗ ꯃꯆꯥꯅꯨꯄꯥꯗꯨ ꯄꯨꯔꯛꯄ ꯃꯇꯝꯗ ꯂꯩꯀꯥꯏꯒꯤ ꯃꯤꯁꯤꯡ ꯑꯗꯨꯅ ꯃꯍꯥꯛꯀꯤ ꯃꯆꯥꯅꯨꯄꯥꯗꯨ ꯎꯔꯨꯕ ꯃꯇꯝꯗ ꯋꯥꯊꯤ ꯉꯥꯡꯅꯕ ꯍꯧꯔꯛꯈꯤ꯫ "ꯃꯍꯥꯛ ꯑꯁꯤꯗꯤ ꯌꯥꯝꯅ ꯐꯠꯇꯕ ꯃꯤꯅꯤ, ꯔꯦꯄꯤꯁꯅꯤ꯫ ꯃꯐꯝ ꯑꯁꯤꯗ ꯑꯩꯈꯣꯏꯒꯤ ꯏꯆꯥ ꯏꯁꯨ ꯀꯌꯥꯃꯔꯨꯝ ꯂꯩꯔꯤ꯫ ꯀꯔꯤꯒꯨꯝꯕ ꯃꯍꯥꯛꯅ ꯂꯩꯀꯥꯏ ꯑꯁꯤꯗ ꯂꯩꯕ ꯇꯥꯔꯒꯗꯤ ꯈꯨꯗꯣꯡꯊꯤꯅꯤꯡꯉꯥꯏ ꯑꯣꯏꯒꯅꯤ" ꯍꯥꯏꯗꯨꯅ ꯍꯥꯏꯔꯛꯈꯤ꯫ ꯑꯗꯨꯅ ꯃꯍꯥꯛꯄꯨ ꯃꯐꯝ ꯑꯁꯤꯗ ꯊꯝꯕ ꯌꯥꯔꯣꯏ ꯍꯥꯏꯗꯨꯅ ꯍꯥꯏꯔꯛꯈꯤ꯫ ꯇꯧꯕꯇꯕꯨ ꯁꯣꯝ ꯅꯥꯀꯟꯗ ꯃꯄꯥꯗꯨꯅ ꯍꯥꯏꯔꯛꯂꯤꯕꯁꯤꯅꯗꯤ ꯂꯩꯔꯤꯕ ꯂꯩꯀꯥꯏ ꯑꯁꯤꯗꯤ ꯃꯍꯥꯛꯀꯤ ꯂꯩꯀꯥꯏ ꯑꯣꯏꯗꯨꯅ ꯂꯩꯔꯝꯂꯤ, ꯑꯗꯨꯒ ꯃꯐꯝ ꯑꯁꯤꯒꯤ ꯃꯄꯨ ꯑꯁꯤꯅ ꯃꯍꯥꯛ ꯑꯣꯏꯗꯨꯅ ꯂꯩꯔꯝꯂꯤ꯫ ꯍꯥꯏꯕꯗꯤ ꯃꯍꯥꯛꯅ ꯔꯤꯌꯦꯜ ꯏꯁꯇꯦꯠ ꯑꯦꯖꯦꯟꯠ ꯑꯣꯏꯗꯨꯅ ꯃꯐꯝ ꯑꯁꯤꯒꯤ ꯃꯤꯁꯤꯡ ꯑꯁꯤꯗ ꯂꯝꯁꯤꯡ ꯑꯁꯤ ꯄꯤꯕꯅꯤ, ꯑꯗꯨꯒ ꯃꯍꯥꯛꯅ ꯃꯐꯝ ꯑꯁꯤꯒꯤ ꯖꯒꯥ ꯑꯁꯤꯕꯨ ꯕꯤꯀꯥꯁ ꯅꯒꯔ ꯍꯥꯏꯗꯨꯅ ꯊꯣꯜꯂꯤ꯫ ꯇꯁꯦꯡꯅ ꯍꯥꯏꯕ ꯇꯥꯔꯒꯗꯤ ꯁ꯭ꯀꯨꯜ ꯃꯃꯤꯡ ꯕꯤꯀꯥꯁ ꯄꯕ꯭ꯂꯤꯛ ꯁ꯭ꯀꯨꯜ ꯍꯥꯏꯕꯗꯨꯁꯨ ꯃꯆꯥꯅꯨꯄꯥꯒꯤ ꯃꯃꯤꯡꯗꯅꯤ, ꯑꯗꯨꯒ ꯂꯩꯀꯥꯏ ꯑꯁꯤꯒꯤ ꯃꯃꯤꯡ ꯑꯁꯤꯁꯨ ꯃꯆꯥꯅꯨꯄꯥꯒꯤ ꯃꯃꯤꯡꯗꯅꯤ꯫ ꯑꯗꯨꯒ ꯀꯔꯤꯒꯨꯝꯕ ꯅꯈꯣꯏꯅ ꯃꯐꯝ ꯑꯁꯤꯗ ꯑꯩꯒꯤ ꯏꯆꯥꯅꯨꯄꯥꯁꯤ ꯂꯩꯕꯗ ꯄ꯭ꯔꯣꯕ꯭ꯂꯦꯝ ꯂꯩ ꯍꯥꯏ ꯇꯥꯔꯒꯗꯤ ꯅꯈꯣꯏ ꯑꯣꯏꯅ ꯆꯠꯈꯣ ꯍꯥꯏꯗꯨꯅ ꯃꯄꯥꯗꯨꯅ ꯍꯥꯏꯈꯤ꯫ ꯃꯐꯝ ꯑꯗꯨ ꯂꯩꯔꯤꯕ ꯃꯤꯁꯤꯡ ꯑꯗꯨꯁꯨ ꯀꯔꯤꯝꯇ ꯍꯥꯏꯕ ꯉꯝꯗꯅ ꯃꯐꯝ ꯑꯗꯨꯗꯒꯤ ꯆꯠꯈꯤ꯫ ꯑꯁꯨꯝ ꯇꯧꯗꯨꯅ ꯃꯆꯥꯅꯨꯄꯥꯗꯨ ꯏꯃꯨꯡꯗ ꯄꯨꯁꯤꯜꯂꯛꯈꯤ꯫ ꯁꯣꯝ ꯅꯥꯀꯟꯗ ꯃꯆꯥꯅꯨꯄꯥꯗꯨꯗꯤ ꯃꯪꯗꯨꯅ ꯂꯩꯔꯤꯕꯅꯤ꯫ ꯑꯗꯨꯕꯨ ꯃꯆꯥꯅꯨꯄꯥꯗꯨ ꯑꯁꯨꯛ ꯀꯨꯏꯔꯕ ꯃꯇꯝꯁꯤ ꯃꯍꯥꯛꯅ ꯃꯈꯨꯠꯅ ꯆꯥꯛ ꯏꯟꯕꯤꯗꯨꯅ ꯂꯥꯛꯈꯤꯕꯅꯤ꯫ ꯉꯁꯤ ꯃꯍꯥꯛ ꯃꯆꯥꯅꯨꯄꯥꯗꯨꯕꯨ ꯅꯨꯡꯁꯤꯔꯛꯇꯨꯅ ꯆꯥꯛ ꯊꯣꯡꯂꯗꯨꯅ ꯃꯆꯥꯅꯨꯄꯥꯕꯨ ꯃꯍꯥꯛꯅ ꯅꯨꯡꯁꯤꯅ ꯆꯥꯛ ꯏꯟꯕꯤꯗꯨꯅ ꯂꯩꯔꯝꯂꯤ꯫ ꯑꯗꯨꯒ ꯃꯆꯥꯅꯨꯄꯥꯗꯨ ꯃꯍꯥꯛꯅ ꯏꯃꯨꯡꯗ ꯄꯨꯁꯤꯜꯂꯛꯇꯨꯅ ꯇꯨꯝꯍꯜꯂꯝꯃꯤ꯫ ꯅꯣꯡꯉꯥꯜꯂꯛꯄ ꯃꯇꯝꯗ ꯕꯤꯟꯗꯤꯌꯥꯁꯨ ꯃꯍꯥꯛꯀꯤ ꯃꯆꯥꯅꯨꯄꯥꯒꯤ ꯀꯥꯗ ꯆꯪꯉꯤ꯫ ꯃꯆꯥꯅꯨꯄꯥꯒꯤ ꯀꯥꯗ ꯆꯪꯉꯛꯄ ꯃꯇꯝꯗ ꯃꯆꯥꯅꯨꯄꯥꯗꯨꯒ ꯗ꯭ꯔꯒ ꯆꯥꯃꯤꯟꯅꯔꯝꯕꯤ ꯑꯃ꯭ꯔꯤꯇꯥ ꯍꯥꯏꯔꯤꯕ ꯅꯨꯄꯤꯗꯨꯒ ꯇꯨꯃꯤꯟꯅꯗꯨꯅ ꯂꯩꯔꯝꯂꯤ꯫ ꯃꯇꯧ ꯑꯗꯨ ꯎꯔꯨꯕ ꯃꯇꯝꯗ ꯁꯣꯝ ꯅꯥꯀꯟꯗ ꯃꯃꯥꯗꯨꯗꯤ ꯉꯛꯄꯅ ꯈꯝ ꯊꯦꯡꯈ꯭ꯔꯦ꯫ ꯕꯤꯗ꯭ꯌꯥꯅꯗꯤ ꯃꯈꯣꯏꯅꯤꯕꯨ ꯍꯧꯗꯣꯛꯅꯕ ꯍꯣꯠꯅꯩ, ꯑꯗꯨꯕꯨ ꯃꯈꯣꯏ ꯍꯧꯒꯠꯂꯨ ꯍꯥꯏꯕ ꯌꯥꯔꯝꯗꯦ꯫ ꯃꯇꯧ ꯑꯗꯨꯗꯒꯤꯗꯤ ꯃꯃꯥꯅ ꯏꯁꯤꯡ ꯄꯨꯁꯤꯜꯂꯛꯇꯨꯅ ꯏꯁꯤꯡ ꯍꯩꯖꯤꯜꯂꯝꯃꯤ, ꯑꯗꯨꯒ ꯃꯈꯣꯏꯅꯤꯕꯨ ꯍꯧꯗꯣꯛꯂꯝꯃꯤ꯫ ꯏꯁꯤꯡ ꯕꯥꯇꯤꯜ ꯑꯃ ꯍꯩꯖꯤꯟꯕꯗꯒꯤ ꯃꯈꯣꯏ ꯒ꯭ꯌꯥꯟ ꯇꯥꯔꯛꯈꯤ꯫ ꯃꯗꯨꯗꯒꯤꯗꯤ ꯕꯤꯟꯗꯤꯌꯥꯅ "ꯅꯪ ꯀꯅꯥꯅꯣ?" ꯍꯥꯏꯗꯨꯅ ꯅꯨꯄꯤꯗꯨꯗ ꯍꯪꯕ ꯃꯇꯝꯗ ꯅꯨꯄꯤꯗꯨ ꯀꯔꯤꯝꯇ ꯈꯨꯝꯈꯤꯗꯦ꯫ ꯃꯗꯨꯗꯒꯤꯗꯤ ꯕꯤꯗ꯭ꯌꯥꯅ ꯅꯨꯄꯤꯗꯨꯗ ꯍꯥꯏꯔꯛꯂꯤꯕꯁꯦ, "ꯀꯔꯤꯒꯨꯝꯕ ꯅꯪꯅ ꯑꯩꯒꯤ ꯏꯆꯥꯅꯨꯄꯥꯗ, ꯍꯥꯏꯕꯗꯤ ꯕꯤꯀꯥꯁꯇ ꯑꯃꯨꯛ ꯍꯟꯅ ꯅꯥꯇꯩ ꯆꯥꯗꯕ ꯗ꯭ꯔꯒꯀꯨꯝꯕ ꯄꯤꯔꯝꯕ ꯇꯥꯔꯒꯗꯤ ꯅꯪ ꯄꯨꯂꯤꯁꯇ ꯇꯥꯛꯊꯣꯛꯀꯅꯤ" ꯍꯥꯏꯗꯨꯅ ꯍꯥꯏꯔꯛꯈꯤ꯫ ꯑꯃꯁꯨꯡ ꯅꯨꯄꯤꯗꯨꯕꯨ ꯃꯐꯝ ꯑꯗꯨꯗꯒꯤ ꯆꯠꯂꯣ ꯍꯥꯏꯗꯨꯅ ꯇꯥꯟꯊꯣꯛꯈꯤ꯫ ꯑꯗꯨꯒ ꯕꯤꯀꯥꯁꯄꯨꯁꯨ ꯌꯥꯝꯅ ꯊꯨꯅ ꯂꯣꯏꯁꯤꯜꯂꯒ ꯊꯣꯛꯂꯛꯑꯣ ꯍꯥꯏꯗꯨꯅ ꯍꯥꯏꯔꯛꯈꯤ꯫ ꯕꯤꯗ꯭ꯌꯥꯁꯤ ꯃꯃꯥꯡꯊꯛꯀꯤ ꯃꯇꯝꯗ ꯑꯣꯖꯥ ꯑꯣꯏꯔꯝꯕꯅ ꯃꯔꯝ ꯑꯣꯏꯔꯗꯨꯅ ꯃꯍꯥꯛ ꯁꯥꯇ꯭ꯔ ꯀꯌꯥ ꯑꯃꯔꯣꯝ ꯀꯣꯆꯤꯡ ꯇꯧꯗꯨꯅ ꯂꯩꯔꯝꯂꯤ꯫ ꯃꯔꯝ ꯑꯗꯨꯅ ꯃꯍꯥꯛꯀꯤ ꯌꯨꯝ ꯃꯊꯛ ꯑꯗꯨꯗ ꯁꯥꯇ꯭ꯔ ꯀꯌꯥ ꯑꯃꯔꯣꯝꯁꯨ ꯀꯣꯆꯤꯡ ꯇꯧꯗꯨꯅ ꯂꯩꯔꯝꯂꯤ꯫ ꯃꯐꯝ ꯑꯗꯨꯗ ꯃꯍꯥꯛꯅ ꯃꯍꯥꯛꯀꯤ ꯃꯆꯥꯅꯨꯄꯥꯗꯨꯕꯨ ꯄꯩꯈꯥ ꯊꯥꯅꯕꯒꯤꯗꯃꯛꯇ ꯀꯣꯆꯤꯡ ꯇꯧꯅꯕꯒꯤꯗꯃꯛꯇ ꯌꯥꯎꯔꯨ ꯂꯥꯎ ꯍꯥꯏꯗꯨꯅ ꯀꯧꯔꯝꯃꯤ꯫ ꯕꯤꯀꯥꯁꯁꯨ ꯃꯐꯝ ꯑꯗꯨꯗ ꯑꯃ꯭ꯔꯨꯇꯥꯒ ꯌꯥꯝꯅ ꯎꯁꯤꯠꯇꯅ ꯂꯥꯛꯈꯤ꯫ ꯃꯈꯣꯏꯅꯤꯒꯤ ꯃꯑꯣꯡ ꯑꯗꯨ ꯎꯔꯨꯕ ꯃꯇꯝꯗ ꯃꯐꯝ ꯑꯗꯨꯗ ꯂꯩꯔꯤꯕ ꯁꯥꯇ꯭ꯔꯁꯤꯡ ꯑꯗꯨꯗꯤ ꯌꯥꯝꯅ ꯍꯩꯅꯗꯕ ꯍꯥꯏꯕ ꯑꯃ ꯐꯥꯎꯔꯛꯈꯤ꯫ ꯃꯥꯅ ꯃꯐꯝ ꯑꯗꯨꯗ ꯂꯩꯔꯤꯕ ꯃꯤꯁꯤꯡ ꯑꯗꯨꯗ ꯍꯥꯏꯔꯛꯂꯤꯕꯁꯤ, "ꯃꯁꯤ ꯑꯩꯒꯤ ꯐ꯭ꯔꯦꯟ ꯑꯃ꯭ꯔꯨꯇꯥꯅꯤ, ꯑꯗꯨꯒ ꯑꯩ ꯍꯧꯖꯤꯛ ꯂꯥꯏꯔꯤꯛ ꯇꯝꯕꯒꯤ ꯗꯔꯀꯥꯔ ꯑꯣꯏꯗꯦ꯫ ꯑꯩꯅ ꯄꯨꯟꯁꯤꯗꯒꯤ ꯇꯝꯕ ꯌꯥꯕ ꯇꯝꯂꯕꯅꯤ꯫" ꯑꯗꯨꯒ ꯃꯈꯣꯏꯅꯤ ꯅꯥꯇꯩ ꯌꯥꯝꯅ ꯆꯥꯗꯕ ꯊꯕꯛ ꯀꯌꯥ ꯑꯃ ꯃꯐꯝ ꯑꯗꯨꯗ ꯇꯧꯔꯝꯃꯤ꯫ ꯃꯇꯤꯡꯗꯤ ꯃꯐꯝ ꯑꯗꯨꯗ ꯂꯩꯔꯤꯕ ꯁꯥꯇ꯭ꯔ ꯑꯃꯗꯒꯤ ꯂꯥꯏꯔꯤꯛ ꯑꯗꯨ ꯂꯧꯔꯗꯨꯅ ꯃꯍꯥꯛꯅ ꯌꯨ ꯍꯩꯖꯤꯜꯂꯗꯨꯅ ꯃꯩ ꯊꯥꯔꯝꯃꯤ꯫ ꯃꯇꯧ ꯑꯗꯨ ꯎꯔꯨꯕ ꯃꯇꯝꯗ ꯃꯐꯝ ꯑꯗꯨꯗ ꯂꯩꯔꯤꯕ ꯃꯤꯁꯤꯡ ꯑꯗꯨꯗꯤ ꯉꯛꯄꯅ ꯈꯝ ꯊꯦꯡꯈꯤ꯫ ꯃꯗꯨꯒꯤꯗꯤ ꯕꯤꯀꯥꯁꯅ ꯃꯍꯥꯛꯀꯤ ꯃꯃꯥꯗ ꯍꯥꯏꯔꯛꯂꯤꯕꯁꯤ, "ꯅꯪꯅ ꯇꯥꯛꯅꯤꯡꯂꯤꯕ, ꯇꯝꯕꯤꯅꯤꯡꯂꯤꯕ ꯈꯨꯗꯤꯡꯃꯛꯁꯤꯡ ꯑꯗꯨ ꯅꯪꯒꯤ ꯁꯥꯇ꯭ꯔꯗ ꯇꯝꯕꯤꯌꯨ, ꯑꯗꯨꯒ ꯅꯪꯅ ꯑꯩꯉꯣꯟꯗ ꯂꯥꯏꯔꯤꯛ ꯂꯥꯏꯁꯨ ꯇꯝꯕꯤꯕꯒꯤ ꯀꯔꯤꯝꯇ ꯍꯛ ꯂꯩꯇꯦ" ꯍꯥꯏꯗꯨꯅ ꯃꯍꯥꯛ ꯃꯍꯥꯛꯀꯤ ꯃꯃꯥꯟꯅꯕꯤ ꯑꯃ꯭ꯔꯨꯇꯥꯗꯨꯕꯨ ꯃꯐꯝ ꯑꯗꯨꯗꯒꯤ ꯄꯨꯗꯨꯅ ꯆꯠꯈꯤ꯫ ꯕꯤꯀꯥꯁꯅ ꯃꯐꯝ ꯑꯗꯨꯗ ꯆꯠꯈ꯭ꯔꯕ ꯃꯇꯨꯡꯗ ꯁꯣꯝ ꯅꯥꯀꯟꯗ ꯕꯤꯗ꯭ꯌꯥꯁꯨ ꯃꯍꯥꯛꯀꯤ ꯀꯥꯗ ꯆꯪꯂꯛꯇꯨꯅ ꯃꯍꯥꯛꯀꯤ ꯀꯥꯗꯨꯗ ꯀꯔꯤ ꯀꯔꯤ ꯂꯩꯔꯤꯕꯅꯣ ꯍꯥꯏꯗꯨꯅ ꯊꯤꯔꯝꯃꯤ꯫ ꯃꯍꯥꯛꯀꯤ ꯀꯥꯗꯨꯗ ꯑꯁꯨꯝ ꯑꯁꯨꯝ ꯊꯤꯕ ꯃꯇꯝꯗ ꯃꯍꯥꯛꯀꯤ ꯄꯣꯠꯆꯩ ꯀꯌꯥꯃꯔꯨꯝ ꯊꯦꯡꯅꯔꯝꯃꯤ꯫ ꯃꯐꯝ ꯑꯗꯨꯗ ꯏꯂꯤꯒꯦꯜ ꯑꯣꯏꯕ ꯄꯣꯠꯆꯩ ꯀꯌꯥꯃꯔꯨꯝꯁꯨ ꯂꯩꯔꯝꯂꯤ, ꯑꯗꯨꯒ ꯆꯦ ꯈꯔꯁꯨ ꯌꯥꯎꯔꯝꯂꯤ꯫ ꯆꯦ ꯑꯗꯨꯗ ꯌꯥꯎꯔꯤꯕꯗꯨꯅ ꯃꯦꯞꯅꯤ, ꯍꯥꯏꯕꯗꯤ ꯗ꯭ꯔꯒ ꯄꯦꯗꯂꯔꯒꯤ ꯑꯦꯗ꯭ꯔꯦꯁꯅꯤ꯫ ꯑꯁꯨꯝ ꯇꯧꯗꯅ ꯕꯤꯀꯥꯁꯁꯨ ꯗ꯭ꯔꯒ ꯀꯌꯥꯃꯔꯨꯝ ꯆꯥꯗꯨꯅ, ꯅꯤꯁꯥ ꯀꯌꯥꯃꯔꯨꯝ ꯆꯥꯔꯗꯨꯅ ꯃꯍꯥꯛ ꯗ꯭ꯔꯒ ꯌꯣꯟꯐꯝ ꯑꯃꯗ ꯂꯥꯛꯈꯤ꯫ ꯃꯐꯝ ꯑꯗꯨꯗ ꯂꯩꯔꯤꯕ ꯃꯤꯁꯤꯡ ꯑꯗꯨꯅ ꯕꯤꯀꯥꯁꯄꯨ ꯃꯐꯝ ꯑꯗꯨꯗ ꯑꯅꯧ ꯑꯅꯧꯕ ꯗ꯭ꯔꯒꯁꯤꯡ ꯑꯗꯨ ꯌꯦꯡꯍꯜꯂꯝꯃꯤ, ꯑꯗꯨꯒ ꯃꯐꯝ ꯑꯗꯨꯒꯤ ꯃꯄꯨ ꯑꯗꯨꯒ ꯀꯅꯥꯒꯨꯝꯕ ꯃꯤꯁꯛ ꯑꯃꯒ ꯋꯥꯔꯤ ꯁꯥꯟꯅꯗꯨꯅ ꯂꯩꯔꯝꯂꯤ꯫ ꯑꯗꯨꯒ ꯃꯍꯥꯛꯅ ꯋꯥꯔꯤ ꯁꯥꯟꯅꯗꯨꯅ ꯂꯩꯔꯝꯂꯤꯕꯁꯤꯗꯤ ꯑꯇꯩ ꯀꯅꯥꯝꯇ ꯑꯣꯏꯔꯝꯗ꯭ꯔꯦ, ꯁꯁꯄꯦꯟ ꯇꯧꯈ꯭ꯔꯕ ꯀꯃꯤꯁꯅꯔ ꯖꯦꯗꯦꯕ ꯑꯣꯏꯗꯨꯅ ꯂꯩꯔꯝꯂꯤ꯫ ꯃꯍꯥꯛꯁꯨ ꯃꯐꯝ ꯑꯗꯨꯗꯒꯤ ꯗ꯭ꯔꯒ ꯂꯩꯕ ꯁꯥꯗꯨꯅ ꯂꯩꯔꯝꯂꯤ꯫ ꯗ꯭ꯔꯒ ꯑꯗꯨ ꯄꯨꯊꯣꯔꯣ, ꯆꯦꯛ ꯇꯧꯒꯦ ꯍꯥꯏꯗꯨꯅ ꯖꯦꯗꯦꯕꯅ ꯆꯦꯛ ꯇꯧꯕ ꯃꯇꯝ ꯑꯗꯨꯗ ꯃꯍꯥꯛꯅ ꯗ꯭ꯔꯒ ꯑꯗꯨ ꯑꯁꯨꯃꯛ ꯃꯨꯟꯅ ꯌꯦꯡꯗꯨꯅ ꯂꯩꯕꯒꯤ ꯃꯑꯣꯡ ꯑꯗꯨ ꯎꯔꯨꯕ ꯃꯇꯝꯗ ꯗ꯭ꯔꯒꯀꯤ ꯃꯄꯨ ꯑꯗꯨꯅ ꯃꯍꯥꯛ ꯑꯁꯤ ꯆꯤꯡꯅꯔꯛꯄꯗꯒꯤ ꯅꯣꯡꯃꯩ ꯄꯨꯊꯣꯔꯛꯈꯤ꯫ ꯇꯧꯕꯇꯕꯨ ꯖꯦꯗꯦꯕꯅ ꯅꯣꯡꯃꯩ ꯑꯗꯨ ꯃꯨꯜꯂꯗꯨꯅ ꯃꯐꯝ ꯑꯗꯨꯗ ꯂꯩꯔꯤꯕ ꯃꯤꯁꯤꯡ ꯑꯗꯨꯕꯨ ꯈꯔ ꯃꯈꯩꯗꯤ ꯀꯥꯞꯊꯠꯇꯨꯅ ꯍꯥꯠꯈꯤ, ꯑꯗꯨꯒ ꯑꯉꯥꯡꯁꯤꯡ ꯑꯗꯨꯕꯨꯗꯤ ꯃꯍꯥꯛꯅ ꯍꯥꯠꯄꯤꯔꯝꯗꯦ꯫ ꯑꯗꯨꯒ ꯃꯐꯝ ꯑꯗꯨꯗ ꯃꯍꯥꯛꯀꯤ ꯇꯤꯝꯒꯤ ꯃꯤꯁꯤꯡ ꯑꯗꯨ ꯂꯥꯛꯈꯤ꯫ ꯍꯧꯖꯤꯛꯇꯤ ꯃꯍꯥꯛ ꯑꯁꯤ ꯅꯥꯔꯀꯣꯇꯤꯛꯁ ꯗꯤꯄꯥꯔꯠꯃꯦꯟꯠꯀꯤ ꯍꯦꯗ ꯑꯣꯏꯗꯨꯅ ꯂꯩꯔꯝꯂꯦ꯫ ꯑꯗꯨꯒ ꯃꯐꯝ ꯑꯗꯨꯗ ꯃꯍꯥꯛꯀꯤ ꯇꯤꯝꯒꯤ ꯃꯤꯁꯤꯡ ꯑꯗꯨ ꯊꯣꯝꯖꯤꯜꯂꯛꯈꯤ꯫ ꯃꯗꯨꯗꯒꯤꯗꯤ ꯁꯣꯝ ꯅꯥꯀꯟꯗ ꯕꯤꯀꯥꯁꯅ ꯑꯁꯤꯗꯤ ꯀꯃꯤꯁꯅꯔ ꯖꯦꯗꯦꯕꯅꯤꯅ ꯍꯥꯏꯗꯨꯅ ꯍꯥꯏꯔꯛꯄ ꯃꯇꯝꯗ ꯃꯍꯥꯛꯀꯤ ꯇꯤꯝ ꯃꯦꯝꯕꯔꯁꯤꯡ ꯑꯗꯨꯅ ꯍꯥꯏꯔꯛꯂꯤꯕꯁꯤ ꯍꯧꯖꯤꯛ ꯃꯍꯥꯛ ꯅꯥꯔꯀꯣꯇꯤꯛꯁ ꯗꯤꯄꯥꯔꯠꯃꯦꯟꯠꯀꯤ ꯍꯦꯗ ꯑꯣꯏꯔꯕꯅꯤ ꯍꯥꯏꯗꯨꯅ ꯍꯥꯏꯔꯛꯈꯤ꯫ ꯖꯦꯗꯦꯕꯅ ꯃꯐꯝ ꯑꯗꯨꯗ ꯂꯩꯔꯤꯕ ꯃꯤꯁꯤꯡ ꯑꯗꯨꯕꯨ ꯂꯣꯏꯅ ꯐꯥꯗꯨꯅ ꯄꯨꯔꯛꯈꯤ, ꯑꯗꯨꯒ ꯑꯉꯥꯡ ꯑꯣꯏꯔꯤꯕ ꯅꯍꯥ ꯑꯣꯏꯔꯤꯕ ꯀꯥꯡꯕꯨꯁꯤꯡ ꯑꯗꯨꯕꯨꯅ ꯃꯍꯥꯛꯅ ꯀꯥꯎꯟꯁꯤꯂꯤꯡ ꯇꯧꯅꯕꯒꯤꯗꯃꯛꯇ ꯄꯨꯔꯛꯈꯤ꯫ ꯃꯗꯨꯗꯤ ꯖꯦꯗꯦꯕꯁꯨ ꯍꯧꯖꯤꯛ ꯕꯤꯟꯗꯤꯌꯥꯒ ꯋꯥꯔꯤ ꯁꯥꯟꯅꯕ ꯂꯥꯛꯈꯤ꯫ ꯃꯐꯝ ꯑꯗꯨꯗ ꯑꯃ꯭ꯔꯨꯇꯥꯒ ꯂꯣꯏꯅ ꯂꯣꯏꯅꯅ ꯕꯤꯀꯥꯁꯁꯨ ꯂꯩꯔꯝꯂꯤ꯫ ꯃꯇꯥꯡ ꯑꯁꯤꯗ ꯑꯩꯈꯣꯏꯅ ꯈꯪꯕ ꯉꯝꯂꯤꯕ ꯑꯁꯤ ꯕꯤꯀꯥꯁꯀꯤ ꯃꯃꯥꯅ ꯗ꯭ꯔꯒ ꯄꯦꯗꯂꯔꯒꯤ ꯃꯐꯝ ꯑꯗꯨꯗ ꯂꯩꯔꯦ ꯍꯥꯏꯕꯒꯤ ꯄꯥꯎ ꯑꯁꯤ ꯃꯍꯥꯛꯅ ꯖꯦꯗꯤꯞꯇ ꯇꯝꯂꯗꯨꯅ ꯖꯦꯗꯤꯞꯄꯨ ꯃꯐꯝ ꯑꯗꯨꯗ ꯊꯥꯈꯤꯕꯅꯤ꯫ ꯑꯗꯨꯒ ꯖꯦꯗꯤꯞꯅ ꯃꯐꯝ ꯑꯗꯨꯗ ꯔꯦꯗ ꯇꯧꯔꯗꯨꯅ ꯃꯐꯝ ꯑꯗꯨꯗ ꯂꯩꯔꯤꯕ ꯃꯤꯁꯤꯡ ꯑꯗꯨꯕꯨ ꯂꯣꯏꯅ ꯐꯥꯈꯤꯕꯅꯤ꯫ ꯃꯗꯨꯒꯤ ꯖꯦꯗꯤꯞꯅ ꯕꯤꯀꯥꯁ ꯍꯥꯏꯔꯛꯂꯤꯕꯁꯤ ꯃꯤꯄꯨꯝ ꯈꯨꯗꯤꯡꯃꯛꯁꯤꯡ ꯑꯁꯤ ꯁꯦꯀꯦꯟ ꯆꯥꯟꯁ ꯐꯪꯅꯗꯕ ꯀꯌꯥꯃꯔꯨꯝ ꯌꯥꯎꯔꯤꯕꯅꯤ, ꯑꯗꯨꯕꯨ ꯅꯪꯒꯤꯗꯤ ꯅꯔꯥꯏꯕꯛ ꯐꯔꯦ, ꯅꯪꯒꯤꯗꯤ ꯁꯦꯀꯦꯟ ꯆꯥꯟꯁ ꯑꯃ ꯄꯤꯔꯤꯕꯅꯤ, ꯑꯗꯨꯒ ꯅꯪꯒꯤ ꯅꯃꯥꯅ ꯅꯪꯒꯤ ꯁꯦꯀꯦꯟ ꯆꯥꯟꯁ ꯑꯁꯤꯒꯤꯗꯃꯛꯇ ꯑꯁꯨꯛ ꯌꯥꯝꯅ ꯋꯥꯖꯔꯤꯕꯁꯤ ꯅꯪꯁꯨ ꯈꯔ ꯈꯪꯉꯨ ꯍꯥꯏꯗꯨꯅ ꯍꯥꯏꯔꯛꯈꯤ꯫ ꯃꯍꯥꯛꯅ ꯍꯣꯠꯅꯖꯔꯤꯕꯁꯤ ꯈꯔꯁꯨ ꯔꯦꯁꯄꯦꯛ ꯇꯧꯕꯗꯤ ꯌꯥꯏꯗꯅ ꯅꯪꯁꯨ ꯍꯥꯏꯗꯨꯅ ꯍꯥꯏꯔꯛꯈꯤ꯫ ꯑꯗꯨꯒ ꯀꯔꯤꯒꯨꯝꯕ ꯅꯪꯅ ꯃꯇꯨꯡ ꯃꯅꯥꯎ ꯑꯃꯨꯛ ꯍꯟꯅ ꯑꯁꯤꯒꯨꯝꯕ ꯃꯐꯝꯗ ꯂꯩꯔꯝꯕ ꯇꯥꯔꯒꯗꯤ ꯃꯐꯝ ꯑꯗꯨꯃꯛꯇꯗ ꯅꯪꯕꯨꯁꯨ ꯑꯩꯅ ꯅꯣꯡꯃꯩꯅ ꯀꯥꯞꯊꯠꯇꯨꯅ ꯍꯥꯠꯀꯅꯤ ꯍꯥꯏꯗꯨꯅ ꯍꯥꯏꯔꯛꯈꯤ꯫ ꯃꯗꯨꯒꯤꯗꯤ ꯖꯦꯗꯤꯞꯅ ꯃꯐꯝ ꯑꯗꯨꯗꯒꯤ ꯐꯥꯔꯛꯈꯤꯕ ꯃꯤ ꯑꯃꯕꯨ ꯏꯟꯇꯔꯣꯒꯦꯁꯟ ꯇꯧꯗꯨꯅ ꯂꯩꯔꯝꯃꯤ꯫ ꯑꯗꯨꯒ ꯗ꯭ꯔꯒ ꯄꯦꯗꯂꯔꯁꯤ ꯑꯇꯩ ꯀꯅꯥꯝꯇ ꯑꯣꯏꯔꯝꯗ꯭ꯔꯦ, ꯁꯥꯏꯀꯣ ꯁꯥꯍꯤꯜꯅ ꯖꯦꯜ ꯑꯗꯨꯗ ꯃꯍꯥꯛꯅ ꯗ꯭ꯔꯒꯁꯤꯡ ꯑꯁꯤ ꯂꯂꯣꯟꯕ ꯑꯣꯏꯗꯨꯅ ꯂꯩꯔꯝꯂꯦ꯫ ꯃꯔꯝ ꯑꯗꯨꯅ ꯃꯁꯤꯒꯤ ꯏꯚꯤꯗꯦꯟꯁ ꯑꯁꯤ ꯐꯪꯅꯕꯒꯤꯗꯃꯛꯇ ꯕꯤꯀꯥꯁꯅ ꯂꯩꯔꯝꯕ ꯖꯦꯜ ꯑꯗꯨꯒꯤ ꯃꯇꯥꯡꯗ ꯊꯤꯖꯤꯟ ꯈꯣꯝꯖꯤꯜꯂꯨꯆꯣ ꯍꯥꯏꯗꯨꯅ ꯃꯍꯥꯛꯀꯤ ꯃꯤꯗꯨꯗ ꯊꯥꯈꯤ꯫ ꯑꯗꯨꯒ ꯏꯚꯤꯗꯦꯟꯁ ꯂꯩꯔꯕ ꯃꯇꯨꯡꯗ ꯃꯍꯥꯛꯄꯨ ꯐꯥꯗꯨꯅ ꯃꯍꯥꯛꯅ ꯗ꯭ꯔꯒꯁꯤꯡ ꯑꯁꯤ ꯀꯗꯥꯏꯗ, ꯀꯅꯥꯗ, ꯀꯔꯝꯅ, ꯀꯌꯥꯝ ꯌꯥꯝꯅ ꯌꯣꯜꯂꯤꯕꯅꯣ ꯍꯥꯏꯕꯁꯤ ꯑꯩꯈꯣꯏꯅ ꯃꯉꯣꯟꯗꯒꯤ ꯀꯟꯐꯦꯁ ꯇꯧꯍꯟꯒꯗꯕꯅꯤ ꯍꯥꯏꯗꯨꯅ ꯍꯥꯏꯔꯛꯈꯤ꯫ ꯑꯗꯨꯒ ꯁꯥꯍꯤꯜꯅ ꯂꯣꯠꯁꯤꯟꯗꯨꯅ ꯊꯝꯈꯤꯕ ꯗ꯭ꯔꯒꯁꯤꯡ ꯑꯗꯨꯕꯨ ꯐꯥꯅꯕꯒꯤꯗꯃꯛꯇ ꯃꯈꯣꯏꯅ ꯑꯣꯄꯔꯦꯁꯟ ꯑꯃ ꯍꯧꯗꯣꯛꯈꯤ꯫ ꯑꯗꯨꯒ ꯑꯣꯄꯔꯦꯁꯟ ꯑꯁꯤꯒꯤ ꯃꯃꯤꯡ ꯑꯁꯤꯅ ꯑꯣꯄꯔꯦꯁꯟ ꯏꯐꯣꯔꯤꯌꯥ ꯀꯧꯈꯤ꯫ ꯃꯗꯨꯒꯤꯗꯤ ꯁꯣꯝ ꯅꯥꯀꯟꯗ ꯕꯤꯀꯥꯁꯁꯨ ꯍꯟꯕ ꯂꯩꯇꯦ꯫ ꯃꯍꯥꯛꯅ ꯅꯨꯃꯤꯗꯥꯡ ꯑꯗꯨꯗ ꯃꯍꯥꯛꯀꯤ ꯃꯃꯥꯟꯅꯕꯁꯤꯡ ꯑꯗꯨꯕꯨ ꯄꯥꯔꯇꯤ ꯇꯧꯁꯦ ꯍꯥꯏꯗꯨꯅ ꯀꯧꯔꯝꯃꯤ꯫ ꯇꯧꯕꯇꯕꯨ ꯃꯍꯥꯛꯀꯤ ꯃꯃꯥꯟꯅꯕꯤ ꯑꯃꯗꯤ ꯗ꯭ꯔꯒ ꯑꯃ ꯆꯥꯔꯨꯕꯗꯒꯤ ꯃꯍꯥꯛꯇꯤ ꯄꯥꯏꯔꯤꯕꯅꯤ ꯈꯜꯂꯗꯨꯅ ꯇ꯭ꯔꯦꯟꯒꯤ ꯇꯥꯂꯤꯗ ꯀꯣꯏꯆꯠ ꯆꯠꯄ ꯃꯇꯝꯗ ꯇ꯭ꯔꯦꯟꯅ ꯊꯣꯝꯇꯠꯇꯨꯅ ꯍꯥꯠꯈꯤ꯫ ꯃꯃꯥꯟꯅꯕꯤ ꯁꯤꯕꯒꯤ ꯃꯇꯧ ꯑꯗꯨ ꯎꯔꯨꯕ ꯃꯇꯝꯗ ꯃꯍꯥꯛ ꯊꯃꯣꯏꯗ ꯌꯥꯝꯅ ꯆꯥꯛꯈꯤ꯫ ꯇꯧꯕꯇꯕꯨ ꯃꯈꯣꯏꯗꯤ ꯗ꯭ꯔꯒ ꯉꯥꯎꯗꯨꯅ ꯂꯩꯔꯤꯕꯅꯤ꯫ ꯑꯗꯨꯒ ꯃꯌꯨꯝꯗ ꯃꯈꯣꯏ ꯄꯥꯔꯇꯤ ꯇꯧꯈꯤ꯫ ꯃꯌꯨꯝꯗ ꯄꯥꯔꯇꯤ ꯇꯧꯕ ꯃꯇꯝ ꯑꯗꯨꯗ ꯑꯃ꯭ꯔꯨꯇꯥꯅ ꯃꯉꯣꯟꯗ ꯗ꯭ꯔꯒ ꯑꯃ ꯄꯤꯖꯔꯝꯃꯤ꯫ ꯇꯁꯦꯡꯅ ꯍꯥꯏꯕ ꯇꯥꯔꯒꯗꯤ ꯗ꯭ꯔꯒ ꯑꯁꯤ ꯃꯍꯥꯛꯅ ꯖꯦꯜꯗ ꯁꯄ꯭ꯂꯥꯏ ꯇꯧꯕꯅꯤ, ꯑꯗꯨꯕꯨ ꯃꯁꯥꯃꯛꯅꯗꯤ ꯇ꯭ꯔꯥꯏ ꯇꯧꯈꯤꯗꯦ꯫ ꯃꯐꯝ ꯑꯗꯨꯅ ꯃꯌꯥꯝ ꯑꯃ ꯉꯥꯎꯗꯨꯅ ꯂꯩꯔꯝꯕꯒꯤ ꯃꯑꯣꯡ ꯑꯃ ꯕꯤꯗ꯭ꯌꯥꯅ ꯃꯌꯨꯝꯗ ꯍꯜꯂꯛꯄ ꯃꯇꯝꯗ ꯎꯈꯤ꯫ ꯃꯍꯥꯛ ꯌꯥꯝꯅ ꯁꯥꯎꯈꯤ꯫ ꯃꯍꯥꯛ ꯀꯥꯔꯗ ꯆꯪꯈꯤ, ꯑꯗꯨꯒ ꯃꯍꯥꯛ ꯅꯣꯡꯃꯩ ꯑꯃ ꯄꯨꯊꯣꯔꯛꯇꯨꯅ ꯃꯐꯝ ꯑꯗꯨꯗ ꯂꯩꯔꯤꯕ ꯌꯨ ꯕꯣꯇꯜꯁꯤꯡ ꯑꯗꯨ ꯅꯣꯡꯃꯩꯅ ꯀꯥꯞꯊꯠꯈꯤ꯫ ꯃꯇꯧ ꯑꯗꯨꯗ ꯃꯐꯝ ꯑꯗꯨꯗ ꯂꯩꯔꯤꯕ ꯃꯤꯁꯤꯡ ꯑꯗꯨ ꯂꯣꯏꯅ ꯆꯦꯟꯅꯈꯤ꯫ ꯕꯤꯗ꯭ꯌꯥꯁꯨ ꯁꯥꯎꯗꯨꯅ ꯃꯆꯥꯅꯨꯄꯥꯗꯨ ꯅꯣꯡꯃꯩꯅ ꯅꯝꯂꯗꯨꯅ, "ꯃꯁꯤꯒꯤ ꯊꯕꯛꯁꯤꯡ ꯑꯁꯤ ꯅꯪꯕꯨ ꯍꯥꯠꯇꯣꯛꯂꯒ ꯐꯒꯗ꯭ꯔꯥ?" ꯍꯥꯏꯗꯨꯅ ꯃꯍꯥꯛꯅ ꯍꯥꯏꯔꯛꯈꯤ꯫ ꯇꯧꯕꯇꯕꯨ ꯁꯣꯝ ꯅꯥꯀꯟꯗ ꯕꯤꯀꯥꯁꯅ ꯃꯃꯥꯗꯒꯤ ꯅꯣꯡꯃꯩꯗꯨ ꯃꯨꯜꯂꯗꯨꯅ ꯃꯍꯥꯛꯅ ꯅꯣꯡꯃꯩ ꯑꯗꯨ ꯃꯃꯥꯗ ꯑꯃꯨꯛ ꯅꯝꯗꯨꯅ ꯂꯩꯔꯝꯂꯤ꯫ "ꯑꯩꯅ ꯅꯪꯒꯤ ꯗꯔꯀꯥꯔ ꯌꯥꯝꯅ ꯂꯩꯕ ꯃꯇꯝ ꯑꯗꯨꯗꯅ ꯅꯪꯅ ꯑꯩꯕꯨ ꯍꯨꯟꯗꯣꯛꯄꯤꯗꯨꯅ ꯆꯠꯈ꯭ꯔꯦ꯫ ꯑꯗꯨꯒ ꯑꯩꯅ ꯍꯥꯠꯀꯗꯕ ꯃꯤꯁꯤ ꯌꯥꯝꯅ ꯌꯥꯝꯃꯤ꯫ ꯈ꯭ꯋꯥꯏꯗꯒꯤ ꯏꯍꯥꯟ ꯍꯥꯟꯅ ꯍꯥꯠꯀꯗꯧꯔꯤꯕꯁꯤꯅ ꯁꯣꯁꯤꯌꯦꯜ ꯔꯤꯐꯣꯔꯃꯔ ꯑꯣꯏꯔꯤꯕ ꯅꯪꯒꯤ ꯖꯦꯗꯤꯞ ꯍꯥꯏꯔꯤꯕ ꯅꯨꯄꯥꯗꯨ, ꯃꯗꯨ ꯍꯥꯟꯅ ꯍꯥꯠꯀꯗꯕꯅꯤ" ꯍꯥꯏꯗꯨꯅ ꯍꯥꯏꯔꯛꯈꯤ꯫ ꯃꯗꯨꯒꯤꯗꯤ ꯃꯃꯥꯗꯨꯅ ꯅꯣꯡꯃꯩꯗꯨ ꯄꯤꯔꯛꯑꯣ ꯍꯥꯏꯗꯨꯅ ꯃꯆꯥꯅꯨꯄꯥꯗ ꯍꯥꯏ, ꯑꯗꯨꯕꯨ ꯃꯈꯣꯏꯅꯤ ꯅꯣꯡꯃꯩ ꯑꯗꯨ ꯃꯨꯟꯅꯔꯝꯃꯤ꯫ ꯅꯣꯡꯃꯩꯗꯨ ꯃꯨꯟꯅꯕ ꯃꯇꯝꯗ ꯅꯣꯡꯃꯩ ꯑꯗꯨ ꯊꯣꯡꯅꯥꯎꯒꯤ ꯃꯄꯥꯟꯗ ꯇꯥꯈꯤ꯫ ꯇꯧꯕꯇꯕꯨ ꯁꯣꯝ ꯅꯥꯀꯟꯗ ꯑꯃ꯭ꯔꯨꯇꯥꯅ ꯃꯉꯣꯟꯗ ꯄꯤꯖꯈꯤꯕ ꯗ꯭ꯔꯒ ꯑꯗꯨ ꯃꯉꯣꯟꯗ ꯀꯤꯛ ꯂꯥꯛꯄ ꯍꯧꯔꯛꯈꯤ꯫ ꯃꯍꯥꯛ ꯐꯖꯅ ꯉꯥꯎꯕ ꯍꯧꯈꯤ꯫ ꯃꯗꯨꯒꯤꯗꯤ ꯃꯍꯥꯛꯅ ꯕꯤꯗ꯭ꯌꯥꯕꯨ ꯃꯈꯣꯡ ꯃꯦꯠꯇꯨꯅ ꯂꯩꯔꯝꯂꯤ꯫ ꯕꯤꯗ꯭ꯌꯥꯁꯨ ꯌꯥꯝꯅ ꯁꯥꯎꯕ ꯍꯥꯏꯕꯗꯨ ꯑꯣꯏꯈ꯭ꯔꯦ꯫ ꯇꯧꯕꯇꯕꯨ ꯁꯣꯝ ꯅꯥꯀꯟꯗ ꯕꯤꯀꯥꯁꯇꯤ ꯌꯥꯝꯅ ꯇꯨꯀꯠꯆꯕ ꯋꯥꯈꯜꯂꯣꯟ ꯑꯃ ꯈꯜꯂꯛꯄ ꯍꯧꯔꯛꯂꯦ꯫ ꯃꯃꯥꯒꯤ ꯃꯁꯛ ꯑꯗꯨꯕꯨ ꯎꯔꯨꯕ ꯃꯇꯝꯗ ꯃꯍꯥꯛꯅ ꯑꯇꯣꯞꯄ ꯅꯨꯄꯤꯅꯤ ꯈꯜꯂꯗꯨꯅ ꯃꯃꯥꯗꯁꯨ ꯃꯍꯥꯛꯅ ꯅꯠꯇꯕ ꯂꯤꯆꯠ ꯆꯠꯀꯦ ꯍꯥꯏꯗꯨꯅ ꯈꯜꯂꯛꯈꯤ꯫ ꯃꯇꯧ ꯑꯗꯨ ꯎꯔꯨꯕ ꯃꯇꯝꯗ ꯃꯃꯥꯗꯨꯅ ꯁꯥꯎꯗꯨꯅ ꯃꯍꯥꯛꯄꯨ ꯃꯄꯥꯟꯗ ꯏꯟꯊꯣꯔꯛꯈꯤ ꯑꯃꯁꯨꯡ ꯊꯣꯡꯅꯥꯎ ꯑꯗꯨ ꯄꯨꯡꯀꯥꯏ ꯀꯥꯏꯗꯨꯅ ꯃꯍꯥꯛ ꯃꯄꯥꯟꯗ ꯇꯥꯈꯤ꯫ ꯃꯃꯥꯗꯨꯅ ꯀꯞꯆꯔꯗꯨꯅ ꯌꯥꯝꯅ ꯁꯥꯎꯗꯨꯅ ꯋꯥꯔꯧꯖꯔꯗꯨꯅ ꯍꯥꯏꯔꯛꯂꯤꯕꯁꯤ, "ꯃꯃꯥꯡꯊꯛꯀꯤ ꯃꯇꯝꯗꯗꯤ ꯅꯪꯁꯦ ꯑꯩꯅ ꯍꯤꯡꯆꯥꯕꯅꯤ ꯍꯥꯏꯗꯨꯅ ꯈꯜꯂꯨꯕꯅꯤ, ꯑꯗꯨꯕꯨ ꯅꯪꯗꯤ ꯍꯧꯖꯤꯛ ꯁꯥ ꯑꯣꯜꯂꯛꯂꯦꯅ, ꯃꯃꯥꯅꯤ ꯍꯥꯏꯕ ꯐꯥꯎꯕ ꯃꯁꯛ ꯈꯪꯉꯛꯇ꯭ꯔꯦꯅꯦ" ꯍꯥꯏꯗꯨꯅ ꯍꯥꯏꯔꯛꯈꯤ꯫ ꯁꯣꯝ ꯅꯥꯀꯟꯗ ꯃꯍꯥꯛꯁꯨ ꯁꯥꯎꯗꯨꯅ ꯃꯆꯥꯅꯨꯄꯥꯗ ꯕꯣꯇꯜ ꯑꯃ ꯃꯀꯣꯛ ꯑꯗꯨ ꯊꯥꯏ꯫ ꯃꯆꯥꯅꯨꯄꯥꯁꯨ ꯃꯐꯝ ꯑꯗꯨꯗ ꯏ ꯑꯣꯔꯣ ꯑꯣꯔꯣ ꯇꯥꯗꯨꯅ ꯂꯩꯔꯝꯃꯤ꯫ ꯕꯤꯗ꯭ꯌꯥꯁꯨ ꯌꯥꯝꯅ ꯏꯃꯣꯁꯅꯦꯜ ꯑꯣꯏꯔꯦ, ꯑꯗꯨꯒ ꯃꯍꯥꯛ ꯌꯥꯝꯅ ꯆꯥꯛꯄꯅꯁꯨ ꯂꯣꯏꯈꯤ, ꯑꯗꯨꯒ ꯃꯍꯥꯛꯀꯤ ꯊꯃꯣꯏ ꯑꯗꯨ ꯄꯨꯡꯀꯥꯏ ꯀꯥꯏꯈꯤ꯫ ꯑꯗꯨꯒ ꯃꯍꯥꯛꯅ ꯍꯥꯏꯔꯛꯂꯤꯕꯁꯤ, "ꯅꯪ ꯑꯁꯤ, ꯑꯩ ꯑꯁꯤ ꯅꯃꯥꯅꯤ ꯍꯥꯏꯕꯁꯤ ꯐꯥꯎꯕ ꯅꯪ ꯈꯪꯕ ꯉꯝꯗ꯭ꯔꯕꯅꯤꯅꯦ" ꯍꯥꯏꯗꯨꯅ ꯍꯥꯏꯔꯛꯈꯤ꯫ ꯃꯍꯥꯛꯁꯨ ꯆꯥꯛꯄ ꯍꯦꯟꯃꯟꯈꯤꯗꯨꯅ ꯑꯃꯨꯛꯇ ꯌꯨ ꯊꯛꯇ꯭ꯔꯤꯕ ꯃꯍꯥꯛ ꯉꯁꯤꯗꯤ ꯃꯐꯝ ꯑꯗꯨꯗ ꯃꯈꯣꯏꯅ ꯄꯥꯔꯇꯤ ꯇꯧꯗꯨꯅ ꯂꯩꯔꯝꯂꯤꯕ ꯌꯨꯁꯤꯡ ꯑꯗꯨ ꯂꯧꯈꯠꯂꯗꯨꯅ ꯊꯛꯄ ꯍꯧꯔꯛꯈꯤ꯫ ꯕꯤꯗ꯭ꯌꯥꯁꯨ ꯉꯥꯎꯗꯨꯅ ꯃꯈꯥ ꯇꯥꯔꯛꯏ, ꯑꯗꯨꯒ ꯃꯍꯥꯛꯅ ꯍꯥꯏꯔꯛꯂꯤꯕꯁꯤ, "ꯅꯪ ꯍꯧꯖꯤꯛ ꯑꯩꯉꯣꯟꯗ ꯏꯃꯥ ꯀꯧꯕꯒꯤ ꯍꯛ ꯑꯗꯨ ꯂꯩꯇ꯭ꯔꯕꯅꯤ ꯍꯥꯏꯗꯨꯅ ꯍꯥꯏꯔꯛꯏ꯫ ꯁꯣꯝ ꯅꯥꯀꯟꯗ ꯕꯤꯀꯥꯁꯁꯨ ꯒ꯭ꯌꯥꯟ ꯍꯥꯏꯔꯞ ꯂꯥꯛꯇꯨꯅ ꯃꯃꯥꯅ ꯉꯥꯡꯂꯤꯕ ꯋꯥꯁꯤꯡ ꯑꯗꯨ ꯃꯍꯥꯛ ꯃꯊ꯭ꯋꯥꯏ ꯅꯨꯡꯉꯥꯏꯇꯅ ꯇꯥꯗꯨꯅ ꯂꯩꯔꯝꯂꯤ꯫ ꯃꯁꯤꯅꯤ ꯗ꯭ꯔꯒ ꯑꯁꯤꯅ ꯃꯥꯡꯍꯜꯂꯤꯕꯁꯤ ꯑꯐ ꯐꯠꯇ ꯑꯝꯇ ꯈꯪꯗꯦ ꯍꯥꯏꯕꯗꯨꯅꯤ꯫ ꯃꯗꯨꯒꯤꯗꯤ ꯕꯤꯗ꯭ꯌꯥꯅ ꯕꯤꯀꯥꯁꯀꯤ ꯃꯈꯨꯠ ꯑꯗꯨꯕꯨ ꯁꯝꯅꯗꯨꯅ, "ꯅꯪ ꯉꯁꯤꯗꯒꯤ ꯑꯩꯒ ꯂꯩꯃꯤꯟꯅꯔꯣꯏ, ꯌꯨꯝ ꯑꯁꯤꯗ ꯂꯩꯕ ꯌꯥꯔꯣꯏ" ꯍꯥꯏꯗꯨꯅ ꯃꯍꯥꯛꯄꯨ ꯌꯨꯝ ꯑꯗꯨꯗꯒꯤ ꯇꯥꯟꯊꯣꯛꯇꯨꯅ ꯃꯄꯥꯟꯗ ꯄꯨꯊꯣꯔꯛꯈꯤ ꯑꯃꯁꯨꯡ ꯁꯣꯔꯣꯛꯇ ꯂꯪꯊꯣꯛꯇꯨꯅ ꯊꯝꯂꯝꯃꯤ꯫ ꯃꯗꯨꯒꯤꯗꯤ ꯁꯣꯝ ꯅꯥꯀꯟꯗ ꯕꯤꯗ꯭ꯌꯥꯁꯨ ꯃꯌꯨꯝꯗ ꯍꯥꯏꯔꯨꯝ ꯍꯥꯏꯔꯨꯝ ꯆꯪꯉꯤ ꯑꯃꯁꯨꯡ ꯃꯍꯥꯛ ꯑꯁꯥ ꯂꯣꯏꯅ ꯀꯥꯏꯔꯦ꯫ ꯌꯨꯝ ꯑꯗꯨꯗ ꯃꯍꯥꯛ ꯂꯣꯡꯈꯥꯛ ꯂꯣꯡꯅꯗꯨꯅ ꯇꯥꯗꯨꯅ ꯃꯍꯥꯛ ꯒ꯭ꯌꯥꯟ ꯃꯥꯡꯗꯨꯅ ꯂꯩꯔꯝꯃꯤ꯫ ꯁꯣꯝ ꯅꯥꯀꯟꯗ ꯕꯤꯗ꯭ꯌꯥꯒꯤ ꯊꯃꯣꯏꯗꯗꯤ ꯄꯨꯡꯀꯥꯏ ꯀꯥꯏꯕ ꯍꯥꯏꯕꯗꯨ ꯑꯣꯏꯈꯤ꯫ ꯑꯗꯨꯒ ꯁꯣꯝ ꯅꯥꯀꯟꯗꯅ ꯕꯤꯀꯥꯁꯁꯨ ꯑꯍꯤꯡ ꯆꯨꯞꯄ ꯑꯗꯨꯃꯛ ꯃꯍꯥꯛꯅ ꯇꯧꯈꯤꯕ ꯊꯕꯛꯁꯤꯡ ꯑꯗꯨ ꯈꯜꯂꯨꯕ ꯃꯇꯝꯗ ꯃꯍꯥꯛ ꯌꯥꯝꯅ ꯄꯦꯟꯖꯔꯛꯇꯕ ꯍꯥꯏꯕꯗꯨ ꯑꯣꯏꯈꯤ꯫ ꯃꯍꯥꯛ ꯌꯥꯝꯅ ꯅꯤꯡꯉꯝꯃꯛꯈꯤꯗꯦ꯫ ꯅꯣꯡꯉꯥꯜꯂꯛꯄ ꯃꯇꯝꯗ ꯃꯍꯥꯛ ꯃꯌꯨꯝꯗ ꯂꯥꯛꯏ꯫ ꯃꯌꯨꯝꯗ ꯆꯪꯉꯛꯄ ꯃꯇꯝ ꯑꯗꯨꯗ ꯃꯃꯥꯗꯨꯁꯨ ꯃꯐꯝ ꯑꯗꯨꯗ ꯑꯣꯔꯗꯨꯅ ꯌꯨ ꯍꯟꯖꯤꯟ ꯍꯟꯖꯤꯟꯅ ꯊꯛꯇꯨꯅ ꯂꯩꯔꯝꯕꯒꯤ ꯃꯑꯣꯡ ꯑꯃ ꯃꯍꯥꯛꯅ ꯎꯕ ꯐꯪꯈꯤ꯫ ꯃꯇꯧ ꯑꯗꯨ ꯎꯔꯨꯕ ꯃꯇꯝꯗ ꯃꯃꯥ ꯑꯁꯤꯒꯤ ꯃꯇꯧ ꯑꯁꯤ ꯀꯩꯅꯣ ꯍꯥꯏꯗꯨꯅ ꯃꯍꯥꯛ ꯈꯟꯖꯔꯝꯃꯤ ꯑꯃꯁꯨꯡ ꯃꯍꯥꯛ ꯅꯤꯡꯉꯝꯃꯛꯇꯕ ꯍꯥꯏꯕꯗꯨ ꯑꯣꯏꯈꯤ꯫ ꯌꯨꯝ ꯑꯗꯨꯗ ꯂꯩꯔꯝꯂꯤꯕ ꯌꯨ ꯕꯣꯇꯜꯁꯤꯡ ꯑꯗꯨ ꯃꯃꯥꯅ ꯂꯣꯏꯅ ꯊꯛꯂ ꯊꯛꯂꯗꯨꯅ ꯑꯣꯗꯨꯅ ꯂꯩꯔꯝꯕꯒꯤ ꯃꯑꯣꯡ ꯑꯗꯨ ꯎꯔꯨꯕ ꯃꯇꯝꯗ ꯃꯍꯥꯛ ꯇꯧꯐꯝ ꯂꯥꯛꯐꯝ ꯈꯪꯈꯤꯗꯦ꯫ ꯃꯃꯥꯅ ꯍꯥꯏꯔꯛꯂꯤꯕꯁꯤꯅ, "ꯔꯤꯌꯦꯜ ꯋꯥꯔꯜꯗ ꯂꯩꯕꯕꯨꯗꯤ ꯃꯁꯤꯒꯤ ꯌꯨ ꯊꯛꯆꯤꯜꯂꯒ ꯐꯦꯛ ꯋꯥꯔꯜꯗ ꯂꯩꯕꯁꯤꯅ ꯈꯔꯕꯨ ꯍꯦꯟꯅ ꯐꯩ, ꯃꯁꯤꯅ ꯁꯥꯟꯇꯤ ꯐꯪꯏ" ꯍꯥꯏꯗꯨꯅ ꯍꯥꯏꯔꯛꯈꯤ꯫ ꯕꯤꯀꯥꯁꯁꯨ ꯃꯃꯥꯒꯤ ꯐꯤꯕꯝ ꯑꯗꯨ ꯎꯔꯨꯕ ꯃꯇꯝꯗ ꯃꯍꯥꯛ ꯋꯥꯈꯜ ꯅꯨꯡꯉꯥꯏꯇꯅ ꯃꯍꯥꯛꯀꯤ ꯒꯥꯔꯤ ꯊꯧꯗꯣꯛꯇꯨꯅ ꯃꯐꯝ ꯑꯗꯨꯗꯒꯤ ꯆꯠꯈꯤ꯫ ꯃꯗꯨꯒꯤ ꯁꯣꯝ ꯅꯥꯀꯟꯗ ꯖꯦꯗꯤꯞꯇ ꯃꯍꯥꯛꯀꯤ ꯃꯤ ꯑꯗꯨꯅ ꯔꯤꯄꯣꯔꯠ ꯑꯃ ꯄꯨꯗꯨꯅ ꯂꯥꯛꯂꯤ꯫ ꯔꯤꯄꯣꯔꯠ ꯑꯗꯨꯗ ꯌꯥꯎꯔꯤꯕꯁꯤ ꯖꯦꯜ ꯑꯗꯨꯗ ꯕꯤꯀꯥꯁ ꯑꯃꯁꯨꯡ ꯁꯥꯍꯤꯜ ꯃꯈꯣꯏꯅꯤ ꯌꯥꯝꯅ ꯀꯟꯅ ꯐꯨꯅꯈꯤ꯫ ꯃꯗꯨꯒꯤ ꯃꯇꯨꯡꯗ ꯕꯤꯀꯥꯁꯅ ꯈꯪꯂꯛꯂꯦ ꯃꯗꯨꯗꯤ ꯁꯥꯍꯤꯜꯅ ꯏꯂꯤꯒꯦꯜ ꯁꯕꯁꯇꯦꯟꯁꯀꯤ ꯀꯔꯕꯥꯔꯁꯤꯡ ꯑꯁꯤ ꯖꯦꯜ ꯃꯅꯨꯡꯗꯒꯤ ꯇꯧꯋꯦ ꯍꯥꯏꯕꯁꯤ ꯃꯍꯥꯛꯁꯨ ꯈꯪꯕ ꯉꯝꯃꯛꯈꯤ꯫ ꯃꯐꯝ ꯑꯗꯨꯗ ꯁꯥꯍꯤꯜꯒꯤ ꯊꯕꯛ ꯇꯧꯕꯤꯔꯝꯕ ꯃꯤꯁꯤꯡ ꯑꯗꯨ ꯍꯧꯖꯤꯛ ꯕꯤꯀꯥꯁꯀ ꯄꯨꯟꯅ ꯇꯧꯃꯤꯟꯅꯔꯛꯂꯦ꯫ ꯕꯤꯀꯥꯁ ꯑꯃꯁꯨꯡ ꯃꯍꯥꯛꯀꯤ ꯃꯃꯥꯟꯅꯕꯗꯨꯅ ꯁꯥꯍꯤꯜꯅ ꯇꯧꯔꯤꯕ ꯀꯔꯕꯥꯔ ꯑꯗꯨ ꯂꯧꯕ ꯄꯥꯝꯈꯤ, ꯃꯍꯥꯛꯀꯤ ꯑꯣꯏꯕ ꯄꯥꯝꯈꯤ꯫ ꯃꯔꯝ ꯑꯗꯨꯅ ꯕꯤꯀꯥꯁꯅ ꯄꯦꯔꯣꯜꯗ ꯊꯣꯛꯂꯛꯄꯁꯤ ꯌꯥꯈꯤꯕꯅꯤ, ꯃꯃꯥꯡꯗ ꯌꯥꯔꯝꯗꯕ ꯇꯥꯔꯒꯁꯨ꯫ ꯑꯗꯨꯒ ꯃꯄꯥꯟꯗ ꯂꯩꯔꯤꯕ ꯁꯥꯍꯤꯜꯒꯤ ꯕꯤꯖꯤꯅꯦꯁ ꯑꯁꯤ ꯃꯍꯥꯛꯅ ꯀꯟꯇ꯭ꯔꯣꯜ ꯇꯧꯕ ꯄꯥꯝꯈꯤ꯫ ꯕꯤꯀꯥꯁꯅ ꯖꯦꯜꯗꯒꯤ ꯊꯣꯛꯂꯛꯄ ꯃꯇꯝꯗ ꯁꯥꯍꯤꯜꯅ ꯕꯤꯀꯥꯁꯄꯨ ꯍꯥꯠꯀꯅꯤ ꯍꯥꯏꯗꯨꯅ ꯃꯍꯥꯛꯇꯤ ꯋꯥꯁꯛꯇꯨꯅ ꯂꯩꯍꯧꯔꯤ꯫ ꯑꯗꯨꯒ ꯁꯣꯝ ꯅꯥꯀꯟꯗ ꯑꯩꯈꯣꯏꯅ ꯍꯧꯖꯤꯛ ꯎꯕ ꯐꯪꯂꯤꯕ ꯑꯁꯤ ꯕꯤꯗ꯭ꯌꯥꯁꯨ ꯌꯨ ꯉꯥꯎꯗꯨꯅ ꯑꯗꯨꯝ ꯂꯩꯔꯦ꯫ ꯃꯍꯥꯛ ꯃꯍꯥꯛꯀꯤ ꯌꯨꯝ ꯑꯗꯨꯒꯤ ꯁꯨꯃꯥꯡꯗ ꯐꯝꯗꯨꯅ ꯂꯩꯔꯝꯂꯤ꯫ ꯂꯩꯀꯥꯏꯒꯤ ꯃꯤꯁꯤꯡ ꯑꯗꯨꯅ ꯃꯍꯥꯛꯅ ꯇꯧꯔꯤꯕ ꯃꯑꯣꯡ ꯑꯗꯨ ꯎꯔꯨꯕ ꯃꯇꯝꯗ ꯋꯥ ꯉꯥꯡꯅꯔꯝꯃꯤ꯫ ꯃꯁꯥꯒꯤꯅꯦꯅ ꯃꯍꯥꯛꯅ ꯑꯁꯨꯛ ꯌꯥꯝꯅ ꯍꯣꯠꯅꯖꯔꯒ ꯃꯍꯥꯛꯅ ꯍꯧꯖꯤꯛ ꯑꯣꯏꯅ ꯃꯁꯥꯒꯤ ꯐꯤꯕꯝꯗ ꯇꯥꯗꯨꯅ ꯂꯩꯈ꯭ꯔꯦ ꯍꯥꯏꯗꯨꯅ ꯅꯨꯡꯉꯥꯏꯇꯕ ꯐꯣꯡꯗꯣꯛꯅꯔꯝꯃꯤ꯫ ꯁꯣꯝ ꯅꯥꯀꯟꯗꯅ ꯕꯤꯀꯥꯁꯁꯨ ꯃꯍꯥꯛ ꯄꯨꯂꯤꯁ ꯁ꯭ꯇꯦꯁꯟꯗ ꯁꯣꯏ ꯇꯧꯔꯝꯗꯨꯅ ꯃꯌꯨꯝꯗ ꯍꯜꯂꯛꯄ ꯃꯇꯝꯗ ꯃꯃꯥꯒꯤ ꯐꯤꯕꯝ ꯑꯗꯨ ꯎꯔꯨꯕ ꯃꯇꯝꯗ ꯃꯍꯥꯛꯅ ꯃꯃꯥꯗꯨꯕꯨ ꯄꯝꯈꯠꯂꯗꯨꯅ ꯃꯃꯥꯕꯨ ꯏꯃꯨꯡ ꯑꯗꯨꯗ ꯄꯨꯁꯤꯜꯂꯛꯈꯤ꯫ ꯃꯃꯥꯒꯤ ꯐꯤꯕꯝ ꯑꯗꯨ ꯎꯔꯨꯕ ꯃꯇꯝꯗ ꯍꯧꯖꯤꯛ ꯕꯤꯀꯥꯁ ꯌꯥꯝꯅ ꯅꯨꯡꯉꯥꯏꯔꯛꯇꯕ ꯍꯥꯏꯕꯗꯨ ꯑꯣꯏꯈꯤ꯫ ꯃꯇꯥꯡ ꯑꯁꯤꯗ ꯑꯩꯈꯣꯏꯅ ꯑꯃ꯭ꯔꯤꯇꯥꯒꯤ ꯋꯥꯔꯤꯁꯨ ꯇꯥꯕ ꯐꯪꯂꯤ꯫ ꯑꯃ꯭ꯔꯤꯇꯥꯁꯨ ꯂꯥꯏꯔꯤꯛ ꯂꯥꯏꯁꯨ ꯌꯥꯝꯅ ꯍꯩꯕ, ꯌꯥꯝꯅ ꯇꯦꯂꯦꯟꯇꯦꯗ ꯑꯣꯏꯕ ꯅꯨꯄꯤ ꯃꯆꯥ ꯑꯃ ꯑꯣꯏꯔꯝꯃꯤ꯫ ꯑꯗꯨꯒ ꯃꯍꯥꯛ ꯑꯁꯤ ꯇꯣꯞ ꯏꯟꯖꯤꯅꯤꯌꯥꯔꯤꯡ ꯌꯨꯅꯤꯚꯔꯁꯤꯇꯤꯗ ꯃꯥ ꯃꯤꯡ ꯆꯟꯈꯤ꯫ ꯑꯗꯨꯒ ꯃꯈꯣꯏꯒꯤ ꯏꯃꯨꯡ ꯃꯅꯨꯡ ꯑꯁꯤ ꯌꯥꯝꯅ ꯅꯨꯡꯉꯥꯏ ꯌꯥꯏꯐꯕ ꯏꯃꯨꯡ ꯃꯅꯨꯡꯗꯤ ꯑꯣꯏꯔꯝꯗꯦ꯫ ꯇꯧꯕꯇꯕꯨ ꯃꯍꯥꯛꯅ ꯏꯍꯥꯟ ꯍꯥꯟꯅ ꯗ꯭ꯔꯒ ꯍꯦꯛ ꯁꯤꯖꯤꯟꯅꯕ ꯍꯧꯔꯛꯄꯗꯒꯤ ꯃꯍꯥꯛꯀꯤ ꯄꯨꯟꯁꯤ ꯑꯁꯤ ꯄꯨꯡꯃꯥꯡ ꯃꯥꯡꯈꯤꯕꯅꯤ꯫ ꯑꯃ꯭ꯔꯤꯇꯥꯁꯨ ꯃꯍꯥꯛꯅ ꯂꯧꯔꯨꯔꯤꯕ ꯐꯤꯔꯦꯞ ꯑꯗꯨꯗ ꯃꯍꯥꯛ ꯅꯤꯡꯉꯝꯃꯛꯇꯕ ꯍꯥꯏꯕꯗꯨ ꯑꯣꯏꯈꯤ꯫ ꯑꯃ꯭ꯔꯤꯇꯥꯒꯤ ꯅꯨꯄꯥ ꯕꯤꯕꯦꯛꯅ ꯃꯍꯥꯛꯅ ꯌꯨ ꯊꯛꯂꯤꯕꯗꯨꯕꯨ ꯊꯛꯀꯅꯨ ꯑꯃꯁꯨꯡ ꯒ꯭ꯌꯥꯟ ꯇꯥꯔꯣ ꯍꯥꯏꯗꯨꯅ ꯍꯥꯏꯔꯛꯈꯤ꯫ ꯇꯧꯕꯇꯕꯨ ꯕꯤꯟꯗꯤꯌꯥꯅꯗꯤ ꯅꯪꯅ ꯑꯩꯉꯣꯟꯗ ꯉꯥꯡꯕꯒꯤ ꯍꯛ ꯂꯩꯇꯦ ꯍꯥꯏꯗꯨꯅ ꯑꯩꯉꯣꯟꯗ ꯉꯥꯡꯀꯅꯨ ꯍꯥꯏꯗꯨꯅ ꯍꯥꯏꯔꯝꯃꯤ꯫ ꯃꯇꯥꯡ ꯑꯁꯤꯗ ꯑꯩꯈꯣꯏꯅ ꯈꯪꯕ ꯉꯝꯂꯤꯕꯁꯤ ꯕꯤꯕꯦꯛ ꯑꯃꯁꯨꯡ ꯕꯤꯟꯗꯤꯌꯥꯁꯨ ꯍꯧꯖꯤꯛ ꯗꯥꯏꯚꯣꯔꯁ ꯇꯧꯗꯨꯅ ꯂꯩꯔꯦ ꯍꯥꯏꯕꯁꯤ ꯈꯪꯕ ꯉꯝꯃꯤ꯫ ꯑꯃ꯭ꯔꯤꯇꯥꯗꯤ ꯁꯣꯝ ꯅꯥꯀꯟꯗ ꯗ꯭ꯔꯒ ꯆꯥꯕꯁꯤ ꯈꯔ ꯈꯔ ꯀꯟꯇ꯭ꯔꯣꯜ ꯇꯧꯕ ꯉꯝꯂꯦ, ꯑꯗꯨꯕꯨ ꯃꯍꯥꯛꯀꯤ ꯃꯃꯥꯟꯅꯕꯤꯗꯨꯗꯤ ꯀꯟꯇ꯭ꯔꯣꯜ ꯇꯧꯕ ꯉꯝꯗ꯭ꯔꯗꯨꯅ ꯇ꯭ꯔꯦꯟ ꯂꯝꯕꯤꯗꯨꯗ ꯁꯤꯈꯤꯕꯅꯤ꯫ ꯕꯤꯀꯥꯁꯁꯨ ꯌꯨꯝ ꯑꯗꯨꯗ ꯆꯪꯉꯛꯏ꯫ ꯅꯨꯃꯤꯗꯥꯡ ꯑꯗꯨꯗ ꯊꯣꯡꯅꯥꯎꯗꯒꯤ ꯄꯥꯏꯊꯣꯛꯈꯤꯕ ꯅꯣꯡꯃꯩ ꯑꯗꯨ ꯈꯨꯜꯂꯗꯨꯅ ꯆꯪꯉꯛꯏ, ꯑꯗꯨꯒ ꯃꯍꯥꯛꯅ ꯃꯃꯥꯗ ꯍꯥꯏꯔꯛꯂꯤꯕꯁꯤ, "ꯃꯁꯤꯗ ꯅꯪꯅ ꯉꯔꯥꯡ ꯀꯥꯞꯊꯣꯛꯈꯤꯕ ꯃꯔꯨꯁꯤꯡ ꯑꯗꯨꯒꯤ ꯇꯣꯛꯅꯤꯡꯁꯤꯡ ꯑꯗꯨ ꯁꯤꯗ ꯂꯩꯔꯦ꯫ ꯃꯁꯤꯒꯤ ꯔꯤꯄꯣꯔꯠꯁꯤꯡ ꯑꯁꯤ ꯅꯪꯅ ꯄꯨꯂꯤꯁꯇ ꯄꯤꯗꯕꯗꯤ ꯌꯥꯔꯣꯏ꯫ ꯑꯗꯨꯒ ꯅꯣꯡꯃꯩ ꯃꯔꯨ ꯑꯅꯤ ꯌꯥꯎꯔꯤ꯫ ꯅꯪꯅ ꯑꯩꯉꯣꯟꯗ ꯀꯥꯞꯂꯗꯨꯅ ꯅꯪ ꯅꯊꯟꯇ ꯁꯨꯁꯥꯏꯠ ꯇꯧꯖꯒꯦ ꯍꯥꯏꯕ꯭ꯔꯥ, ꯅꯠꯇ꯭ꯔꯒꯅ ꯑꯩꯅ ꯅꯪꯕꯨ ꯀꯥꯞꯊꯠꯂꯗꯨꯅ ꯍꯥꯠꯂꯒ ꯑꯩ ꯏꯊꯟꯇ ꯁꯨꯁꯥꯏꯠ ꯇꯧꯖꯒꯦ ꯍꯥꯏꯕ꯭ꯔꯥ?" ꯍꯥꯏꯗꯨꯅ ꯍꯥꯏꯔꯛꯈꯤ꯫ "ꯑꯗꯨꯒ ꯃꯁꯤꯁꯤꯡ ꯑꯁꯤ ꯌꯥꯝꯅ ꯊꯨꯅ ꯂꯦꯞꯄꯨ, ꯑꯗꯨꯒ ꯅꯪꯅ ꯇꯧ ꯍꯥꯏꯔꯤꯕ ꯊꯕꯛꯁꯤꯡ ꯑꯗꯨ ꯑꯩ ꯇꯧꯔꯒꯦ" ꯍꯥꯏꯗꯨꯅ ꯍꯥꯏꯔꯛꯈꯤ꯫ "ꯅꯪꯅ ꯄꯩꯈꯥ ꯊꯥꯎ ꯍꯥꯏꯕꯗꯨ ꯑꯩ ꯊꯥꯔꯒꯦ" ꯍꯥꯏꯗꯨꯅ ꯃꯥꯅ ꯃꯃꯥꯗ ꯍꯥꯏꯔꯛꯈꯤ꯫ ꯃꯆꯥꯅꯨꯄꯥꯒꯤ ꯋꯥꯐꯝ ꯑꯗꯨ ꯇꯥꯔꯕ ꯃꯇꯝꯗ ꯍꯧꯖꯤꯛ ꯕꯤꯗ꯭ꯌꯥꯁꯨ ꯃꯁꯥꯅ ꯃꯁꯥꯕꯨ ꯀꯟꯇ꯭ꯔꯣꯜ ꯇꯧꯖꯔꯦ꯫ ꯑꯗꯨꯒ ꯅꯣꯡꯉꯥꯜꯂꯛꯄ ꯃꯇꯝꯗ ꯃꯆꯥꯅꯨꯄꯥꯗꯨꯁꯨ ꯕꯤꯗ꯭ꯌꯥꯒꯤ ꯀꯣꯆꯤꯡ ꯑꯗꯨ ꯌꯥꯎꯔꯝꯃꯤ꯫ ꯃꯐꯝ ꯑꯗꯨꯗ ꯀꯣꯆꯤꯡ ꯑꯗꯨ ꯅꯤꯡꯊꯤꯅ ꯌꯥꯎꯔꯗꯨꯅ ꯂꯩꯔꯝꯕꯒꯤ ꯃꯑꯣꯡ ꯑꯗꯨ ꯎꯔꯕ ꯃꯇꯝꯗ ꯂꯩꯀꯥꯏꯒꯤ ꯃꯤꯁꯤꯡꯁꯨ ꯉꯛꯏ ꯑꯃꯁꯨꯡ ꯃꯐꯝ ꯑꯗꯨ ꯂꯩꯔꯤꯕ ꯁꯥꯇ꯭ꯔꯁꯤꯡ ꯑꯗꯨꯁꯨ ꯉꯛꯄꯅ ꯂꯣꯏꯔꯝꯃꯤ꯫ ꯑꯃꯁꯨꯡ ꯃꯍꯥꯛꯅ ꯒ꯭ꯌꯥꯟ ꯇꯥꯔꯛꯇꯕ ꯂꯩꯇꯥꯔꯒꯁꯨ ꯃꯃꯥꯗ ꯃꯍꯥꯛꯅ ꯋꯥꯍꯪ ꯄꯥꯎꯍꯪ ꯇꯧꯔꯗꯨꯅ ꯗꯥꯎꯠꯁꯤꯡ ꯑꯗꯨꯕꯨ ꯁꯣꯜꯕ ꯇꯧꯔꯝꯃꯤ꯫ ꯁꯣꯝ ꯅꯥꯀꯟꯗꯅ ꯕꯤꯀꯥꯁꯀꯤ ꯃꯃꯥꯟꯅꯕꯗꯨꯅ ꯖꯦꯗꯤꯞꯇ ꯃꯈꯣꯏꯒꯤ ꯄ꯭ꯂꯥꯟꯁꯤꯡ ꯑꯗꯨ ꯂꯣꯏꯅ ꯇꯥꯛꯊꯣꯛꯈꯤ꯫ ꯃꯗꯨꯒꯤꯗꯤ ꯖꯦꯗꯤꯞꯁꯨ ꯃꯍꯥꯛ ꯖꯦꯜꯗ ꯂꯥꯛꯈꯤ꯫ ꯖꯦꯜꯗ ꯃꯍꯥꯛꯀ ꯁꯥꯍꯤꯜꯒ ꯎꯅꯔꯝꯃꯤ꯫ ꯁꯥꯍꯤꯜꯒ ꯎꯅꯕ ꯃꯇꯝꯗ ꯏꯂꯤꯒꯦꯜ ꯁꯕꯁꯇꯦꯟꯁ ꯗ꯭ꯔꯒꯁꯤꯡ ꯑꯗꯨ ꯀꯗꯥꯏꯗ ꯂꯩꯔꯤꯕꯅꯣ ꯍꯥꯏꯗꯨꯅ ꯃꯍꯥꯛꯅ ꯁꯥꯍꯤꯜꯗ ꯍꯪꯉꯛꯈꯤ꯫ ꯃꯗꯨꯒꯤꯗꯤ ꯁꯥꯍꯤꯜꯅ ꯍꯥꯏꯔꯛꯂꯤꯕꯁꯤꯅ, "ꯑꯩꯕꯨ ꯖꯦꯜꯗꯒꯤ ꯊꯥꯗꯣꯛꯎ, ꯑꯗꯨꯒ ꯑꯩ ꯕꯤꯀꯥꯁꯄꯨ ꯍꯥꯠꯇꯣꯛꯂꯕ ꯃꯇꯨꯡꯗ ꯅꯪꯅ ꯄꯥꯝꯂꯤꯕ ꯗ꯭ꯔꯒꯁꯤꯡ ꯑꯗꯨ ꯀꯗꯥꯏꯗ ꯊꯝꯂꯤꯕꯅꯣ ꯍꯥꯏꯕꯗꯨ ꯑꯩ ꯍꯥꯏꯒꯦ" ꯍꯥꯏꯗꯨꯅ ꯍꯥꯏꯔꯛꯈꯤ꯫ ꯖꯦꯗꯤꯞꯁꯨ ꯃꯍꯥꯛꯅ ꯍꯥꯏꯔꯤꯕꯗꯨ ꯌꯥꯔꯝꯗꯦ, ꯃꯔꯝ ꯑꯗꯨꯅ ꯁꯥꯍꯤꯜꯁꯨ ꯀꯔꯤꯝꯇ ꯍꯥꯏꯌꯨ ꯍꯥꯏꯕ ꯌꯥꯈꯤꯗꯦ꯫ ꯁꯣꯝ ꯅꯥꯀꯟꯗ ꯕꯤꯀꯥꯁꯁꯨ ꯃꯍꯥꯛꯀꯤ ꯕꯥꯏꯛ ꯑꯗꯨ ꯊꯧꯔꯗꯨꯅ ꯃꯍꯥꯛ ꯍꯪꯆꯤꯠ ꯂꯥꯡꯕ ꯂꯥꯛꯈꯤ꯫ ꯑꯗꯨꯒ ꯃꯃꯥꯅ ꯐꯣꯟ ꯇꯧꯔꯛꯇꯨꯅ, ꯍꯌꯦꯡ ꯄꯩꯈꯥꯅꯤ, ꯅꯪ ꯈꯔ ꯉꯟꯅ ꯂꯥꯛꯎ ꯍꯥꯏꯗꯨꯅ ꯐꯣꯟ ꯇꯧꯔꯛꯈꯤ꯫ ꯃꯗꯨꯗꯒꯤꯗꯤ ꯃꯄꯥꯗꯨꯅꯁꯨ ꯉꯟꯅ ꯂꯥꯛꯎ ꯍꯥꯏꯗꯨꯅ ꯐꯣꯟ ꯇꯧꯔꯛꯈꯤ꯫ ꯃꯍꯥꯛꯅ ꯑꯁꯨꯝ ꯑꯁꯨꯝ ꯂꯩꯔꯤꯉꯩ ꯃꯇꯝ ꯑꯗꯨꯗ ꯃꯈꯣꯏ ꯃꯔꯤꯒꯤ ꯃꯔꯛꯇꯒꯤ ꯃꯃꯥꯟꯅꯕ ꯙꯤꯔꯖ ꯑꯗꯨ ꯂꯥꯛꯈꯤ꯫ ꯙꯤꯔꯖ ꯑꯁꯤꯁꯨ ꯃꯃꯥꯡꯒꯤ ꯀ꯭ꯔꯥꯏꯝ ꯑꯗꯨꯗ ꯆꯦꯟꯅꯔꯤꯕ ꯃꯤꯁꯛꯅꯤ꯫ ꯃꯇꯧ ꯑꯗꯨ ꯎꯔꯕ ꯃꯇꯝꯗ ꯁꯣꯝ ꯅꯥꯀꯟꯗ ꯕꯤꯀꯥꯁꯇꯤ ꯌꯥꯝꯅ ꯍꯔꯥꯎꯈꯤ꯫ ꯑꯗꯨꯕꯨ ꯁꯣꯝ ꯅꯥꯀꯟꯗ ꯙꯤꯔꯖꯇꯤ ꯁꯥꯎꯕꯅ ꯂꯣꯏꯈ꯭ꯔꯦ꯫ ꯃꯍꯥꯛꯀꯤ ꯄꯨꯟꯁꯤ ꯑꯁꯤ ꯊꯣꯛꯈꯤꯕ ꯊꯧꯗꯣꯛ ꯑꯗꯨꯅ ꯄꯨꯡꯃꯥꯡ ꯃꯥꯡꯍꯜꯂꯦ ꯍꯥꯏꯗꯨꯅ ꯍꯥꯏꯔꯛꯈꯤ꯫ ꯑꯗꯨꯒ ꯃꯍꯥꯛꯅ ꯕꯤꯀꯥꯁꯇ ꯍꯥꯏꯔꯛꯂꯤꯕꯁꯤ, ꯑꯩꯈꯣꯏꯒꯤ ꯏꯃꯥ ꯏꯄꯥꯅ ꯑꯩꯈꯣꯏꯕꯨ ꯀꯟꯅꯕ ꯌꯥꯝꯅ ꯀꯟꯅ ꯍꯣꯠꯅꯔꯛꯄ ꯃꯇꯝ ꯑꯗꯨꯗ ꯏꯚꯤꯗꯦꯟꯁ ꯑꯗꯨꯕꯨ ꯀꯅꯥꯅ ꯄꯤꯈꯤꯕꯅꯣ ꯍꯥꯏꯕꯁꯤ ꯅꯪ ꯈꯪꯕ ꯉꯝꯕ꯭ꯔꯥ ꯍꯥꯏꯗꯨꯅ ꯍꯥꯏꯔꯛꯈꯤ꯫ ꯃꯗꯨꯗ ꯀꯅꯥꯅꯅꯣ ꯍꯥꯏꯗꯨꯅ ꯕꯤꯀꯥꯁꯅ ꯍꯪꯉꯛꯄ ꯃꯇꯝꯗ, ꯅꯪꯒꯤ ꯅꯃꯥ ꯕꯤꯟꯗꯤꯌꯥꯅ ꯖꯦꯗꯤꯞꯇ ꯏꯚꯤꯗꯦꯟꯁꯁꯤꯡ ꯑꯗꯨ ꯂꯣꯏꯅ ꯁꯤꯟꯅꯈꯤꯕꯅꯤ ꯍꯥꯏꯗꯨꯅ ꯍꯥꯏꯔꯛꯈꯤ꯫ ꯃꯗꯒꯤꯗꯤ ꯑꯩꯈꯣꯏꯅ ꯐ꯭ꯂꯥꯁꯕꯦꯛꯀꯤ ꯁꯤꯟ ꯑꯃ ꯎꯕ ꯐꯪꯉꯤ꯫ ꯐ꯭ꯂꯥꯁꯕꯦꯛꯀꯤ ꯁꯤꯟ ꯑꯁꯤꯗ ꯕꯤꯗ꯭ꯌꯥꯅ ꯃꯈꯣꯏꯒꯤ ꯌꯨꯝꯒꯤ ꯁꯤꯋꯦꯖ ꯁꯤꯁꯇꯦꯝ ꯑꯗꯨꯕꯨ ꯁꯦꯡꯍꯜꯂꯗꯨꯅ ꯁꯤꯋꯦꯖ ꯁꯤꯁꯇꯦꯝ ꯑꯗꯨꯗ ꯌꯥꯎꯔꯤꯕ ꯐꯣꯟ ꯑꯗꯨꯕꯨ ꯔꯤꯀꯣꯚꯔ ꯇꯧꯔꯗꯨꯅ ꯐꯣꯟ ꯑꯗꯨꯗ ꯗꯥꯇꯥ ꯋꯥꯏꯞ ꯇꯧꯈꯤꯕꯁꯤꯡ ꯑꯗꯨ ꯑꯃꯨꯛ ꯔꯤꯀꯣꯚꯔ ꯇꯧꯍꯜꯂꯗꯨꯅ ꯃꯍꯥꯛꯅ ꯖꯦꯗꯤꯞꯇ ꯄꯤꯈꯤꯕ ꯑꯣꯏꯗꯨꯅ ꯂꯩꯔꯝꯂꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯕꯤꯀꯥꯁꯇꯤ ꯁꯥꯎꯕꯅ ꯂꯣꯏꯈ꯭ꯔꯦ꯫ ꯃꯤ ꯑꯇꯩꯒꯤ ꯃꯃꯥ ꯃꯄꯥꯁꯤꯡ ꯑꯗꯨꯅꯗꯤ ꯃꯆꯥꯕꯨ ꯀꯟꯅꯕ ꯍꯣꯠꯅꯖꯩ, ꯑꯗꯨꯕꯨ ꯑꯩꯒꯤ ꯏꯃꯥꯅꯗꯤ ꯑꯩꯕꯨ ꯖꯦꯜ ꯊꯥꯖꯤꯟꯅꯕ ꯍꯣꯠꯅꯔꯤ꯫ ꯃꯗꯨꯒꯤ ꯃꯊꯛꯇ ꯑꯩꯅ ꯁꯤꯒꯦ ꯇꯧꯕ ꯃꯇꯝꯗꯁꯨ ꯁꯤꯍꯟꯗꯕꯤꯗ ꯉꯥꯏꯍꯥꯛ ꯂꯩꯇ ꯉꯥꯏꯍꯥꯛ ꯂꯩꯇ ꯍꯥꯠꯅꯕ ꯍꯣꯠꯅꯔꯤ ꯍꯥꯏꯗꯨꯅ ꯍꯥꯏꯔꯛꯈꯤ꯫ ꯕꯤꯀꯥꯁꯇꯤ ꯁꯣꯝ ꯅꯥꯀꯟꯗ ꯁꯥꯎꯕꯅ ꯂꯣꯏꯈ꯭ꯔꯦ ꯑꯃꯁꯨꯡ ꯃꯍꯥꯛꯀꯤ ꯒꯥꯔꯤꯗꯨ ꯊꯧꯗꯨꯅ ꯃꯍꯥꯛ ꯃꯐꯝ ꯑꯗꯨꯗꯒꯤ ꯆꯠꯂꯒꯦ ꯇꯧꯕ ꯃꯇꯝ ꯑꯗꯨꯗ ꯑꯃ꯭ꯔꯨꯇꯥꯅ ꯃꯍꯥꯛꯄꯨ ꯈꯥꯝꯃꯤ, ꯑꯗꯨꯒ "ꯅꯪ ꯍꯌꯦꯡ ꯄꯩꯈꯥ ꯂꯩꯕ ꯅꯠꯇ꯭ꯔꯥ? ꯑꯩꯁꯨ ꯌꯥꯎꯔꯨꯔꯥ?" ꯍꯥꯏꯗꯨꯅ ꯍꯥꯏꯔꯛꯈꯤ꯫ ꯑꯗꯨꯕꯨ ꯑꯃ꯭ꯔꯨꯇꯥꯅ ꯉꯥꯡꯂꯤꯕ ꯁꯛꯂꯤꯕꯁꯤꯡ ꯑꯗꯨ ꯁꯣꯝ ꯅꯥꯀꯟꯗ ꯕꯤꯀꯥꯁꯇꯤ ꯑꯝꯇ ꯇꯥꯎ ꯍꯥꯏꯕ ꯌꯥꯈꯤꯗꯦ꯫ ꯃꯍꯥꯛ ꯒꯥꯔꯤꯗꯨ ꯀꯟꯅ ꯊꯧꯈꯤ꯫ ꯇꯧꯕꯇꯕꯨ ꯃꯍꯥꯛꯅ ꯒꯥꯔꯤꯗꯨ ꯀꯟꯅ ꯊꯧꯗꯨꯅ ꯂꯥꯛꯄ ꯃꯇꯝ ꯑꯗꯨꯗ ꯁꯥꯍꯤꯜꯁꯨ ꯃꯐꯝ ꯑꯗꯨꯗ ꯒꯥꯔꯤ ꯊꯧꯖꯤꯜꯂꯗꯨꯅ ꯃꯉꯣꯟꯗ ꯊꯣꯝꯖꯤꯜꯂꯛꯈꯤ꯫ ꯁꯥꯍꯤꯜꯅ ꯍꯥꯏꯔꯛꯂꯤꯕꯁꯤꯅ, "ꯑꯩ ꯅꯪꯕꯨ ꯍꯥꯠꯅꯕꯒꯤꯗꯃꯛꯇ ꯖꯦꯜꯗꯒꯤ ꯖꯦꯜ ꯊꯨꯒꯥꯏꯗꯨꯅ ꯆꯦꯜꯂꯛꯂꯤꯕꯅꯤ" ꯍꯥꯏꯗꯨꯅ ꯍꯥꯏꯔꯛꯈꯤ꯫ ꯁꯣꯝ ꯅꯥꯀꯟꯗ ꯕꯤꯀꯥꯁꯁꯨ, "ꯑꯩ ꯁꯤꯅꯤꯡꯗꯨꯅ ꯂꯩꯔꯕꯅꯤ, ꯅꯪꯅ ꯑꯩ ꯍꯥꯠꯄ꯭ꯔꯥ ꯅꯠꯇ꯭ꯔꯒꯅ ꯑꯩꯅ ꯅꯪ ꯍꯥꯠꯄ꯭ꯔꯥ ꯑꯃꯗꯤ ꯇꯧꯔꯅꯤ" ꯍꯥꯏꯗꯨꯅ ꯃꯈꯣꯏꯅꯤ ꯒꯥꯔꯤꯗꯨ ꯑꯣꯟꯈꯥꯏꯅꯔꯗꯨꯅ ꯃꯈꯣꯏꯅꯤ ꯊꯣꯡꯒꯥꯏꯅꯔꯗꯨꯅ ꯐꯨꯅꯕ ꯍꯧꯔꯛꯈꯤ꯫ ꯃꯐꯝ ꯑꯗꯨꯗ ꯄꯨꯂꯤꯁꯁꯤꯡ ꯂꯥꯛꯈꯤ, ꯖꯦꯗꯤꯞꯁꯨ ꯂꯥꯛꯈꯤ꯫ ꯃꯈꯣꯏꯅꯤꯅ ꯈꯠꯅꯕꯒꯤ ꯃꯑꯣꯡ ꯑꯗꯨ ꯈꯥꯝꯕ ꯉꯝꯗꯕꯗꯒꯤ ꯄꯨꯂꯤꯁ ꯑꯃꯅ ꯅꯣꯡꯃꯩ ꯃꯔꯨ ꯑꯃ ꯕ꯭ꯂꯦꯡ ꯐꯥꯌꯔ ꯀꯥꯞꯄꯗꯒꯤ ꯁꯥꯍꯤꯜ ꯃꯐꯝ ꯑꯗꯨꯗꯒꯤ ꯒꯥꯔꯤ ꯊꯧꯗꯨꯅ ꯆꯦꯟꯈꯤ꯫ ꯇꯧꯕꯇꯕꯨ ꯕꯤꯀꯥꯁꯅ ꯃꯍꯥꯛꯄꯨ ꯀꯣꯏꯇꯥꯟ ꯇꯥꯟꯅꯔꯛꯈꯤ꯫ ꯃꯈꯣꯏ ꯑꯅꯤꯕꯨꯁꯨ ꯄꯨꯂꯤꯁꯅ ꯀꯣꯏꯇꯥꯟ ꯇꯥꯟꯅꯖꯔꯝꯃꯤ꯫ ꯁꯣꯝ ꯅꯥꯀꯟꯗ ꯖꯦꯗꯤꯞꯅ ꯃꯍꯥꯛꯀꯤ ꯑꯣꯐꯤꯁꯥꯔꯁꯤꯡ ꯑꯗꯨꯗ ꯋꯥꯔꯅꯤꯡ ꯄꯤꯔꯛꯂꯤꯕꯁꯤꯅ, ꯕꯤꯀꯥꯁꯄꯨ ꯀꯔꯤꯝꯇ ꯇꯧꯍꯟꯕ ꯌꯥꯔꯣꯏ, ꯃꯍꯥꯛ ꯍꯌꯦꯡ ꯄꯩꯈꯥ ꯂꯩꯕꯅꯤ ꯍꯥꯏꯗꯨꯅ ꯍꯥꯏꯔꯛꯈꯤ꯫ ꯑꯗꯨꯒ ꯁꯥꯍꯤꯜꯕꯨꯁꯨ ꯍꯤꯡꯅ ꯐꯥꯒꯗꯕꯅꯤ ꯍꯥꯏꯗꯨꯅ ꯍꯥꯏꯔꯛꯏ꯫ ꯁꯣꯝ ꯅꯥꯀꯟꯗ ꯁꯥꯍꯤꯜꯁꯨ ꯄꯨꯂꯤꯁꯁꯤꯡ ꯑꯗꯨꯗꯒꯤ ꯅꯥꯟꯊꯣꯔꯛꯇꯨꯅ ꯃꯍꯥꯛꯁꯨ ꯃꯍꯥꯛꯀꯤ ꯃꯌꯨꯝ ꯑꯗꯨꯗ ꯂꯥꯛꯈꯤ꯫ ꯃꯌꯨꯝ ꯑꯗꯨꯗ ꯃꯍꯥꯛꯀꯤ ꯃꯤꯁꯤꯡ ꯑꯗꯨꯁꯨ ꯀꯝꯄ꯭ꯌꯨꯇꯔ ꯅꯝꯂꯗꯨꯅ ꯃꯐꯝ ꯑꯗꯨꯗ ꯃꯍꯥꯛꯀꯤ ꯀꯔꯕꯥꯔꯒꯤ ꯃꯐꯝꯁꯤꯡ ꯑꯗꯨ ꯄꯦꯟ ꯗ꯭ꯔꯥꯏꯚ ꯑꯃꯗ ꯍꯥꯞꯆꯤꯜꯂꯨ ꯍꯥꯏꯗꯨꯅ ꯁꯥꯍꯤꯜꯅ ꯍꯥꯏꯔꯛꯈꯤ꯫ ꯑꯃꯁꯨꯡ ꯀꯝꯄ꯭ꯌꯨꯇꯔꯁꯤꯡ ꯑꯁꯤꯕꯨ ꯂꯣꯏꯅ ꯋꯥꯏꯞ ꯇꯧꯈꯣ ꯑꯃꯁꯨꯡ ꯃꯥꯡꯍꯟꯈ꯭ꯔꯣ ꯍꯥꯏꯗꯨꯅ ꯍꯥꯏꯔꯛꯏ꯫ ꯄꯦꯟꯗ꯭ꯔꯥꯏꯚꯇ ꯃꯍꯥꯛꯀꯤ ꯀꯔꯕꯥꯔꯒꯤ ꯃꯇꯥꯡꯁꯤꯡ ꯑꯗꯨ ꯂꯣꯏꯅ ꯍꯥꯞꯆꯤꯜꯂꯕ ꯃꯇꯨꯡꯗ ꯄꯦꯟꯗ꯭ꯔꯥꯏꯚ ꯑꯗꯨ ꯃꯍꯥꯛꯀꯤ ꯃꯉꯛꯁꯝꯗ ꯁꯤꯔꯗꯨꯅ ꯃꯍꯥꯛ ꯒꯥꯔꯤ ꯊꯧꯗꯣꯔꯛꯈꯤ꯫ ꯒꯥꯔꯤ ꯁꯨꯝ ꯁꯨꯝ ꯊꯧꯗꯣꯔꯛꯄ ꯃꯇꯝ ꯑꯗꯨꯗ ꯁꯣꯝ ꯅꯥꯀꯟꯗ ꯕꯤꯀꯥꯁꯄꯨꯅ ꯑꯇꯣꯞꯄ ꯄꯨꯂꯤꯁꯁꯤꯡ ꯑꯗꯨꯅ ꯎꯔꯦ ꯑꯃꯁꯨꯡ ꯁꯣꯝ ꯅꯥꯀꯟꯗꯅ ꯖꯦꯗꯤꯞꯅ ꯁꯥꯍꯤꯜꯅ ꯒꯥꯔꯤ ꯊꯧꯈꯤꯕꯗꯨ ꯎꯈꯤ꯫ ꯃꯍꯥꯛꯁꯨ ꯁꯥꯍꯤꯜꯕꯨ ꯀꯣꯏꯇꯥꯟ ꯇꯥꯟꯅꯔꯦ, ꯑꯗꯨꯕꯨ ꯁꯥꯍꯤꯜ ꯃꯍꯥꯛꯅ ꯒꯥꯔꯤ ꯊꯧꯕ ꯃꯇꯝꯗ ꯇꯥꯇꯥ ꯑꯃꯅ ꯃꯍꯥꯛꯄꯨ ꯊꯣꯝꯗꯠꯇꯨꯅ ꯃꯐꯝ ꯑꯗꯨꯗ ꯑꯦꯛꯁꯤꯗꯦꯟ ꯇꯧꯔꯗꯨꯅ ꯃꯍꯥꯛ ꯃꯐꯝ ꯑꯗꯨꯃꯛꯇꯗ ꯁꯤꯈꯤ꯫ ꯁꯥꯍꯤꯜ ꯁꯤꯕꯗꯨ ꯁꯣꯝ ꯅꯥꯀꯟꯗ ꯕꯤꯀꯥꯁꯅꯁꯨ ꯎꯈꯤ꯫ ꯕꯤꯀꯥꯁꯇꯤ ꯃꯐꯝ ꯑꯗꯨꯗ ꯆꯦꯟꯈ꯭ꯔꯦ, ꯑꯗꯨꯒ ꯃꯍꯥꯛꯅ ꯍꯧꯖꯤꯛ ꯈꯟꯖꯔꯤꯕꯁꯤꯅ ꯃꯍꯥꯛꯀꯤ ꯃꯃꯥꯅ ꯃꯍꯥꯛꯄꯨ ꯗꯁꯥ ꯇꯥꯍꯟꯕꯅꯤ ꯍꯥꯏꯗꯨꯅ ꯈꯟꯖꯗꯨꯅ ꯂꯩꯔꯝꯂꯤ꯫ ꯑꯗꯨꯒ ꯃꯐꯝ ꯑꯗꯨꯗ ꯄꯨꯂꯤꯁꯁꯤꯡ ꯂꯥꯛꯇꯨꯅ ꯃꯍꯥꯛꯀꯤ ꯃꯉꯛꯇꯒꯤ ꯄꯦꯟꯗ꯭ꯔꯥꯏꯚ ꯑꯗꯨ ꯂꯧꯈꯤ ꯑꯃꯁꯨꯡ ꯃꯍꯥꯛꯀꯤ ꯇ꯭ꯔꯛꯀꯤ ꯂꯣꯀꯦꯁꯟꯁꯤꯡ ꯑꯗꯨ ꯈꯪꯕ ꯉꯝꯈꯤ꯫ ꯃꯍꯥꯛꯅ ꯇꯧꯔꯨꯔꯕ ꯀꯔꯝ ꯑꯗꯨꯅ ꯃꯍꯥꯛ ꯃꯐꯝ ꯑꯁꯤꯗ ꯁꯤꯔꯤꯕꯅꯤ ꯍꯥꯏꯗꯨꯅ ꯖꯦꯗꯤꯞꯅ ꯍꯥꯏꯔꯛꯈꯤ꯫ ꯗ꯭ꯔꯒꯀꯤ ꯂꯣꯀꯦꯁꯟꯁꯤꯡ ꯑꯗꯨ ꯈꯪꯂꯕꯅꯤꯅ ꯗ꯭ꯔꯒꯁꯤꯡ ꯑꯗꯨ ꯐꯥꯒꯠꯂꯗꯨꯅ ꯄꯨꯂꯤꯁꯁꯤꯡ ꯑꯃꯁꯨꯡ ꯖꯦꯗꯤꯞꯅ ꯁꯥꯍꯤꯜꯒꯤ ꯗ꯭ꯔꯒꯁꯤꯡ ꯑꯗꯨꯕꯨ ꯂꯣꯏꯅ ꯃꯩ ꯊꯥꯗꯣꯛꯈꯤ ꯑꯃꯁꯨꯡ ꯑꯣꯄꯔꯦꯁꯟ ꯌꯨꯐꯣꯔꯤꯌꯥ ꯃꯇꯥꯡ ꯑꯁꯤ ꯂꯣꯏꯁꯤꯜꯂꯦ ꯍꯥꯏꯗꯨꯅ ꯂꯣꯏꯁꯤꯟꯈꯤ꯫ ꯁꯣꯝ ꯅꯥꯀꯟꯗꯅ ꯕꯤꯕꯦꯛ, ꯑꯃ꯭ꯔꯨꯇꯥ ꯑꯃꯁꯨꯡ ꯕꯤꯟꯗꯤꯌꯥꯁꯨ ꯕꯤꯀꯥꯁꯄꯨ ꯊꯤꯗꯨꯅ ꯂꯩꯔꯝꯂꯤ, ꯑꯗꯨꯕꯨ ꯕꯤꯀꯥꯁ ꯊꯤꯕ ꯐꯪꯈꯤꯗꯦ꯫ ꯄꯥꯎ ꯑꯁꯤ ꯕꯤꯟꯗꯤꯌꯥꯅ ꯖꯦꯗꯤꯞꯇ ꯇꯝꯕ ꯃꯇꯝꯗ ꯃꯍꯥꯛꯇꯤ ꯃꯐꯝ ꯑꯁꯤꯗꯒꯤ ꯀꯔꯤꯁꯨ ꯇꯧꯗꯅ ꯆꯠꯈ꯭ꯔꯕꯅꯤ ꯍꯥꯏꯗꯨꯅ ꯇꯝꯂꯛꯈꯤ꯫ ꯅꯣꯡꯉꯥꯜꯂꯛꯄ ꯃꯇꯝꯗ ꯃꯄꯥ ꯃꯃꯥ ꯑꯃꯁꯨꯡ ꯑꯃ꯭ꯔꯨꯇꯥ ꯑꯦꯛꯖꯥꯝ ꯁꯦꯟꯇꯔ ꯑꯗꯨꯗ ꯃꯍꯥꯛꯀꯤ ꯑꯦꯗꯃꯤꯠ ꯀꯥꯔꯗ ꯄꯥꯏꯔꯗꯨꯅ ꯕꯤꯀꯥꯁꯄꯨ ꯉꯥꯏꯖꯗꯨꯅ ꯂꯩꯈꯤ, ꯑꯗꯨꯕꯨ ꯕꯤꯀꯥꯁ ꯃꯐꯝ ꯑꯗꯨꯗ ꯂꯥꯛꯈꯤꯗꯦ꯫ ꯑꯦꯛꯖꯥꯝ ꯃꯇꯝ ꯑꯗꯨ ꯍꯧꯈꯤ ꯑꯃꯁꯨꯡ ꯁꯣꯝ ꯅꯥꯀꯟꯗ ꯕꯤꯟꯗꯤꯌꯥꯅ ꯁꯥꯒꯠꯂꯝꯕ ꯃꯪꯂꯥꯟꯁꯤꯡ ꯑꯗꯨ ꯂꯣꯏꯅ ꯀꯥꯏꯕ ꯍꯥꯏꯕꯗꯨ ꯑꯣꯏꯈꯤ꯫ ꯃꯆꯥꯅꯨꯄꯥꯒꯤ ꯁꯦꯀꯦꯟ ꯆꯥꯟꯁ ꯑꯁꯤ ꯂꯣꯏꯔꯦ ꯑꯃꯁꯨꯡ ꯄꯦꯔꯣꯜ ꯃꯇꯝ ꯑꯗꯨ ꯂꯣꯏꯔꯗꯨꯅ ꯃꯍꯥꯛ ꯖꯦꯜ ꯑꯃꯨꯛ ꯆꯠꯈ꯭ꯔꯒꯅꯤ ꯍꯥꯏꯗꯨꯅ ꯃꯍꯥꯛ ꯀꯞꯆꯗꯨꯅ ꯂꯩꯈꯤ꯫ ꯃꯍꯥꯛꯅ ꯏꯁꯣꯔꯗ ꯍꯪꯖꯔꯤꯕꯁꯤꯅ, "ꯑꯩꯅ ꯀꯔꯤ ꯏꯔꯥꯜ ꯇꯧꯔꯨꯗꯨꯅ ꯏꯁꯣꯔ ꯅꯪꯅ ꯑꯩꯉꯣꯟꯗ ꯑꯁꯤꯒꯨꯝꯕ ꯗꯟꯗꯤꯁꯤ ꯄꯤꯕꯤꯔꯤꯕꯅꯣ?" ꯍꯥꯏꯗꯨꯅ ꯍꯪꯖꯗꯨꯅ ꯂꯩꯔꯝꯂꯤ꯫ ꯃꯉꯣꯟꯗ ꯁꯦꯀꯦꯟ ꯆꯥꯟꯁ ꯄꯤꯔ ꯇꯥꯔꯒꯁꯨ ꯃꯍꯥꯛ ꯁꯤꯖꯤꯟꯅꯗꯦ, ꯃꯍꯥꯛ ꯃꯥꯡꯍꯜꯂꯦ ꯍꯥꯏꯗꯨꯅ ꯃꯍꯥꯛ ꯀꯞꯆꯔꯝꯃꯤ꯫ ꯄꯦꯔꯣꯜꯒꯤ ꯃꯇꯝ ꯑꯗꯨ ꯂꯣꯏꯔꯛꯄꯅ ꯃꯔꯝ ꯑꯣꯏꯔꯗꯨꯅ ꯄꯨꯂꯤꯁꯀꯤ ꯒꯥꯔꯤ ꯑꯃ ꯂꯥꯛꯇꯨꯅ ꯕꯤꯀꯥꯁꯄꯨ ꯃꯍꯥꯛꯀꯤ ꯃꯌꯨꯝ ꯑꯗꯨꯗꯒꯤ ꯄꯨꯂꯤꯁꯅ ꯃꯐꯝ ꯑꯗꯨꯗꯒꯤ ꯄꯨꯗꯨꯅ ꯖꯦꯜ ꯇꯝꯅ ꯆꯠꯈꯤ꯫ ꯃꯊꯪꯒꯤ ꯁꯤꯟ ꯑꯁꯤ ꯄ꯭ꯔꯖꯦꯟꯗ ꯂꯥꯛꯏ, ꯑꯗꯨꯒ ꯄ꯭ꯔꯖꯦꯟꯗ ꯂꯥꯛꯄ ꯃꯇꯝ ꯑꯁꯤꯗ ꯖꯖ ꯑꯗꯨꯅ ꯕꯤꯟꯗꯤꯌꯥꯗ ꯍꯪꯂꯛꯂꯤꯕꯁꯤꯅ, "ꯅꯪꯒꯤ ꯅꯆꯥꯅꯨꯄꯥꯅ ꯀ꯭ꯔꯥꯏꯝ ꯇꯧꯔꯦ, ꯑꯗꯨꯕꯨ ꯅꯪꯅꯗꯤ ꯀꯔꯤ ꯀ꯭ꯔꯥꯏꯝ ꯇꯧꯔꯨꯕꯒꯤꯗꯃꯛꯇ ꯅꯪꯅ ꯃꯐꯝ ꯑꯁꯤꯗ ꯗꯟꯗꯤ ꯐꯪꯅꯕꯒꯤꯗꯃꯛꯇ ꯂꯥꯛꯂꯤꯕꯅꯣ?" ꯃꯗꯨ ꯕꯤꯟꯗꯤꯌꯥꯅ ꯍꯥꯏꯔꯛꯂꯤꯕꯁꯤꯅ, "ꯎꯒꯤ ꯃꯔꯥ ꯑꯗꯨ ꯀꯔꯤꯒꯨꯝꯕ ꯐꯠꯇꯕ ꯇꯥꯔꯒꯗꯤ ꯎꯍꯩ ꯑꯗꯨꯁꯨ ꯐꯠꯇꯅ ꯑꯗꯨꯃꯛ ꯄꯥꯟꯕꯅꯤ꯫ ꯀ꯭ꯔꯥꯏꯝ ꯇꯧꯔꯤꯕ ꯃꯤꯗꯨ ꯈꯛꯇ ꯗꯟꯗꯤ ꯐꯪꯒꯗꯕ ꯅꯠꯇꯦ꯫ ꯀ꯭ꯔꯥꯏꯝ ꯇꯧꯕꯗꯨꯗ ꯃꯍꯥꯛꯀꯤ ꯃꯔꯨꯝꯗ ꯀꯅꯥ ꯂꯩꯔꯤꯕꯅꯣ ꯍꯥꯏꯕ ꯃꯤꯁꯛ ꯑꯗꯨꯁꯨ ꯗꯟꯗꯤ ꯐꯪꯒꯗꯕꯅꯤ꯫ ꯃꯍꯥꯛꯅ ꯀ꯭ꯔꯥꯏꯝ ꯇꯧꯔꯛꯂꯤꯕꯁꯤ ꯑꯩꯈꯣꯏꯅ ꯁꯣꯏꯕꯒꯤꯅꯤ꯫ ꯃꯁꯤꯗ ꯈ꯭ꯋꯥꯏꯗꯒꯤ ꯁꯣꯏꯔꯤꯕꯁꯤ ꯑꯩꯅꯤ꯫ ꯑꯩꯅ ꯁꯣꯏꯕꯗꯒꯤꯅꯤ꯫ ꯑꯩꯅ ꯑꯩꯒꯤ ꯏꯆꯥ ꯑꯁꯤꯕꯨ ꯅꯤꯡꯊꯤꯖꯅ ꯑꯐꯕ ꯐꯠꯇꯕ ꯇꯥꯛꯇꯨꯅ ꯌꯣꯛꯂꯛꯄ ꯉꯝꯈꯤꯗꯕꯒꯤꯅꯤ꯫ ꯑꯩꯕꯨꯁꯨ ꯗꯟꯗꯤ ꯄꯤꯕꯤꯌꯨ" ꯍꯥꯏꯗꯨꯅ ꯍꯥꯏꯔꯛꯈꯤ꯫ ꯃꯗꯨꯗ ꯖꯖ ꯑꯗꯨꯅ ꯍꯥꯏꯔꯛꯂꯤꯕꯁꯤꯅ, ꯃꯣꯔꯦꯜ ꯒ꯭ꯔꯥꯎꯟꯗ ꯅꯈꯣꯏꯅ ꯀ꯭ꯔꯥꯏꯝ ꯇꯧꯁꯨ ꯇꯧꯗꯅ ꯅꯈꯣꯏꯒꯤ ꯏꯃꯣꯁꯟ ꯑꯗꯨꯅ ꯑꯩꯈꯣꯏꯅ ꯍꯦꯛꯇ ꯗꯟꯗꯤ ꯄꯤꯕ ꯌꯥꯕ ꯅꯠꯇꯦ ꯍꯥꯏꯗꯨꯅ ꯍꯥꯏꯔꯛꯈꯤ꯫ ꯃꯐꯝ ꯑꯗꯨꯗ ꯕꯤꯕꯦꯛꯁꯨ ꯂꯩ, ꯑꯗꯨꯒ ꯑꯩꯕꯨꯁꯨ ꯗꯟꯗꯤ ꯄꯤꯕꯤꯌꯨ, ꯑꯩꯅ ꯑꯩꯒꯤ ꯏꯆꯥꯗꯨꯕꯨ ꯃꯍꯥꯛꯅ ꯑꯄꯥꯝ ꯑꯄꯥꯝꯕ ꯍꯦꯛ ꯄꯤꯔꯨꯕꯒꯤ, ꯑꯩꯅ ꯃꯉꯣꯟꯗ ꯅꯣ ꯍꯥꯏꯕ ꯋꯥꯍꯩꯁꯦ ꯍꯥꯏꯔꯨꯗꯕꯒꯤ ꯑꯩꯒꯤꯁꯨ ꯏꯔꯥꯜ ꯂꯩ ꯍꯥꯏꯗꯨꯅ ꯍꯥꯏꯔꯛꯈꯤ꯫ ꯃꯐꯝ ꯑꯗꯨ ꯂꯩꯔꯤꯕ ꯄꯦꯔꯦꯟꯠꯁꯤꯡ ꯑꯗꯨꯁꯨ ꯃꯈꯣꯏ ꯃꯈꯣꯏꯒꯤ ꯃꯆꯥꯁꯤꯡꯅ ꯇꯧꯈꯤꯕ ꯀ꯭ꯔꯥꯏꯝ ꯑꯗꯨꯒꯤ ꯃꯇꯥꯡ ꯑꯗꯨ ꯄꯜꯂ ꯄꯜꯂꯗꯨꯅ ꯑꯩꯈꯣꯏꯕꯨꯁꯨ ꯗꯟꯗꯤ ꯄꯤꯕꯤꯌꯨ ꯍꯥꯏꯗꯨꯅ ꯍꯧꯒꯠꯂꯛꯄ ꯀꯌꯥꯃꯔꯨꯝ ꯌꯥꯎꯈꯤ꯫ ꯖꯖꯅ ꯔꯥꯏ ꯇꯥꯔꯦ ꯃꯗꯨꯗꯤ ꯑꯉꯥꯡ ꯑꯁꯤꯅ ꯄꯨꯛꯅꯨꯡꯗ ꯂꯩꯔꯤꯉꯩ ꯃꯇꯝ ꯑꯗꯨꯗ ꯃꯃꯥ ꯑꯗꯨꯅ ꯑꯉꯥꯡ ꯑꯗꯨꯕꯨ ꯅꯤꯡꯊꯤꯅ ꯁꯦꯟꯅꯕ ꯑꯗꯨꯒꯨꯝꯅ ꯑꯉꯥꯡ ꯑꯗꯨ ꯄꯣꯛꯂꯕ ꯃꯇꯨꯡꯗꯁꯨ ꯑꯉꯥꯡ ꯑꯗꯨꯕꯨ ꯑꯩꯈꯣꯏꯅ ꯅꯤꯡꯊꯤꯅ ꯁꯦꯟꯅꯒꯗꯕꯅꯤ꯫ ꯑꯉꯥꯡꯁꯤꯡ ꯑꯗꯨꯒ ꯑꯩꯈꯣꯏꯒ ꯂꯣꯏꯅꯗꯨꯅ ꯑꯩꯈꯣꯏꯒꯤ ꯃꯇꯝ ꯑꯁꯦ ꯀꯥꯏꯊꯣꯛꯀꯗꯕꯅꯤ꯫ ꯅꯈꯣꯏꯗ ꯑꯩꯅꯗꯤ ꯗꯟꯗꯤꯗꯤ ꯄꯤꯕ ꯉꯝꯗ꯭ꯔꯦ꯫ ꯁꯃꯥꯖ ꯑꯁꯤꯕꯨ ꯅꯈꯣꯏꯅ ꯑꯐꯕ ꯃꯥꯏꯀꯩ ꯑꯃ ꯄꯨꯔꯛꯅꯕ ꯍꯣꯠꯅꯕꯁꯤꯒꯤꯗꯃꯛꯇꯗꯤ ꯅꯈꯣꯏꯕꯨ ꯑꯩꯅ ꯊꯥꯒꯠꯄ ꯋꯥꯍꯩ ꯐꯣꯡꯗꯣꯛꯆꯔꯤ꯫ ꯀꯣꯔꯠ ꯑꯃꯠꯇꯅ ꯃꯣꯔꯦꯜ ꯒ꯭ꯔꯥꯎꯟꯗ ꯑꯗꯣꯝꯕꯨ ꯗꯟꯗꯤ ꯄꯤꯕꯗꯤ ꯉꯝꯂꯣꯏ, ꯑꯗꯨꯕꯨ ꯚꯒꯕꯠ ꯒꯤꯇꯥ ꯑꯁꯤ ꯄꯥꯏꯗꯨꯅ ꯅꯈꯣꯏꯅ ꯋꯥꯁꯛꯂꯤꯕꯅꯤꯅ ꯒꯤꯇꯥꯗ ꯌꯥꯎꯔꯤꯕ ꯋꯥꯍꯩꯁꯤꯡ ꯑꯁꯤ ꯁꯤꯖꯤꯟꯅꯗꯨꯅ ꯑꯩꯈꯣꯏꯅ ꯑꯐꯕ ꯁꯃꯥꯖ ꯑꯃꯗꯤ ꯁꯦꯝꯕ ꯉꯝꯒꯅꯤ꯫ ꯃꯗꯨꯒꯤ ꯁꯤꯟ ꯑꯁꯤ ꯐ꯭ꯂꯥꯁꯕꯦꯛꯇ ꯑꯃꯨꯛ ꯆꯠꯈꯤ꯫ ꯐ꯭ꯂꯥꯁꯕꯦꯛꯇ ꯆꯠꯄ ꯃꯇꯝ ꯑꯁꯤꯗ ꯄꯨꯂꯤꯁꯅ ꯕꯤꯀꯥꯁꯄꯨ ꯃꯈꯣꯏ ꯒꯥꯔꯤꯗꯨꯗ ꯍꯥꯞꯇꯨꯅ ꯄꯨꯗꯨꯅ ꯆꯠꯈꯤꯕ ꯃꯇꯝ ꯑꯗꯨꯗ ꯃꯐꯝ ꯑꯗꯨꯗ ꯖꯦꯗꯤꯞ ꯂꯥꯛꯈꯤ ꯑꯃꯁꯨꯡ ꯃꯈꯣꯏ ꯒꯥꯔꯤꯗꯨꯒꯤ ꯃꯃꯥꯡꯗ ꯃꯍꯥꯛꯀꯤ ꯒꯥꯔꯤꯗꯨ ꯈꯥꯝꯖꯤꯜꯂꯗꯨꯅ ꯃꯈꯣꯏꯕꯨ ꯈꯥꯝꯈꯤ꯫ ꯖꯦꯗꯤꯞꯅ ꯆꯦ ꯑꯃ ꯄꯨꯊꯣꯔꯛꯈꯤ ꯑꯃꯁꯨꯡ ꯖꯦꯂꯔ ꯑꯗꯨꯗ ꯆꯦꯗꯨ ꯄꯤꯔꯝꯃꯤ꯫ ꯑꯗꯨꯒ ꯖꯦꯂꯔ ꯑꯗꯨꯅ ꯕꯤꯀꯥꯁꯄꯨ ꯒꯥꯔꯤꯗꯨꯗꯒꯤ ꯊꯥꯗꯣꯛꯍꯜꯂꯛꯈꯤ ꯑꯃꯁꯨꯡ ꯁꯣꯝ ꯅꯥꯀꯟꯗ ꯖꯦꯗꯤꯞꯅ ꯍꯥꯏꯔꯛꯂꯤꯕ ꯑꯁꯤꯅ, ꯕꯤꯗ꯭ꯌꯥ, ꯅꯪꯅ ꯍꯣꯠꯅꯖꯈꯤꯕꯁꯤꯡ ꯑꯗꯨ ꯑꯃꯥꯡꯕ ꯂꯩꯇꯦ, ꯇꯥꯟꯖꯥ ꯑꯃꯁꯨ ꯂꯩꯔꯤ꯫ ꯗꯦꯜꯂꯤꯗ ꯆꯠꯂꯗꯨꯅ ꯕꯤꯁꯦꯠꯀꯤ ꯑꯦꯟꯇ꯭ꯔꯥꯟꯁ ꯑꯦꯛꯖꯥꯝ ꯊꯥꯕ ꯇꯥꯔꯒꯗꯤ ꯃꯍꯥꯛ ꯁꯣꯏꯗꯅ ꯐꯥꯎꯕ ꯉꯝꯒꯅꯤ꯫ ꯑꯗꯨꯒ ꯄꯦꯔꯣꯜꯒꯤ ꯄꯦꯔꯠ ꯑꯁꯤ ꯍꯞꯇꯥ 2 ꯑꯃꯒꯁꯨ ꯁꯥꯡꯗꯣꯛꯍꯜꯂꯕꯅꯤ ꯍꯥꯏꯗꯨꯅ ꯍꯥꯏꯔꯛꯈꯤ꯫ ꯑꯗꯨꯒ ꯑꯦꯛꯖꯥꯝ ꯑꯁꯤ ꯊꯥꯒꯦ ꯍꯥꯏꯕ ꯇꯥꯔꯒꯗꯤ ꯗꯦꯜꯂꯤꯗ ꯆꯠꯂꯒ ꯊꯥꯒꯗꯕꯅꯤꯅ ꯃꯐꯝ ꯑꯁꯤꯒꯤ ꯃꯦꯖꯤꯁꯇ꯭ꯔꯦꯠ ꯍꯥꯏꯕꯗꯤ DCꯒꯤ ꯁꯥꯏꯟ ꯂꯧꯕꯗꯤ ꯗꯔꯀꯥꯔ ꯑꯣꯏ꯫ ꯑꯗꯨꯒ ꯍꯌꯦꯡꯃꯛ ꯆꯠꯀꯗꯕꯅꯤ꯫ ꯑꯗꯨꯕꯨ ꯅꯪꯒꯤ ꯅꯁꯝ ꯅꯅꯥꯁꯤꯡ ꯑꯗꯨ ꯐꯖꯅ ꯀꯛꯊꯠꯂꯗꯨꯅ ꯒ꯭ꯌꯥꯟ ꯇꯥꯅ ꯆꯠꯈꯣ꯫ ꯀꯔꯤꯒꯨꯝꯕ ꯑꯗꯨꯒꯤ ꯐꯤꯕꯝ ꯑꯗꯨꯗ ꯆꯠꯄ ꯇꯥꯔꯒꯗꯤ ꯄꯔꯃꯤꯁꯟ ꯐꯪꯉꯣꯏ ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯕꯤꯀꯥꯁꯇꯤ ꯁꯥꯎꯕꯅ ꯂꯣꯏꯈ꯭ꯔꯦ꯫ ꯑꯗꯨꯒ ꯃꯥꯅ ꯍꯥꯏꯔꯛꯂꯤꯕꯁꯤ, "ꯑꯩꯕꯨ ꯑꯝꯇ ꯇꯣꯉꯥꯟꯅ ꯊꯝꯕꯤꯌꯨ ꯀꯩꯗꯧꯔꯒꯦ? ꯅꯈꯣꯏꯅ ꯑꯩ ꯑꯁꯤꯕꯨ ꯃꯤꯅꯦꯅ ꯈꯟꯗ꯭ꯔꯕꯔꯥ? ꯑꯩ ꯁꯦꯀꯦꯟ ꯆꯥꯟꯁꯀ ꯄꯥꯝꯖꯗ꯭ꯔꯦ꯫ ꯑꯗꯨꯒ ꯃꯇꯝ ꯑꯗꯨꯗ ꯑꯩ ꯑꯁꯤ ꯑꯐ ꯐꯠꯇ ꯈꯪꯍꯧꯗꯦ꯫ ꯃꯗꯨꯒꯤꯗꯃꯛꯇ ꯑꯩ ꯑꯁꯤ ꯍꯧꯖꯤꯛ ꯗꯟꯗꯤ ꯐꯪꯗꯨꯅꯁꯨ ꯂꯩꯔꯦꯗꯅ꯫ ꯑꯗꯨꯒ ꯃꯐꯝ ꯑꯁꯤꯗ ꯂꯩꯔꯤꯕ ꯃꯤꯁꯤꯡ ꯑꯁꯤꯅ ꯑꯩꯅ ꯇꯧꯔꯨꯔꯤꯕ ꯊꯕꯛ ꯑꯗꯨꯒꯤ ꯑꯩ ꯑꯁꯤꯕꯨ ꯉꯥꯛꯄꯤꯕꯁꯨ ꯉꯝꯂꯣꯏ꯫ ꯑꯩ ꯑꯁꯤ ꯃꯈꯣꯏꯅ ꯑꯗꯨꯃꯛ ꯍꯩꯅꯗꯕ ꯃꯤꯠꯌꯦꯡꯅ ꯑꯗꯨꯃꯛ ꯌꯦꯡꯗꯨꯅ ꯂꯩꯒꯅꯤ꯫ ꯑꯩꯅ ꯇꯧꯈꯤꯕ ꯊꯕꯛ ꯑꯗꯨ ꯅꯈꯣꯏ ꯀꯥꯎꯕ ꯉꯝꯂꯣꯏ, ꯑꯗꯨꯒ ꯅꯈꯣꯏꯅ ꯑꯩꯕꯨ ꯉꯥꯛꯄꯤꯕꯁꯨ ꯉꯝꯂꯣꯏ꯫ ꯃꯗꯨꯅ ꯑꯩ ꯑꯁꯤ ꯍꯧꯖꯤꯛ ꯉꯥꯏꯍꯥꯛ ꯂꯩꯇ ꯉꯥꯏꯍꯥꯛ ꯂꯩꯇ꯫" ꯃꯗꯨ ꯃꯍꯥꯛꯅ ꯃꯄꯥꯗ ꯍꯥꯏꯔꯛꯂꯤꯕꯁꯤꯅ, "ꯑꯩꯅ ꯀꯔꯤꯒꯨꯝꯕ ꯐꯠꯇꯕ ꯊꯕꯛ ꯑꯃ ꯇꯧꯔꯨꯕ ꯃꯇꯝꯗ ꯕꯕꯥ, ꯅꯪꯗꯤ ꯑꯩꯒꯤ ꯁꯥꯏꯗ ꯑꯗꯨꯃꯛ ꯂꯦꯞꯄꯅꯤ, ꯑꯗꯨꯕꯨ ꯅꯪꯅ ꯃꯗꯨꯕꯨ ꯁꯦꯝꯗꯣꯛꯅꯕ ꯍꯣꯠꯅꯗ꯭ꯔꯤꯕ ꯀꯔꯤꯒꯤꯅꯣ? ꯑꯗꯨꯒ ꯑꯩꯅ ꯑꯩꯒꯤ ꯏꯃꯥꯁꯤ ꯌꯥꯝꯅ ꯗꯔꯀꯥꯔ ꯑꯣꯏꯔꯛꯄ ꯃꯇꯝ ꯑꯗꯨꯗꯅ ꯑꯩꯒꯤ ꯏꯃꯥꯁꯤ ꯑꯩꯒꯤ ꯐꯣꯔꯗ ꯂꯦꯞꯈꯤꯗꯦ꯫ ꯑꯗꯨꯒ ꯑꯩꯅ ꯑꯁꯣꯏꯕ ꯇꯧꯈꯤꯕ ꯃꯇꯝ ꯑꯗꯨꯅ ꯃꯤꯄꯨꯝ ꯈꯨꯗꯤꯡꯃꯛ ꯑꯩ ꯅꯥꯛꯇ ꯂꯥꯛꯏ꯫ ꯑꯗꯨꯒ ꯑꯩꯅ ꯑꯁꯣꯏꯕ ꯊꯕꯛ ꯑꯃ ꯇꯧꯈꯤꯕ ꯃꯇꯝ ꯑꯁꯤꯗꯅ ꯃꯤꯄꯨꯝ ꯈꯨꯗꯤꯡꯃꯛ ꯂꯥꯛꯇꯨꯅ ꯑꯩꯒꯤ ꯑꯁꯣꯏꯕꯁꯤꯕꯨ ꯍꯟꯖꯤꯟ ꯍꯟꯖꯤꯟ ꯄꯨꯊꯣꯛꯇꯨꯅ ꯂꯩꯔꯦ꯫ ꯃꯗꯨꯒꯤ ꯃꯊꯛꯇ ꯑꯩꯒꯤ ꯏꯃꯥꯅꯗꯤ ꯏꯚꯤꯗꯦꯟꯁ ꯑꯗꯨꯕꯨ ꯁꯔꯀꯥꯔꯗ ꯄꯤꯔꯗꯨꯅ ꯑꯩꯈꯣꯏꯕꯨ ꯖꯦꯜꯗ ꯂꯩꯍꯜꯂꯦ꯫ ꯑꯩꯈꯣꯏꯁꯦ ꯒ꯭ꯌꯥꯟ ꯇꯥꯅꯕꯒꯤ ꯆꯥꯟꯁ ꯑꯃ ꯐꯥꯎꯕ ꯄꯤꯕꯤꯗꯦ꯫ ꯑꯩꯈꯣꯏꯒꯨꯝꯕ ꯃꯤꯁꯤꯗꯤ ꯀꯩꯗꯧꯉꯩꯗꯁꯨ ꯁꯦꯀꯦꯟ ꯆꯥꯟꯁ ꯐꯪꯕꯒꯤ ꯍꯛ ꯂꯩꯇꯦ" ꯍꯥꯏꯗꯨꯅ ꯍꯥꯏꯔꯛꯈꯤ꯫ ꯃꯗꯨꯗ ꯖꯦꯗꯦꯝꯅ ꯍꯥꯏꯔꯛꯂꯤꯕꯁꯤꯅ, "ꯍꯣꯏ, ꯆꯨꯝꯃꯤ, ꯅꯪꯅ ꯇꯧꯈꯤꯕ ꯐꯠꯇꯕ ꯊꯕꯛ ꯑꯗꯨꯗꯤ ꯁꯣꯁꯥꯏꯇꯤꯅꯗꯤ ꯀꯩꯗꯧꯉꯩꯗꯁꯨ ꯀꯥꯎꯔꯣꯏ꯫ ꯑꯗꯨꯕꯨ ꯃꯁꯤꯅ ꯅꯪ ꯅꯊꯟꯗꯅ ꯗꯟꯗꯤ ꯐꯪꯕꯁꯨ ꯅꯠꯇꯅ ꯅꯪꯒꯤ ꯍꯥꯛꯇꯛꯇꯒꯤ ꯅꯪꯒꯤ ꯏꯃꯨꯡ ꯃꯅꯨꯡꯒꯤ ꯃꯤꯁꯤꯡ ꯑꯁꯤꯁꯨ ꯗꯟꯗꯤ ꯐꯪꯗꯨꯅ ꯂꯩꯔꯤ꯫ ꯅꯪꯕꯨ ꯅꯨꯡꯁꯤꯔꯤꯕ ꯃꯤꯁꯤꯡ ꯑꯁꯤ ꯉꯁꯤꯗꯤ ꯌꯥꯝꯅ ꯑꯋꯥꯕ ꯆꯩꯊꯦꯡ ꯑꯗꯨ ꯅꯪꯗꯨꯅ ꯂꯩꯔꯦ꯫ ꯑꯗꯨꯕꯨ ꯅꯪꯁꯨ ꯈꯤꯇꯪ ꯈꯟꯗꯨꯅ ꯌꯦꯡꯉꯨꯅꯦ, ꯉꯁꯤ ꯐꯥꯎꯕ ꯅꯪꯅ ꯇꯧꯈꯤꯕ ꯊꯕꯛ ꯑꯗꯨꯒꯤ ꯅꯪ ꯍꯧꯖꯤꯛ ꯐꯥꯎꯕ ꯅꯤꯡꯉꯝꯗꯕ, ꯔꯤꯒ꯭ꯔꯦꯠ ꯑꯝꯇ ꯐꯥꯎꯗ꯭ꯔꯤꯕꯁꯦ ꯀꯔꯤꯒꯤꯅꯣ? ꯅꯃꯥꯅ ꯑꯋꯥꯕ ꯀꯌꯥ ꯃꯔꯨꯝ ꯈꯥꯡ ꯇꯥꯔꯒꯁꯨ ꯅꯪꯕꯨ ꯏꯖꯠ ꯂꯩꯕ ꯄꯨꯟꯁꯤ ꯑꯃꯗꯤ ꯄꯤꯅꯤꯡꯕ ꯄꯥꯝꯂꯤ꯫ ꯅꯪꯒꯤ ꯅꯔꯥꯏꯕꯛꯇ ꯂꯩꯕ ꯇꯥꯔꯒꯗꯤ ꯅꯪ ꯃꯗꯨ ꯐꯪꯕ ꯉꯝꯒꯅꯤ, ꯅꯪꯒꯤ ꯄꯨꯟꯁꯤꯁꯤ ꯍꯣꯡꯕ ꯉꯝꯒꯅꯤ" ꯍꯥꯏꯗꯨꯅ ꯍꯥꯏꯔꯛꯈꯤ꯫ ꯃꯗꯨꯒꯤꯗꯤ ꯃꯊꯪꯒꯤ ꯅꯨꯃꯤꯠꯇ ꯑꯩꯈꯣꯏꯅ ꯎꯕ ꯐꯪꯂꯤꯕꯁꯤ ꯍꯧꯖꯤꯛ ꯕꯤꯀꯥꯁ ꯌꯥꯝꯅ ꯅꯥꯟꯅ ꯐꯣꯔꯃꯦꯜ ꯁꯦꯠꯂꯗꯨꯅ ꯗꯤꯁꯇ꯭ꯔꯤꯛ ꯃꯦꯖꯤꯁꯇ꯭ꯔꯦꯠꯀꯤ ꯃꯅꯥꯛꯇ ꯗꯤꯜꯂꯤ ꯆꯠꯄꯒꯤ ꯑꯌꯥꯕꯗꯨ ꯂꯧꯕ ꯂꯥꯛꯈꯤ꯫ ꯃꯗꯨꯒꯤꯗꯤ ꯃꯃꯥꯗꯨꯅ ꯃꯍꯥꯛꯄꯨ ꯀꯂꯦꯛꯇꯔꯒꯤ ꯃꯅꯥꯛꯇ ꯊꯥꯖꯤꯜꯂꯝꯃꯤ꯫ ꯑꯁꯨꯝ ꯇꯧꯗꯨꯅ ꯗꯤꯁꯇ꯭ꯔꯤꯛ ꯃꯦꯖꯤꯁꯇ꯭ꯔꯦꯠ ꯑꯗꯨꯒꯤ, ꯍꯥꯏꯕꯗꯤ DCꯒꯤ ꯃꯅꯥꯛꯇ ꯆꯪꯉꯛꯄ ꯃꯇꯝꯗ ꯃꯥꯒꯤ ꯐꯥꯏꯜ ꯑꯗꯨ ꯄꯤꯁꯤꯜꯂꯝꯃꯤ꯫ ꯐꯥꯏꯜ ꯑꯗꯨ ꯄꯤꯁꯤꯜꯂꯤꯕ DCꯗꯨꯗꯤ ꯑꯇꯩ ꯀꯅꯥꯝꯇ ꯑꯣꯏꯔꯝꯗ꯭ꯔꯦ, ꯆꯩꯇ꯭ꯔꯥ ꯑꯣꯏꯗꯨꯅ ꯂꯩꯔꯝꯂꯦ꯫ ꯃꯍꯥꯛꯇꯤ ꯃꯃꯥꯡꯗꯒꯤ ꯃꯇꯝꯗ IAS try ꯇꯧꯅꯤ ꯍꯥꯏꯗꯨꯅ ꯍꯥꯏꯈꯤꯕꯗꯨ IAS ꯐꯥꯎꯔꯗꯨꯅ ꯃꯍꯥꯛ ꯍꯧꯖꯤꯛ ꯃꯌꯨꯝ ꯃꯀꯩ ꯄꯥꯜꯂꯗꯨꯅ ꯃꯐꯝ ꯑꯗꯨꯗ DC ꯑꯣꯏꯅ ꯐꯝꯗꯨꯅ ꯂꯩꯔꯝꯂꯤ꯫ ꯃꯇꯧ ꯑꯗꯨ ꯎꯔꯨꯕ ꯃꯇꯝꯗ ꯑꯁꯣꯝ ꯅꯥꯀꯟꯗ ꯕꯤꯀꯥꯁ ꯄꯦꯟꯗꯕ ꯑꯃꯁꯨꯡ ꯅꯤꯡꯉꯝꯃꯛꯇꯕ ꯀꯌꯥꯃꯔꯨꯝ ꯐꯥꯎꯈꯤ ꯑꯃꯁꯨꯡ ꯃꯍꯥꯛ ꯃꯁꯥ ꯃꯊꯟꯇ ꯅꯨꯡꯉꯥꯏꯖꯗꯕ ꯐꯥꯎꯔꯗꯨꯅ ꯃꯥ ꯃꯐꯝ ꯑꯗꯨꯗ ꯃꯊꯟꯇ ꯀꯞꯆꯔꯛꯈꯤ꯫ ꯆꯩꯇ꯭ꯔꯥꯒꯤ ꯅꯥꯀꯟꯗ ꯂꯩꯔꯤꯕ ꯑꯣꯐꯤꯁꯔꯁꯤꯡ ꯑꯗꯨꯅ ꯍꯥꯏꯔꯤꯕꯁꯤꯗꯤ ꯃꯍꯥꯛꯀꯨꯝꯕ ꯅꯨꯄꯥ ꯃꯆꯥ ꯑꯁꯤꯗꯤ ꯁꯦꯀꯦꯟ ꯆꯥꯟꯁ ꯑꯃꯨꯛ ꯍꯟꯅ ꯄꯤꯔꯣꯏꯗꯕꯅꯤ, ꯃꯍꯥꯛ ꯑꯁꯤꯗꯤ ꯌꯥꯝꯅ ꯐꯠꯇꯕ ꯃꯤꯅꯤ, ꯃꯃꯥꯡꯊꯪꯒꯤ ꯃꯇꯝꯗ ꯃꯈꯣꯏ ꯑꯁꯤ ꯃꯥꯏꯅꯔ ꯑꯣꯏꯔꯤ ꯍꯥꯏꯗꯨꯅ ꯃꯈꯣꯏ ꯑꯁꯤ ꯔꯦꯞ ꯀꯦꯁꯇ ꯆꯦꯟꯅꯈꯤꯕꯅꯤ꯫ ꯃꯍꯥꯛꯀꯤ ꯃꯃꯤꯡ ꯑꯁꯤꯗꯤ ꯃꯌꯥꯝꯗꯕꯨꯗꯤ ꯐꯣꯡꯗꯣꯛꯈꯤꯗꯦ, ꯑꯗꯨꯒ ꯚꯤꯛꯇꯤꯝ ꯑꯗꯨꯁꯨ ꯐꯣꯡꯗꯣꯛꯈꯤꯗꯦ, ꯃꯔꯝꯗꯤ ꯃꯈꯣꯏꯁꯤ ꯆꯍꯤ 18 ꯁꯨꯗꯕꯅ ꯃꯔꯝ ꯑꯣꯏꯗꯨꯅ ꯑꯗꯨꯃꯛ ꯂꯣꯠꯈꯤꯕꯅꯤ꯫ ꯃꯔꯝ ꯑꯗꯨꯅ ꯆꯩꯇ꯭ꯔꯥꯅ ꯃꯦꯖꯤꯁꯇ꯭ꯔꯦꯠ ꯑꯣꯏꯕ ꯇꯥꯔꯒꯁꯨ ꯍꯧꯖꯤꯛ ꯃꯍꯥꯛꯀꯤ ꯃꯃꯥꯡꯒꯤ ꯋꯥꯔꯤꯁꯤ ꯀꯅꯥꯝꯇꯅ ꯈꯪꯕ ꯉꯝꯗꯦ꯫ ꯃꯗꯨꯒꯤꯗꯤ ꯆꯩꯇ꯭ꯔꯥꯅ ꯃꯍꯥꯛ ꯑꯁꯤ ꯄꯩꯈꯥ ꯊꯥꯕ ꯆꯠꯀꯅꯤ ꯍꯥꯏꯔꯤꯁꯤꯕꯨ ꯑꯁꯦꯡꯕ꯭ꯔꯥ ꯅꯠꯇ꯭ꯔꯒꯅ ꯁꯦꯡꯗꯕ꯭ꯔꯥ ꯍꯥꯏꯗꯨꯅ ꯈꯪꯗꯣꯛꯀꯦ ꯍꯥꯏꯕ ꯃꯇꯥꯒꯨꯝ ꯃꯉꯣꯟꯗ ꯁꯥꯏꯟꯁ ꯑꯃꯁꯨꯡ ꯃꯦꯊꯁꯀꯤ ꯀꯣꯏꯁꯟ ꯀꯌꯥꯃꯔꯨꯝ ꯍꯪꯈꯤ꯫ ꯃꯗꯨꯗ ꯁꯣꯝ ꯅꯥꯀꯟꯗ ꯕꯤꯀꯥꯁꯇꯨ ꯃꯃꯤꯠꯇꯒꯤ ꯃꯄꯤ ꯑꯣꯔꯣ ꯇꯥꯗꯨꯅ ꯑꯟꯁꯔꯁꯤꯡ ꯑꯗꯨ ꯂꯣꯏꯅ ꯈꯨꯝꯂꯝꯃꯤ꯫ ꯃꯍꯥꯛꯅ ꯄꯤꯔꯛꯂꯤꯕ ꯑꯟꯁꯔꯁꯤꯡ ꯑꯗꯨ ꯂꯣꯏꯅ ꯑꯆꯨꯝꯕ ꯑꯣꯏꯕꯅ ꯃꯔꯝ ꯑꯣꯏꯗꯨꯅ ꯃꯍꯥꯛ ꯑꯁꯤ ꯁꯦꯀꯦꯟ ꯆꯥꯟꯁ ꯄꯤꯕ ꯌꯥꯏ ꯍꯥꯏꯗꯨꯅ ꯕꯤꯀꯥꯁꯅ ꯄꯩꯈꯥ ꯊꯥꯕ ꯆꯠꯀꯅꯤ ꯍꯥꯏꯕꯗꯨ ꯃꯍꯥꯛꯅ ꯑꯦꯄ꯭ꯔꯨꯚꯦꯜ ꯄꯤꯔꯝꯃꯤ ꯑꯃꯁꯨꯡ ꯃꯍꯥꯛ ꯁꯣꯏ ꯇꯧꯔꯗꯨꯅ ꯕꯤꯀꯥꯁꯇ ꯄꯤꯊꯣꯔꯛꯈꯤ꯫ ꯕꯤꯀꯥꯁꯁꯨ ꯃꯐꯝ ꯑꯗꯨꯗꯒꯤ ꯀꯞꯂꯗꯨꯅ ꯀꯔꯤꯝꯇ ꯍꯥꯏꯔꯝꯗꯕꯤꯗ ꯑꯗꯨꯃꯛ ꯊꯣꯛꯂꯛꯈꯤ꯫ ꯃꯈꯣꯏꯅꯤ ꯋꯥꯔꯤ ꯑꯃꯇ ꯁꯥꯟꯅꯗꯕ ꯇꯥꯔꯒꯁꯨ ꯃꯈꯣꯏꯅꯤ ꯄꯥꯎꯗꯤ ꯐꯥꯎꯅꯔꯤ꯫ ꯁꯣꯏ ꯇꯧꯕ ꯃꯇꯝꯗ ꯑꯩꯈꯣꯏꯅ ꯃꯐꯝ ꯑꯗꯨꯗ ꯆꯩꯇ꯭ꯔꯥ ꯑꯃꯁꯨꯡ ꯃꯍꯥꯛꯀꯤ ꯅꯨꯄꯥꯗꯨ ꯂꯨꯍꯣꯡꯂꯕ ꯃꯇꯨꯡꯒꯤ ꯐꯣꯇꯣ ꯑꯃ ꯊꯦꯠꯇꯨꯅ ꯂꯩꯕꯗꯨꯁꯨ ꯎꯈꯤ꯫ ꯃꯗꯒꯤꯗꯤ ꯕꯤꯀꯥꯁꯁꯨ ꯀꯞꯂ ꯀꯞꯂꯗꯨꯅ ꯃꯍꯥꯛꯀꯤ ꯃꯃꯥꯒꯤ ꯃꯅꯥꯛꯇ ꯂꯥꯛꯈꯤ꯫ ꯃꯃꯥꯒ ꯃꯍꯥꯛꯀ ꯐꯝꯃꯤꯟꯅꯗꯨꯅ ꯂꯩꯔꯝꯃꯤ꯫ ꯃꯗꯨꯗ ꯁꯣꯝ ꯅꯥꯀꯟꯗ ꯃꯃꯥꯡꯊꯛꯀꯤ ꯃꯇꯝꯗ ꯅꯤꯡꯉꯝꯗꯕ ꯐꯥꯎꯈꯤꯕ ꯂꯩꯇꯕ ꯑꯃꯁꯨꯡ ꯔꯤꯒ꯭ꯔꯦꯠ ꯂꯩꯇꯕ ꯑꯗꯨ ꯉꯁꯤꯗꯤ ꯆꯩꯇ꯭ꯔꯥ ꯎꯔꯨꯕꯗꯒꯤ ꯃꯍꯥꯛ ꯃꯄꯤ ꯑꯣꯔꯣ ꯇꯥꯗꯨꯅ ꯀꯞꯈꯤ꯫ ꯃꯃꯥ ꯑꯗꯨꯅꯗꯤ ꯏꯁꯣꯔꯅ ꯅꯪꯕꯨ ꯁꯦꯀꯦꯟ ꯆꯥꯟꯁ ꯄꯤꯕꯒꯤ ꯈꯨꯗꯝ ꯑꯃ ꯄꯤꯔꯛꯂꯤꯕꯅꯤ꯫ ꯃꯦꯖꯤꯁꯇ꯭ꯔꯦꯠ ꯑꯁꯤꯒꯤ ꯁꯣꯏ ꯇꯧꯔꯛꯂꯤꯕꯁꯤꯅ ꯏꯁꯣꯔꯅ ꯅꯪꯕꯨ ꯆꯥꯟꯁ ꯑꯃ ꯄꯤꯔꯤꯕꯅꯤ ꯍꯥꯏꯗꯨꯅ ꯑꯩꯈꯣꯏꯗ ꯈꯪꯍꯜꯂꯤ ꯍꯥꯏꯗꯨꯅ ꯍꯥꯏꯔꯛꯈꯤ꯫ ꯃꯇꯧ ꯑꯗꯨꯗ ꯁꯣꯝ ꯅꯥꯀꯟꯗ ꯕꯤꯀꯥꯁ ꯌꯥꯝꯅ ꯏꯃꯣꯁꯅꯦꯜ ꯑꯣꯏꯈꯤ꯫ ꯃꯍꯥꯛꯀꯤ ꯊꯃꯣꯏꯗ ꯄꯨꯡꯀꯥꯏ ꯀꯥꯏꯈꯤ꯫ ꯃꯃꯥꯡꯊꯛꯀꯤ ꯃꯇꯝꯗ ꯃꯍꯥꯛꯅ ꯃꯃꯥꯗ ꯆꯠꯈꯤꯕ ꯂꯤꯆꯠ ꯑꯃꯁꯨꯡ ꯃꯍꯥꯛꯅ ꯃꯃꯥꯡꯊꯛꯀꯤ ꯃꯇꯝꯗ ꯆꯩꯇ꯭ꯔꯥꯗ ꯆꯠꯈꯤꯕ ꯂꯤꯆꯠꯁꯤꯡ ꯑꯗꯨ ꯅꯤꯡꯉꯝꯗꯕ ꯐꯥꯎꯔꯛꯈꯤ ꯑꯃꯁꯨꯡ ꯃꯍꯥꯛ ꯃꯃꯤꯠꯇꯒꯤ ꯃꯄꯤ ꯑꯣꯔꯣ ꯇꯥꯗꯨꯅ ꯃꯃꯥꯒꯤ ꯃꯈꯣꯡ ꯑꯗꯨꯗ ꯇꯨꯞ ꯇꯨꯞ ꯇꯥꯗꯨꯅ ꯂꯩꯈꯤ꯫ ꯃꯗꯨꯒꯤꯗꯤ ꯃꯍꯥꯛꯅ ꯃꯃꯥꯗ ꯉꯥꯛꯄꯤꯌꯨ ꯍꯥꯏꯗꯨꯅ ꯍꯥꯏꯔꯛꯈꯤ ꯑꯃꯁꯨꯡ ꯃꯃꯥꯅ ꯃꯆꯥ ꯑꯗꯨꯕꯨ ꯄꯝꯈꯠꯂꯗꯨꯅ ꯌꯥꯝꯅ ꯅꯨꯡꯁꯤꯅ ꯃꯔꯥꯏꯕꯛꯇ ꯆꯨꯞꯄꯤꯔꯗꯨꯅ ꯃꯃꯥꯅ ꯃꯍꯥꯛꯄꯨ ꯉꯥꯛꯄꯤꯈꯤ꯫ ꯊꯣꯛꯂꯤꯕ ꯊꯧꯗꯣꯛꯁꯤꯡ ꯑꯗꯨ ꯁꯣꯝ ꯅꯥꯀꯟꯗ ꯆꯩꯇ꯭ꯔꯥꯁꯨ ꯃꯍꯥꯛꯀꯤ ꯑꯣꯐꯤꯁ ꯑꯗꯨꯗꯒꯤ ꯊꯣꯛꯂꯛꯄ ꯃꯇꯝꯗ ꯂꯣꯏꯅ ꯎꯔꯝꯃꯤ꯫ ꯃꯇꯧ ꯑꯁꯨꯝꯅ ꯆꯩꯇ꯭ꯔꯥꯁꯨ ꯒꯥꯔꯤ ꯇꯣꯡꯂꯗꯨꯅ ꯃꯐꯝ ꯑꯗꯨꯗ ꯆꯠꯈꯤ ꯑꯃꯁꯨꯡ ꯁꯣꯝ ꯅꯥꯀꯟꯗ ꯃꯆꯥꯅꯨꯄꯥꯗꯨꯁꯨ ꯒ꯭ꯌꯥꯟ ꯇꯥꯔꯛꯂꯦ, ꯑꯗꯨꯒ ꯃꯃꯥꯒꯤ ꯑꯅꯤꯡꯕꯗꯨꯁꯨ ꯊꯨꯡꯖꯔꯦ꯫ ꯃꯨꯚꯤꯁꯤꯗ ꯇꯥꯛꯂꯤꯕꯁꯤ ꯑꯉꯥꯡꯁꯤꯡ ꯑꯁꯤꯗ ꯃꯃꯥ ꯃꯄꯥꯅ ꯅꯤꯡꯊꯤꯖꯕ ꯄꯔꯥꯁꯤꯡ ꯑꯁꯤ ꯇꯝꯕꯤꯒꯗꯕꯅꯤ꯫ ꯑꯩꯈꯣꯏꯅ ꯃꯈꯣꯏꯕꯨ ꯀꯩꯗꯧꯉꯩꯗ ꯐ꯭ꯔꯤ ꯊꯥꯔꯣꯏꯗꯕꯅꯤ꯫ ꯃꯈꯣꯏꯒꯤꯗꯃꯛꯇ ꯃꯇꯝ ꯈꯔꯁꯨ ꯀꯥꯏꯊꯣꯛꯀꯗꯕꯅꯤ, ꯑꯗꯨꯒ ꯑꯐ ꯐꯠꯇꯕ ꯇꯥꯛꯄꯤꯒꯗꯕꯅꯤ ꯍꯥꯏꯕꯁꯤꯅꯤ꯫ ꯃꯇꯧ ꯑꯁꯨꯝꯅ ꯃꯨꯚꯤꯁꯤ ꯃꯇꯥꯡ ꯑꯁꯤ ꯂꯣꯏꯁꯤꯟꯈꯤ꯫ ꯑꯗꯨꯒ ꯃꯨꯚꯤꯁꯤꯒꯤ ꯋꯥꯔꯤꯁꯤ ꯐꯖꯕ ꯇꯥꯔꯒꯗꯤ ꯃꯌꯥꯝꯅ ꯂꯥꯏꯛ, ꯀꯃꯦꯟ, ꯁꯤꯌꯔ ꯇꯧꯕꯤꯔꯝꯃꯨ꯫ ꯑꯅꯧꯕ ꯁꯕꯁꯀ꯭ꯔꯥꯏꯕꯔ ꯑꯣꯏꯔꯒꯅ ꯃꯐꯝ ꯑꯁꯤꯗ ꯅ꯭ꯌꯨ ꯁꯕꯁꯀ꯭ꯔꯥꯏꯕꯔ ꯍꯥꯏꯗꯨꯅ ꯏꯕꯤꯔꯝꯃꯨ꯫ ꯑꯣꯜ ꯁꯕꯁꯀ꯭ꯔꯥꯏꯕꯔꯁꯨ ꯃꯌꯥꯝꯒꯤ ꯃꯣꯠ ꯐꯣꯡꯗꯣꯛꯄꯤꯔꯝꯃꯨ꯫ ꯊꯥꯒꯠꯆꯔꯤ꯫